A very good morning. New TVꯒꯤ news analysis ꯑꯁꯤꯕꯨ ꯃꯤꯠꯌꯦꯡ ꯇꯥꯕꯤꯕ ꯄꯨꯝꯅꯃꯛꯄꯨ ꯑꯍꯥꯟꯕꯃꯛꯇꯗ ꯑꯗꯣꯝꯒꯤ ꯍꯣꯁ ꯌꯥꯏꯂꯩꯃ ꯇꯣꯡꯕ꯭ꯔꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯒꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯃꯔꯨꯑꯣꯏꯕ ꯍꯦꯗꯂꯥꯏꯟꯁꯤꯡ ꯈꯟꯅ ꯅꯩꯅꯕ ꯑꯁꯤꯗ ꯑꯩꯈꯣꯏꯒꯤ ꯁ꯭ꯇꯨꯗꯤꯑꯣꯗ ꯂꯦꯡꯁꯤꯟꯕꯤꯗꯨꯅ ꯂꯩꯔꯤꯕꯁꯤ ꯑꯍꯥꯟꯕꯃꯛꯇꯗ ꯃꯤꯌꯥꯝꯗ ꯁꯛ ꯇꯥꯛꯆꯒꯦ꯫ ꯑꯩꯈꯣꯏꯒꯤ ꯑꯣꯖꯥ ꯗꯣꯛꯇꯔ ꯌꯦꯡꯀꯣꯛꯄꯝ ꯙꯥꯀꯦ, ꯑꯣꯊꯔ ꯑꯦꯟ ꯀꯂꯝꯅꯤꯁ꯫ ꯑꯍꯥꯟꯕꯃꯛꯇꯗ ꯑꯣꯖꯥꯕꯨ ꯇꯔꯥꯝꯅ ꯑꯣꯛꯆꯔꯤ꯫ ꯑꯣꯖꯥ, ꯑꯩꯈꯣꯏꯒꯤ ꯈꯟꯅ ꯅꯩꯅꯕꯁꯤ ꯍꯧꯗ꯭ꯔꯤꯉꯩꯒꯤ ꯃꯥꯡꯑꯣꯏꯅꯅ ꯉꯁꯤꯒꯤ ꯇꯣꯉꯥꯟ ꯇꯣꯉꯥꯟꯕ ꯄꯥꯎꯆꯦꯁꯤꯡꯒꯤ ꯃꯔꯨꯑꯣꯏꯕ ꯍꯦꯗꯂꯥꯏꯟꯁꯤꯡ ꯑꯁꯤ ꯃꯤꯌꯥꯝꯗ ꯄꯥꯊꯣꯛꯇꯨꯅ ꯊꯝꯖꯕꯒꯤ ꯈꯨꯗꯣꯡꯆꯥꯕꯁꯤ ꯑꯣꯖꯥ ꯑꯃꯨꯛꯇꯪ ꯇꯦꯟꯇꯛꯅ ꯂꯧꯖꯒꯦ꯫ ꯁꯅꯥ ꯂꯩꯄꯥꯛꯇ ꯏꯔꯥꯡ ꯃꯔꯛꯇ ꯀꯨꯀꯤ ꯃꯩꯇꯩ MLAꯁꯤꯡ ꯑꯍꯥꯟꯕ ꯑꯣꯏꯅ ꯗꯦꯜꯂꯤꯗ ꯃꯤꯐꯝ ꯄꯥꯡꯊꯣꯛꯈ꯭ꯔꯦ꯫ ꯃꯤꯐꯝꯗꯨꯗ ꯃꯅꯤꯄꯨꯔ ꯏꯪ ꯆꯤꯛꯄ ꯄꯨꯔꯛꯇꯨꯅ ꯃꯍꯧꯁꯥꯒꯤ ꯁꯛꯇꯝꯗ ꯂꯥꯛꯍꯟꯅꯅꯕ ꯈꯟꯅꯈ꯭ꯔꯦ꯫ ꯄꯣꯛꯅꯐꯝꯗ ꯃꯤꯇꯩ ꯑꯃꯁꯨꯡ ꯀꯨꯀꯤ MLAꯁꯤꯡ ꯄꯨꯟꯅ ꯐꯝꯃꯤꯟꯅꯗꯨꯅ ꯁꯥꯟꯇꯤ ꯍꯟꯖꯤꯜꯍꯟꯅꯕ ꯂꯝꯕꯤ ꯌꯥꯠꯃꯤꯟꯅꯈ꯭ꯔꯦ꯫ ꯅꯍꯥꯔꯣꯜꯒꯤ ꯊꯧꯗꯥꯡꯗ MLAꯁꯤꯡꯒꯤ ꯗꯦꯜꯂꯤ ꯃꯤꯐꯝ ꯁꯕꯀꯥ ꯁꯥꯊ ꯁꯕꯀꯥ ꯕꯤꯀꯥꯁꯇ ꯂꯣꯏꯁꯤꯟꯈ꯭ꯔꯦ꯫ ꯃꯤꯐꯝ ꯑꯗꯨ JP ꯅꯗꯥ ꯌꯥꯎꯈꯤꯗ꯭ꯔꯦ꯫ BL Santosh ꯑꯃꯗꯤ ꯁꯝꯕꯤꯠ ꯄꯥꯇ꯭ꯔꯥꯅ ꯄ꯭ꯔꯤꯁꯥꯏꯗ ꯇꯧꯈ꯭ꯔꯦ꯫ ꯁꯉꯥꯏ ꯑꯦꯛꯁꯄ꯭ꯔꯦꯁꯇ ꯁꯤꯃꯦꯟ ꯀꯣꯡꯀ꯭ꯔꯤꯠ ꯔꯣꯗ ꯄ꯭ꯔꯣꯖꯦꯛ ꯃꯐꯝ ꯈꯔꯗꯗꯤ ꯃꯣꯡꯐꯝ ꯑꯣꯏꯔꯛꯄꯒꯤ ꯐꯤꯕꯝꯗ ꯂꯩꯔꯦ꯫ ꯒꯚꯔꯟꯃꯦꯟꯠ ꯁꯦꯝꯕꯒꯤ ꯈꯟꯅꯗ꯭ꯔꯕꯁꯨ ꯁꯥꯟꯇꯤ ꯄꯨꯔꯛꯅꯕꯒꯤꯗꯤ ꯈꯟꯅꯈꯤ꯫ ꯍꯨꯏꯌꯦꯟ ꯂꯥꯟꯄꯥꯎꯗ ꯀꯨꯀꯤꯒꯤ ꯃꯥꯏꯀꯩꯗꯒꯤ ꯁꯨꯅ ꯂꯥꯛꯈꯤꯗ꯭ꯔꯕꯁꯨ BJPꯒꯤ MLAꯁꯤꯡꯒꯤ ꯃꯤꯐꯝ ꯄꯥꯡꯊꯣꯛꯇꯨꯅ ꯑꯅꯧꯕ ꯂꯩꯉꯥꯛ ꯁꯦꯝꯕꯒꯤ ꯃꯇꯥꯡꯗ ꯈꯟꯅꯈ꯭ꯔꯦ꯫ ꯅ꯭ꯌꯨ ꯗꯦꯜꯂꯤꯒꯤ ꯔꯥꯝꯂꯤꯂꯥ ꯃꯩꯗꯥꯟꯗ ꯚꯣꯠ ꯆꯣꯔꯤꯒꯤ ꯃꯥꯌꯣꯛꯇ ꯀꯣꯡꯒ꯭ꯔꯦꯁꯅ ꯑꯆꯧꯕ ꯔꯦꯂꯤ ꯄꯥꯡꯊꯣꯛꯈ꯭ꯔꯦ꯫ ꯏꯂꯦꯛꯁꯟ ꯀꯃꯤꯁꯟꯕꯨ ꯁꯣꯛꯍꯟꯗꯅꯕ ꯃꯣꯗꯤꯅ ꯄꯨꯊꯣꯛꯄ ꯂꯣ ꯍꯣꯡꯗꯣꯛꯇꯨꯅ ꯀꯃꯤꯁꯅꯔꯁꯤꯡꯒꯤ ꯃꯊꯛꯇ ꯊꯕꯛ ꯇꯧꯒꯅꯤ, ꯔꯥꯍꯨꯜ ꯒꯥꯟꯙꯤ꯫ ꯑꯦꯁꯦꯝꯕ꯭ꯂꯤ ꯃꯤꯈꯜꯒꯤꯗꯃꯛꯇ BJPꯒꯤ ꯃꯐꯤ ꯁꯦꯝꯕ ꯍꯧꯔꯦ꯫ ꯕꯤꯍꯥꯔꯒꯤ ꯃꯤꯅꯤꯁꯇꯔ ꯅꯕꯤꯟꯁꯨ ꯅꯦꯁꯅꯦꯜ ꯋꯥꯔꯀꯤꯡ ꯄ꯭ꯔꯁꯤꯗꯦꯟꯠ ꯑꯣꯏꯍꯟꯈ꯭ꯔꯦ ꯍꯥꯏꯗꯅ ꯃꯁꯤꯒꯤ ꯍꯥꯏꯔꯤꯕꯁꯤꯡꯁꯤ ꯉꯁꯤꯒꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯃꯔꯨꯑꯣꯏꯕ ꯍꯦꯗꯂꯥꯏꯟꯁꯤꯡ ꯉꯥꯛꯇꯅꯤ꯫ ꯑꯣꯖꯥ ꯙꯥꯀꯦ, ꯃꯈꯥ ꯆꯠꯊꯖꯕ ꯑꯣꯏꯅ ꯉꯁꯤꯒꯤ ꯇꯣꯉꯥꯟ ꯇꯣꯉꯥꯟꯕ ꯄꯥꯎꯆꯦꯁꯤꯡꯒꯤ ꯃꯔꯨꯑꯣꯏꯕ ꯍꯦꯗꯂꯥꯏꯟ ꯑꯣꯏꯅ ꯑꯩꯈꯣꯏꯒꯤ ꯇꯣꯉꯥꯟ ꯄꯥꯎꯆꯦ ꯈꯨꯗꯤꯡꯃꯛꯇ ꯌꯥꯎꯔꯤꯁꯦ ꯑꯩꯈꯣꯏꯒꯤ ꯂꯩꯔꯤꯕ ꯍꯧꯖꯤꯛꯀꯤ ꯏꯔꯥꯡꯁꯤ ꯂꯣꯏꯁꯤꯟꯗ꯭ꯔꯤꯉꯩꯒꯤ, ꯂꯣꯏꯁꯤꯟꯕ ꯉꯝꯗ꯭ꯔꯤꯉꯩꯒꯤ ꯆꯩꯔꯛ ꯑꯁꯤꯗ ꯑꯩꯈꯣꯏꯒꯤ ꯄꯣꯄꯨꯂꯔ ꯒꯚꯔꯟꯃꯦꯟꯠ ꯑꯃ ꯁꯦꯝꯅꯕꯒꯤ ꯑꯩꯈꯣꯏꯒꯤ ꯅ꯭ꯌꯨ ꯗꯦꯜꯂꯤꯗ ꯀꯨꯀꯤꯒꯤ MLA ꯑꯃꯗꯤ ꯑꯩꯈꯣꯏꯒꯤ MLA BJPꯒꯤ ꯂꯦꯖꯤꯁꯂꯦꯆꯔꯁꯤꯡ ꯉꯔꯥꯡ ꯐꯝꯗꯅ ꯋꯥꯔꯤ ꯁꯥꯟꯅꯈ꯭ꯔꯦ꯫ ꯑꯗꯨꯃꯛꯄꯨ ꯃꯁꯤ ꯂꯩꯉꯥꯛ ꯑꯃ ꯁꯦꯝꯕ ꯁꯦꯝꯗꯕꯁꯤꯒꯤꯗꯤ ꯆꯞ ꯆꯥꯕ ꯈꯪꯗ꯭ꯔꯕꯁꯨ, ꯃꯁꯤꯗ ꯄꯤꯁ, ꯍꯥꯏꯕꯗꯤ ꯁ꯭ꯇꯦꯞ ꯐꯣꯔꯋꯥꯔꯗ ꯑꯣꯏꯅ ꯄꯤꯁ ꯂꯥꯛꯅꯕꯒꯤ ꯈꯠꯅ ꯅꯩꯅꯕꯗꯤ ꯍꯧꯈ꯭ꯔꯦ ꯍꯥꯏꯕ ꯋꯥꯔꯣꯜ ꯑꯃꯁꯨ ꯊꯝꯃꯤ꯫ ꯃꯁꯤꯗ ꯀꯨꯀꯤꯒꯤ MLA ꯑꯍꯨꯝ ꯑꯃꯕꯨꯗꯤ ꯌꯥꯎꯈꯤꯗꯦ ꯍꯥꯏꯕꯒꯤ ꯄꯥꯎꯆꯦꯁꯤꯡꯗꯁꯨ ꯌꯥꯎꯔꯤ꯫ ꯁꯤꯒꯤ ꯃꯇꯥꯡꯗ ꯑꯣꯖꯥ, ꯉꯔꯥꯡꯒꯤ ꯃꯤꯐꯝ, ꯄꯥꯡꯊꯣꯛꯂꯤꯕ ꯃꯤꯐꯝꯁꯤ ꯑꯣꯖꯥꯒꯤ ꯄꯣꯏꯟ ꯑꯣꯐ ꯚ꯭ꯌꯨꯗ, ꯑꯣꯖꯥ, ꯃꯁꯤ ꯀꯔꯤꯒꯨꯝꯕ ꯑꯑꯣꯟꯕ ꯑꯍꯣꯡꯕ ꯄꯣꯖꯤꯇꯤꯚ ꯑꯣꯏꯕ ꯁ꯭ꯇꯦꯞ ꯈꯔꯗꯤ ꯂꯥꯛꯀꯅꯤ ꯍꯥꯏꯕꯒꯤ ꯊꯥꯖꯕ ꯀꯃꯥꯏꯅ ꯂꯩ ꯑꯣꯖꯥꯒꯤ? ꯑꯃꯨꯛꯇꯪ ꯊꯝꯕꯤꯌꯨ꯫ ꯑꯍꯥꯟꯕꯃꯛꯇꯗ ꯅꯣꯔꯠ ꯏꯁ ꯋꯤꯟꯗꯣ ꯇꯦꯂꯤꯚꯤꯖꯟꯒꯤ ꯑꯌꯨꯛꯀꯤ ꯅ꯭ꯌꯨꯁ ꯑꯦꯅꯥꯂꯥꯏꯁꯤꯁ ꯃꯤꯠꯌꯦꯡ ꯇꯥꯕꯤꯕ ꯄꯨꯝꯅꯃꯛꯄꯨ ꯏꯀꯣꯛ ꯈꯨꯔꯨꯝꯖꯔꯤ꯫ ꯍꯤꯌꯥꯏꯂꯩꯃ, ꯃꯁꯤꯗ ꯑꯩꯈꯣꯏꯅ ꯌꯦꯡꯕ ꯌꯥꯕꯁꯦ, ꯑꯩꯈꯣꯏ ꯃꯅꯤꯄꯨꯔꯒꯤ MLA, ꯃꯔꯨꯑꯣꯏꯅ BJPꯒꯤ MLA ꯍꯥꯏꯖꯒꯦꯀꯣ꯫ ꯁꯤ ꯃꯌꯥꯝ ꯃꯃꯥꯡꯗ, ꯉꯁꯤꯗꯒꯤ ꯊꯥ ꯈꯔꯒꯤ ꯃꯃꯥꯡꯗꯀꯣ, ꯃꯇꯝꯗꯨꯗꯅ ꯐꯣꯔꯁ ꯂꯦꯟꯗꯤꯡ ꯍꯥꯏꯇꯥꯔꯦ꯫ Yes, yes. ꯑꯩꯈꯣꯏꯒꯤ ꯗꯦꯜꯂꯤꯗ ꯃꯣꯏ ꯃꯌꯥꯝ ꯁꯔꯀꯥꯔ ꯁꯦꯝꯕꯒꯤ ꯀꯔꯤꯒꯤ ꯑꯃꯒꯤ ꯑꯃꯒꯤ ꯃꯅꯤꯄꯨꯔꯒꯤ ꯂꯩꯔꯤꯕ ꯄ꯭ꯔꯦꯁꯔ ꯃꯌꯥꯝꯁꯤꯡ, ꯑꯗꯨꯒ ꯃꯣꯏ ꯃꯁꯥꯒꯤ ꯐ꯭ꯌꯨꯆꯔꯒꯤ ꯀꯦꯔꯤꯌꯔꯒꯤ ꯀꯔꯤꯒꯤ ꯄꯣꯁꯤꯕꯤꯂꯤꯇꯤꯁꯁꯤꯡꯗꯨ ꯌꯦꯡꯉꯀꯥꯟꯗ ꯃꯣꯏ ꯁ꯭ꯇꯦꯞ ꯑꯃ ꯂꯧꯔꯨꯔꯦ꯫ ꯃꯇꯝꯗꯨꯗꯗꯤ ꯐꯣꯔꯁ ꯂꯦꯟꯗꯤꯡꯅꯤ꯫ ꯃꯄꯥꯟꯗꯒꯤ ꯀꯩꯅꯣ ꯍꯥꯏꯔꯛꯄꯒꯤ ꯄꯥꯎ ꯂꯩꯇꯦ꯫ ꯑꯗꯣ ꯑꯩꯈꯣꯏꯅ ꯑꯗꯨꯗ ꯈꯤꯇꯪ ꯈꯦꯠꯅꯕ ꯑꯃꯅ ꯍꯟꯗꯛꯀꯤꯁꯤꯅ ꯃꯣꯏ ꯋꯤꯠ ꯁꯝ ꯏꯟꯚꯤꯇꯦꯁꯟ ꯑꯃꯒ ꯂꯣꯏꯅꯅ Yes, yes. ꯃꯣꯏꯁꯤ ꯀꯧꯔꯛꯄꯅꯤꯅ, ꯁꯦꯟꯇꯔꯒꯤ ꯏꯅꯤꯁꯤꯌꯦꯇꯤꯚ ꯈꯔꯗꯤ ꯁꯣꯏꯗꯅ ꯉꯁꯥꯏꯒꯤ ꯂꯧꯔꯛꯄ ꯇꯥꯕꯅꯦꯕꯀꯣ꯫ ꯀꯔꯤ ꯑꯣꯏꯔꯛꯀꯗꯒꯦ ꯍꯥꯏꯗꯨꯗꯤ ꯑꯩꯈꯣꯏ ꯀꯅꯥꯝꯇꯅ ꯍꯥꯏꯕ ꯉꯝꯗꯦ꯫ ꯕꯠ ꯁꯤꯗ ꯌꯦꯡꯕ ꯌꯥꯔꯤꯁꯤ, ꯑꯩꯈꯣꯏꯅ ꯈꯟꯅꯔꯤꯕ ꯃꯤꯐꯝꯁꯤ ꯁꯔꯀꯥꯔ ꯁꯦꯝꯕꯒꯤ ꯅꯠꯇ꯭ꯔꯦ, ꯑꯗꯨ ꯇꯧꯗ꯭ꯔꯦ, ꯁꯥꯟꯇꯤꯒꯤ ꯈꯟꯅꯈ꯭ꯔꯦꯅ ꯍꯥꯏꯔꯤꯁꯦ꯫ ꯃꯁꯤ ꯃꯄꯨꯡ ꯑꯣꯏꯅ ꯍꯥꯏꯔꯒꯗꯤ ꯁꯥꯟꯇꯤ ꯂꯩꯇ꯭ꯔꯒꯗꯤ ꯄꯣꯄꯨꯂꯔ ꯒꯣꯔꯃꯦꯟ ꯂꯩꯕ ꯌꯥꯗꯕꯅꯤꯅ, ꯁꯥꯟꯇꯤꯗꯨ ꯍꯟꯖꯤꯜꯍꯟꯕ ꯍꯥꯏꯕꯁꯤꯅ ꯄ꯭ꯔꯥꯏꯌꯣꯔꯤꯇꯤ ꯊꯝꯕꯩ ꯋꯥꯅꯤ꯫ ꯁꯥꯟꯇꯤ ꯂꯩꯔꯒꯗꯤ ꯒꯣꯔꯃꯦꯟꯗꯨ ꯂꯩꯔꯦ ꯍꯥꯏꯗꯣꯏꯅꯦꯕ꯫ ꯑꯗꯨꯅ ꯍꯥꯏꯔꯤꯕ ꯄꯣꯠꯁꯦ ꯑꯩꯈꯣꯏꯅ ꯑꯗꯨꯝ ꯑꯦꯅꯥꯂꯣꯖꯤ ꯑꯃ ꯂꯧꯔꯒ ꯌꯦꯡꯕ ꯀꯥꯟꯗ, ꯁꯥꯟꯇꯤ ꯍꯟꯖꯤꯜꯍꯟꯕ ꯍꯥꯏꯕꯁꯤꯃꯛꯇꯕꯨ ꯁꯔꯀꯥꯔ ꯑꯃ ꯂꯥꯛꯅꯕꯒꯤ, ꯄꯣꯄꯨꯂꯔ ꯒꯣꯔꯃꯦꯟ ꯑꯃ ꯂꯥꯛꯅꯕꯒꯤ ꯈꯣꯡꯊꯥꯡ ꯑꯃꯅꯦꯅ ꯑꯩꯈꯣꯏꯅ ꯑꯗꯨꯝ ꯎꯕ ꯌꯥꯏꯑꯕꯀꯣ, ꯃꯤꯠꯌꯦꯡꯁꯤꯕꯣꯕ꯫ ꯑꯗꯨꯃꯥꯏꯅ ꯇꯧꯅ ꯑꯗꯨꯝ ꯌꯦꯡꯕ ꯌꯥꯏ꯫ ꯑꯗꯨꯗ ꯁꯤꯗꯩꯗ ꯑꯩꯈꯣꯏꯅ BJPꯒꯤ MLAꯁꯤꯡꯒꯤ ꯃꯤꯐꯝ ꯑꯣꯏꯅ ꯑꯗꯨꯝ ꯃꯣꯏ ꯀꯧꯕꯅꯤ꯫ ꯇꯣꯉꯥꯟ ꯇꯣꯉꯥꯟꯕ ꯃꯁꯤꯗꯩꯗ ꯑꯩꯗꯤ ꯒ꯭ꯔꯨꯞ ꯑꯣꯏꯅꯀꯣ, ꯃꯩꯇꯩꯒꯤ, ꯅꯥꯒꯥꯒꯤ, ꯀꯨꯀꯤꯒꯤ ꯍꯥꯏꯅ ꯑꯩ ꯁꯨꯃꯥꯏꯅ ꯏꯟꯇꯔꯄ꯭ꯔꯤꯠ ꯇꯧꯔꯒ ꯑꯩꯈꯣꯏꯅ ꯀꯩꯅꯣ ꯇꯧꯕꯁꯦ, ꯉꯁꯥꯏ ꯃꯇꯥꯡꯁꯤꯗꯗꯤ ꯈꯤꯇꯪ ꯑꯩꯈꯣꯏ ꯁꯤ ꯑꯩꯈꯣꯏꯒꯤ ꯀꯩ ꯍꯥꯏꯇꯥꯔꯦ, ꯂꯣꯟꯗ ꯍꯥꯏꯇꯥꯔꯦꯀꯣ, ꯑꯩꯈꯣꯏ ꯄꯤꯁ ꯍꯟꯖꯤꯜꯂꯛꯁꯦꯅ ꯍꯥꯏꯔꯤꯕꯅꯤꯅ, ꯄꯨꯟꯅ BJPꯒꯤ ꯑꯝꯕ꯭ꯔꯦꯂꯥꯒꯤ ꯃꯈꯥꯗ ꯂꯩꯕ MLAꯁꯤꯡ ꯑꯣꯏꯅ ꯃꯣꯏ ꯃꯤꯇꯤꯡ ꯄꯥꯡꯊꯣꯛꯄꯅꯤ꯫ ꯑꯗꯨꯗ ꯌꯥꯎꯗꯕ ꯈꯔꯗꯨ ꯃꯣꯏ BJPꯒꯤ ꯄꯥꯔꯇꯤꯅ ꯌꯥꯎꯗꯕꯁꯤꯡꯒꯤ ꯃꯊꯛꯇ ꯀꯔꯤ ꯀꯔꯤ ꯑꯦꯛꯁꯟ ꯂꯧꯈꯠꯂꯛꯀꯗꯒꯦ ꯍꯥꯏꯕꯗꯣ ꯃꯣꯏ ꯄꯥꯔꯇꯤꯅ ꯑꯣꯕꯖꯥꯔꯚ ꯑꯣꯏꯅ ꯇꯧꯖꯁꯅꯨ꯫ ꯃꯁꯤꯗ ꯃꯩꯇꯩꯒꯤ ꯌꯥꯎꯗꯦ, ꯀꯨꯀꯤꯒꯤ ꯌꯥꯎꯗ꯭ꯔꯦꯅ ꯑꯩꯗꯤ ꯑꯗꯨꯃꯥꯏꯅ ꯏꯟꯇꯔꯄ꯭ꯔꯤꯠ ꯇꯧꯖꯔꯣꯏꯒꯦꯕꯀꯣ꯫ BJPꯒꯤ MLA ꯈꯔ ꯌꯥꯎꯗꯕꯅꯦꯅ ꯑꯩ ꯏꯟꯇꯔꯄ꯭ꯔꯤꯠ ꯇꯧꯖꯒꯦ꯫ ꯑꯗꯨꯃꯥꯏꯅꯀꯣ꯫ ꯈꯤꯇꯪ ꯃꯅꯤꯄꯨꯔꯒꯤ ꯂꯩꯔꯤꯕ ꯈꯤꯇꯪ ꯃꯁꯤ ꯈꯤꯇꯪ ꯕ꯭ꯔꯣꯠ ꯑꯞ ꯀꯩꯅꯣ ꯑꯃꯗ ꯌꯦꯡꯖꯔꯒ ꯍꯥꯏꯇꯥꯔꯦ꯫ ꯑꯗꯨꯅ ꯃꯔꯝ ꯑꯣꯏꯔꯀꯥꯟꯗ ꯍꯧꯖꯤꯛ ꯂꯩꯔꯤꯗꯤ, ꯇꯁꯦꯡꯅ ꯍꯥꯏꯔꯀꯥꯟꯗ ꯑꯩꯈꯣꯏ ꯒꯣꯔꯃꯦꯟ ꯑꯃ, ꯄꯣꯄꯨꯂꯔ ꯒꯣꯔꯃꯦꯟ ꯑꯃ ꯂꯩꯕ ꯍꯥꯏꯕꯁꯤ ꯃꯌꯥꯝ ꯄꯨꯝꯅꯃꯛ, ꯑꯩꯈꯣꯏꯒꯤ ꯃꯅꯤꯄꯨꯔ ꯄꯨꯝꯅꯃꯛꯁꯤ ꯄꯥꯝꯃꯦꯕ꯫ ꯃꯁꯤꯒꯤ ꯄꯥꯝꯃꯤ ꯄꯨꯝꯅꯃꯛꯁꯤꯗꯩꯗ, ꯇꯥꯟꯖꯥꯁꯤꯗꯩꯗ ꯑꯩꯈꯣꯏꯒꯤ ꯀꯥꯡꯂꯨꯞꯀꯤ ꯑꯣꯏꯕ ꯃꯤꯠꯌꯦꯡꯗꯒꯤ ꯏꯟꯇꯔꯄ꯭ꯔꯤꯠ ꯇꯧꯔꯀꯥꯟꯗ ꯁꯔꯀꯥꯔ ꯁꯦꯝꯕ ꯌꯥꯔꯣꯏ, ꯁꯔꯀꯥꯔꯁꯤ ꯂꯩꯕ ꯌꯥꯔꯣꯏ, ꯁꯔꯀꯥꯔꯁꯤ ꯂꯩꯕ ꯌꯥꯔꯣꯏ, ꯑꯦꯖꯦꯟꯗꯥꯁꯤ ꯑꯅꯤ ꯁꯨꯔꯤꯀꯣ ꯁ꯭ꯋꯥꯏꯁꯤꯗ ꯍꯧꯖꯤꯛꯁꯦ꯫ ꯃꯅꯤꯄꯨꯔꯒꯤ ꯄꯣꯄꯨꯂꯔ ꯒꯣꯔꯃꯦꯟꯁꯤ ꯃꯣꯏꯒꯤ ꯏꯊꯅꯤꯛ ꯂꯥꯏꯟꯗꯒꯤ ꯌꯦꯡꯉꯒ, ꯃꯣꯏꯒꯤ ꯑꯦꯁꯄꯤꯔꯦꯁꯟ ꯈꯔ ꯐꯪꯅꯕꯒꯤꯗꯃꯛꯇ, ꯃꯣꯏꯒꯤ ꯑꯄꯥꯝꯕ ꯈꯔ ꯐꯪꯅꯕꯒꯤꯗꯃꯛꯇ, ꯃꯈꯣꯏꯒꯤ ꯏꯊꯅꯤꯛ ꯃꯅꯨꯡꯗ ꯂꯩꯔꯤꯕ ꯃꯤꯁꯤꯡ ꯑꯗꯨ ꯒꯣꯔꯃꯦꯟ ꯁꯦꯝꯕ ꯌꯥꯎꯕ ꯌꯥꯔꯣꯏ ꯈꯣꯠꯂꯣꯏ ꯍꯥꯏꯕꯅꯆꯤꯡꯕꯒꯤ ꯑꯆꯧꯕ ꯊ꯭ꯔꯦꯠ ꯂꯩꯀꯣ꯫ ꯃꯁꯤꯅ ꯃꯔꯝ ꯑꯣꯏꯔꯒ ꯒꯣꯔꯃꯦꯟ ꯁꯦꯝꯕꯗ ꯃꯣꯏ ꯄꯥꯝꯗꯕ ꯑꯃ꯫ ꯑꯗꯨꯒ ꯁꯤ ꯅꯠꯇꯕ ꯇꯣꯉꯥꯟꯕ ꯑꯩꯈꯣꯏꯒꯤ ꯂꯩꯔꯤꯕ ꯑꯩꯈꯣꯏꯒꯤ ꯅꯣꯔꯃꯦꯜꯁꯤ ꯃꯔꯛꯇꯒꯤꯁꯨꯀꯣ, ꯃꯣꯏꯒꯤ ꯄꯣꯂꯤꯇꯤꯀꯦꯜ ꯃꯥꯏꯂꯦꯖꯀꯤ, ꯃꯥꯒꯤ ꯀꯩꯅꯣ ꯌꯦꯡꯅꯔꯀꯥꯟꯗ ꯁꯔꯀꯥꯔꯁꯤ ꯂꯩꯍꯟꯗꯕ ꯄꯥꯝꯕ ꯌꯥꯎꯕ꯭ꯔꯥ ꯍꯥꯏꯕꯁꯤꯁꯨ ꯑꯩꯈꯣꯏꯅ ꯆꯤꯡꯅꯗꯕ ꯌꯥꯗꯦꯕ, ꯇꯥꯟꯖꯥꯁꯤ ꯌꯦꯡꯗꯕ ꯌꯥꯗꯕ ꯃꯤꯠꯌꯦꯡ ꯂꯩꯌꯦꯕꯀꯣ꯫ ꯑꯗꯨꯕꯨ ꯑꯃꯕꯨ ꯑꯣꯏꯔꯣ ꯑꯃꯕꯨ ꯑꯣꯏꯔꯣ, ꯑꯩꯈꯣꯏꯅ ꯁꯔꯀꯥꯔꯁꯤ ꯁꯦꯝꯗ꯭ꯔꯒꯗꯤ, ꯄꯣꯄꯨꯂꯔ ꯒꯣꯔꯃꯦꯟ ꯑꯃ ꯂꯩꯇ꯭ꯔꯒꯗꯤ, ꯑꯩꯈꯣꯏꯅ ꯂꯥꯛꯀꯗꯧꯔꯤꯕ 2027ꯁꯤ ꯏꯂꯦꯛꯁꯟ ꯇꯧꯕꯗꯤ ꯉꯝꯃꯣꯏꯕ꯫ ꯃꯔꯝꯗꯤ ꯍꯧꯖꯤꯛ ꯂꯩꯔꯤꯕ ꯄꯣꯠꯁꯤ ꯃꯌꯥꯝ ꯄꯨꯝꯅꯃꯛꯁꯤꯅ ꯑꯩꯈꯣꯏꯒꯤ ꯁꯔꯀꯥꯔ ꯑꯃ ꯂꯩꯔꯒꯗꯤ 2027ꯗ ꯂꯥꯛꯀꯗꯕ ꯏꯂꯦꯛꯁꯟꯁꯦ ꯅꯣꯔꯃꯦꯜꯂꯤ ꯄꯥꯡꯊꯣꯛꯀꯅꯤ꯫ ꯃꯥ ꯃꯁꯥꯅ ꯑꯗꯨꯝ ꯃꯥꯒꯤ ꯅꯣꯔꯃꯦꯜ ꯀꯣꯔꯁꯅꯦꯕꯀꯣ꯫ ꯀꯔꯤꯒꯨꯝꯕ ꯂꯩꯇꯕ ꯇꯥꯔꯒꯗꯤ, ꯀꯔꯤꯒꯨꯝꯕ ꯁꯔꯀꯥꯔꯁꯤ ꯂꯤꯡꯗꯕ ꯇꯥꯔꯒꯗꯤ, ꯏꯂꯦꯛꯁꯟꯁꯦ ꯆꯍꯤꯁꯤꯗꯩꯗ, ꯆꯍꯤ ꯑꯁꯤ 26ꯇ ꯁꯔꯀꯥꯔ ꯁꯦꯝꯃꯦꯅ ꯈꯜꯂꯁꯤ, 27ꯒꯤ ꯐꯦꯕ꯭ꯔꯨꯋꯥꯔꯤ ꯚꯣꯠ ꯇꯧꯗꯣꯔꯤꯅꯦꯕꯀꯣ, ꯖꯅꯋꯥꯔꯤ ꯐꯦꯕ꯭ꯔꯨꯋꯥꯔꯤꯗ꯫ ꯑꯗꯨꯅ 27ꯒꯤ ꯖꯅꯋꯥꯔꯤ ꯁ꯭ꯋꯥꯏꯗ ꯚꯣꯠ, ꯖꯅꯋꯥꯔꯤ ꯐꯦꯕ꯭ꯔꯨꯋꯥꯔꯤ ꯁ꯭ꯋꯥꯏꯗ ꯚꯣꯠ ꯇꯧꯕꯁꯤꯗꯩꯗ ꯉꯁꯥꯏꯒꯤ ꯁꯔꯀꯥꯔꯁꯤ ꯁꯦꯝꯗꯅ ꯂꯩꯕ ꯇꯥꯔꯒꯗꯤ, ꯁꯔꯀꯥꯔ ꯁꯦꯝꯃꯒꯗꯤ ꯃꯥꯒꯤ ꯄꯤꯁ ꯑꯦꯟ ꯅꯣꯔꯃꯦꯜꯁꯤ ꯍꯟꯖꯤꯜꯂꯛꯄꯒꯤ ꯔꯦꯁꯄꯣꯟꯁꯤꯕꯤꯂꯤꯇꯤꯁꯤ ꯑꯩꯈꯣꯏꯒꯤ ꯒꯣꯔꯃꯦꯟꯗꯨꯗ ꯈꯔ ꯇꯨ ꯁꯝ ꯑꯦꯛꯁꯇꯦꯟ ꯂꯩꯒꯅꯦꯕꯀꯣ꯫ ꯍꯥꯏꯗꯤ ꯃꯥꯒꯤ ꯂꯩꯔꯤꯕ ꯀꯩꯅꯣꯁꯦ꯫ ꯑꯗꯨꯕꯨ ꯀꯔꯤꯒꯨꯝꯕ ꯃꯗꯨ ꯉꯝꯈꯤꯗ ꯇꯥꯔꯒꯗꯤ, ꯃꯗꯨꯗ ꯍꯧꯖꯤꯛ ꯍꯧꯖꯤꯛ ꯀꯥꯔꯤꯕ BJPꯒꯤ ꯂꯩꯉꯥꯛ ꯑꯁꯤꯒꯤ ꯂꯩꯔꯤꯕ MLAꯁꯤꯡꯁꯤꯅ ꯂꯩꯈ꯭ꯔꯤꯕ ꯃꯈꯣꯏꯗ ꯄ꯭ꯔꯖꯥꯁꯤꯡꯒꯤ ꯂꯩꯔꯤꯕ ꯔꯤꯄꯦꯟꯇꯦꯟꯁ, ꯄꯦꯟꯗꯕ, ꯑꯦꯟꯇꯤ ꯏꯟꯀꯝꯕꯦꯟꯁꯤ ꯃꯌꯥꯝꯁꯤꯡ ꯑꯁꯦ, ꯃꯁꯤ ꯍꯦꯛꯇꯃꯛ ꯃꯁꯤꯒꯤ ꯇ꯭ꯔꯁ ꯗꯤꯐꯤꯁꯤꯠꯁꯦ ꯆꯍꯤꯁꯤꯒꯤ ꯃꯅꯨꯡꯗ ꯍꯟꯖꯤꯜꯍꯟꯕꯗꯤ ꯋꯥꯒꯅꯦꯕ, ꯁꯦꯟꯇꯔꯒꯤ ꯂꯩꯔꯤꯕ ꯂꯤꯗꯔꯁꯤꯞꯀꯤ ꯃꯈꯥꯗ ꯍꯥꯏꯇꯥꯔꯦꯀꯣ꯫ ꯃꯔꯝ ꯑꯗꯨꯅ ꯏꯂꯦꯛꯁꯟ ꯑꯃ ꯄꯥꯡꯊꯣꯛꯅꯕꯒꯤꯗꯃꯛꯇ, ꯑꯩꯒꯤ ꯄꯣꯂꯤꯇꯤꯀꯦꯜ ꯑꯦꯛꯁꯄꯦꯛꯇꯦꯁꯟꯅꯤꯀꯣ, ꯑꯩꯒꯤ ꯁ꯭ꯄꯦꯀꯨꯂꯦꯁꯟꯅꯤ꯫ ꯑꯗꯨꯅ ꯁꯔꯀꯥꯔꯁꯤ ꯁꯦꯝꯗ꯭ꯔꯒꯗꯤ, ꯑꯗꯨ ꯑꯣꯜꯃꯣꯁ ꯖꯅꯋꯥꯔꯤ ꯂꯥꯁ ꯑꯩꯈꯣꯏꯒꯤ PRꯒꯤ ꯂꯩꯔꯤꯕ ꯑꯦꯅꯤꯃꯦꯇꯦꯗ ꯁꯁꯄꯦꯟꯁꯟꯁꯤꯗꯤ 13 ꯐꯦꯕ꯭ꯔꯨꯋꯥꯔꯤꯗꯒꯤꯗꯤ ꯍꯦꯟꯅ ꯁꯥꯡꯗꯣꯛꯄꯗꯤ ꯌꯥꯔꯔꯣꯏ꯫ ꯁꯔꯀꯥꯔ ꯂꯩꯒꯦ ꯍꯥꯏꯇꯥꯔꯒꯗꯤ ꯑꯣꯟ ꯑꯣꯔ ꯕꯤꯐꯣꯔ 13 ꯐꯦꯕ꯭ꯔꯨꯋꯥꯔꯤꯗ ꯂꯩꯗꯣꯔꯤꯅꯤꯀꯣ꯫ ꯀꯔꯤꯒꯨꯝꯕ ꯁꯤꯗꯒꯤ ꯍꯦꯟꯅ ꯁꯥꯡꯗꯣꯛꯈꯤꯕ ꯇꯥꯔꯒꯗꯤ ꯃꯗꯨ ꯀꯣꯟꯁꯇꯤꯇ꯭ꯌꯨꯁꯟ ꯂꯥꯞꯁꯦꯁ ꯂꯩꯔꯅꯤ꯫ ꯃꯁꯥꯅ ꯑꯦꯁꯦꯝꯕ꯭ꯂꯤ ꯗꯤꯖꯣꯜꯕ ꯇꯧꯈꯤꯕ ꯇꯥꯕꯅꯤ꯫ ꯑꯦꯁꯦꯝꯕ꯭ꯂꯤ ꯗꯤꯖꯣꯜꯕ ꯇꯧꯈꯤꯕ ꯇꯥꯔꯒꯗꯤ ꯂꯩꯔꯤꯕ MLAꯁꯤꯡꯗꯨ ꯁꯁꯄꯦꯟꯗꯒꯤ ꯗꯤꯁꯃꯤꯁ ꯇꯧꯈ꯭ꯔꯕꯅꯤ꯫ ꯑꯗꯨ ꯗꯤꯁꯃꯤꯁ ꯇꯧꯈ꯭ꯔꯕꯅꯤꯅ ꯃꯈꯣꯏꯁꯤꯡ ꯑꯗꯨ ꯑꯃꯨꯛ ꯍꯟꯅ ꯃꯦꯟꯗꯦꯠ ꯑꯃ ꯂꯧꯕ ꯇꯥꯕꯅꯤ꯫ ꯃꯦꯟꯗꯦꯠ ꯑꯃ ꯂꯧꯔꯛꯄ ꯃꯇꯝꯗꯗꯤ ꯍꯥꯏꯔꯤꯕ BJPꯅ ꯁꯦꯟꯇꯔꯗ ꯁꯔꯀꯥꯔ ꯄꯥꯏꯔꯒ ꯃꯅꯤꯄꯨꯔ ꯏꯂꯦꯛꯁꯟ ꯇꯧꯕ ꯃꯇꯝꯗ BJPꯒꯤ ꯐꯤꯕꯝ ꯌꯥꯝ ꯁꯣꯛꯀꯗꯕ ꯃꯑꯣꯡꯗ ꯂꯩꯇꯥꯔꯒꯗꯤ ꯃꯗꯨꯒꯤ ꯄꯣꯠꯇꯨꯁꯨ ꯃꯣꯏ ꯑꯦꯅꯥꯂꯥꯏꯁꯤꯁ, ꯑꯣꯔꯒꯅꯥꯏꯖꯦꯁꯅꯦꯜꯂꯤ ꯑꯦꯅꯥꯂꯥꯏꯁꯤꯁ ꯇꯧꯔꯛꯀꯅꯦꯕ꯫ ꯑꯗꯨꯅ ꯑꯅꯤꯁꯤ ꯌꯦꯡꯉꯀꯥꯟꯗꯅꯦ ꯃꯔꯨ ꯑꯣꯏꯅ ꯍꯧꯖꯤꯛꯁꯤ ꯃꯣꯏꯅ BJPꯒꯤ MLAꯁꯤ ꯀꯧꯔꯀꯥꯟꯁꯤꯗ ꯄꯥꯔꯇꯤ ꯑꯣꯔꯒꯅꯥꯏꯖꯦꯁꯟꯒꯤ ꯁꯤꯒ ꯑꯩꯈꯣꯏ ꯀꯣꯏꯟꯁꯤꯗꯦꯟꯁ ꯑꯣꯏꯅ ꯒꯣꯔꯃꯦꯟ ꯁꯦꯝꯕ ꯍꯥꯏꯕ ꯑꯅꯤꯁꯤꯗ ꯃꯣꯏ ꯄꯨꯟꯅ ꯄꯨꯟꯅ ꯆꯠꯃꯤꯟꯅꯕ ꯌꯥꯗꯕ ꯇꯥꯡꯀꯛ ꯑꯃ ꯂꯥꯛꯄꯒꯤꯅꯦꯕ ꯁꯦꯟꯇꯔꯅꯁꯨ ꯂꯧꯔꯛꯏꯕ ꯏꯅꯤꯁꯤꯌꯦꯇꯤꯞ ꯈꯔ ꯂꯧꯁꯤꯜꯂꯛꯏꯕ ꯄꯣꯠ ꯃꯌꯥꯝꯁꯤꯡ ꯑꯁꯦ꯫ ꯑꯗ ꯂꯨꯔꯤꯗꯤ ꯑꯩꯈꯣꯏꯅ 27ꯁꯤꯗ ꯍꯧꯖꯤꯛ ꯁꯔꯀꯥꯔ ꯁꯦꯝꯃꯒꯁꯨ ꯇꯦꯜꯂꯕ ꯆꯍꯤ ꯑꯃꯁꯤꯗ ꯂꯩꯈ꯭ꯔꯤꯕ BJPꯒꯤ ꯇ꯭ꯔꯁ ꯗꯤꯐꯤꯁꯤꯠꯁꯦ ꯂꯩꯔꯤꯕ ꯄꯣꯄꯨꯂꯔ ꯒꯣꯔꯃꯦꯟꯗꯨꯅ ꯍꯟꯖꯤꯜꯍꯟꯕ ꯉꯝꯒꯗ꯭ꯔꯥ ꯉꯝꯃꯣꯏꯗ꯭ꯔꯥ ꯍꯥꯏꯕꯒꯤ ꯏꯁꯨ ꯑꯃꯁꯨ ꯂꯩ꯫ ꯑꯗꯨ ꯀꯔꯤꯒꯨꯝꯕ ꯃꯗꯨꯅ ꯇꯧꯔꯛꯇ꯭ꯔꯕ ꯐꯥꯎꯗ ꯇꯨ ꯁꯝ ꯑꯦꯛꯁꯇꯦꯟ ꯍꯥꯏꯔꯤꯕ ꯄꯣꯠ ꯑꯗꯨꯅ ꯀꯔꯤꯒꯨꯝꯕ ꯈꯔꯗꯤ ꯁꯣꯏꯗꯅ ꯃꯗꯨꯗ ꯃꯤꯅꯤꯁꯇꯔꯒꯤ ꯀꯔꯤꯒꯤ ꯀꯔꯤꯒꯤ ꯑꯃꯒꯤ ꯑꯃꯒꯤ ꯂꯩꯕ ꯃꯣꯏꯒꯤ ꯁꯦꯟꯇꯔꯒꯤ ꯀꯔꯤꯒꯤ ꯂꯥꯛꯏꯕ ꯑꯗꯨ ꯃꯌꯥꯝꯁꯤꯡ ꯑꯁꯤ ꯂꯥꯛꯑꯒꯗꯤ ꯇꯨ ꯁꯝ ꯑꯦꯛꯁꯇꯦꯟ ꯈꯔꯃꯛ ꯐꯔꯛꯄ ꯉꯝꯕ ꯌꯥꯏ꯫ ꯑꯗꯨ ꯀꯔꯤꯒꯨꯝꯕ ꯁꯔꯀꯥꯔꯁꯤ ꯁꯨꯡꯁꯦꯝ ꯁꯦꯝꯗꯅ ꯂꯩꯈꯤ ꯇꯥꯔꯒꯗꯤ ꯁꯦꯟꯇꯔꯒꯤ ꯂꯩꯉꯥꯛꯅꯗꯤ 27ꯁꯤꯐꯥꯎꯒꯤ ꯃꯅꯨꯡꯗꯗꯤ BJPꯒꯤ ꯇ꯭ꯔꯁ ꯗꯤꯐꯤꯁꯤꯠꯁꯦ ꯃꯁꯤ ꯐꯨꯜꯂꯤ ꯔꯦꯁꯇꯣꯔ ꯇꯧꯕꯗꯤ ꯉꯝꯅꯤ ꯍꯥꯏꯕꯁꯤ ꯊꯥꯖꯗꯦꯕꯀꯣ꯫ ꯃꯔꯝ ꯑꯗꯨꯅ ꯃꯈꯣꯏ ꯃꯇꯝ ꯈꯔ ꯁꯣꯏꯗꯅ ꯂꯧꯒꯅꯤ ꯍꯥꯏꯅ ꯑꯩꯒꯤ ꯄꯣꯂꯤꯇꯤꯀꯦꯜ ꯁ꯭ꯄꯦꯀꯨꯂꯦꯁꯟ ꯑꯃ ꯂꯩ꯫ ꯑꯗꯨꯅ ꯍꯥꯏꯔꯤꯕ ꯄꯣꯠꯁꯤ ꯌꯦꯡꯉꯀꯥꯟꯁꯤꯗ, ꯍꯥꯏꯔꯤꯕ ꯃꯌꯥꯝ ꯄꯨꯝꯅꯃꯛꯁꯤ ꯌꯦꯡꯉꯀꯥꯟꯁꯤꯗꯩꯗ ꯂꯩꯔꯤꯕꯁꯤꯗ ꯌꯥꯝ ꯊꯨꯅ ꯃꯈꯣꯏꯅ ꯍꯧꯖꯤꯛ ꯂꯥꯛꯏꯕ ꯁ꯭ꯇꯦꯞ ꯑꯗꯨ ꯃꯌꯥꯝꯁꯤꯡ ꯑꯁꯦ, ꯃꯥꯒꯤ ꯂꯤꯗꯔꯁꯤꯞꯀꯤ ꯀꯔꯤꯒꯤ ꯑꯗꯨ ꯍꯥꯏꯗꯨꯗꯤ ꯁꯦꯟꯇꯔꯅ ꯃꯣꯏꯒꯤ ꯗꯤꯁꯥꯏꯠ ꯇꯧꯔꯛꯄ꯫ ꯍꯧꯖꯤꯛ ꯃꯅꯤꯄꯨꯔꯁꯤ ꯌꯥꯝ ꯂꯨꯕ ꯐꯤꯕꯝ ꯑꯃꯅꯤ, ꯃꯔꯝꯗꯤ ꯃꯥꯒꯤ ꯑꯩꯈꯣꯏꯒꯤ ꯑꯟꯔꯤꯄ꯭ꯔꯖꯦꯟꯇꯦꯗ ꯁ꯭ꯇꯦꯠ ꯍꯥꯏꯇꯥꯔꯦ, ꯑꯩꯈꯣꯏꯒꯤ ꯑꯟꯄꯣ ꯀꯥꯏꯅ ꯂꯩꯗꯅꯀꯣ, ꯑꯟꯔꯤꯄ꯭ꯔꯖꯦꯟꯇꯦꯗ ꯄꯤꯄꯜꯁ ꯅꯦꯁꯟꯒꯤ ꯃꯥꯒꯤ ꯑꯣꯔꯒꯅꯥꯏꯖꯦꯁꯟ, UNꯒꯤ ꯕ꯭ꯔꯥꯟꯆ, ꯑꯗꯨꯃꯥꯏꯅ ꯇꯧꯅ ꯑꯩꯈꯣꯏꯁꯨ, ꯑꯩꯈꯣꯏꯁꯦ ꯑꯟꯔꯤꯄ꯭ꯔꯖꯦꯟꯇꯦꯗ ꯑꯩꯈꯣꯏꯒꯤ ꯁ꯭ꯇꯦꯠꯀꯤ ꯄꯤꯄꯜꯅꯦꯕꯀꯣ꯫ ꯑꯩꯈꯣꯏꯒꯤ ꯄꯤꯄꯜꯁꯤꯡ ꯑꯁꯤꯅ ꯃꯁꯥꯒꯤ ꯔꯤꯄ꯭ꯔꯖꯦꯟꯇꯦꯇꯤꯞꯇꯒꯤ ꯉꯥꯛꯆꯗ꯭ꯔꯕ ꯂꯩꯕꯥꯛ ꯑꯃ ꯑꯣꯏꯅ ꯂꯩꯔꯕ ꯃꯐꯝ ꯑꯃꯅꯤꯅ, ꯍꯧꯖꯤꯛ ꯍꯥꯏꯔꯤꯕ ꯄꯣꯠꯁꯤꯒꯤ ꯂꯤꯗꯔꯁꯤꯞꯁꯦ ꯑꯩꯈꯣꯏꯒꯤ ꯂꯩꯔꯤꯕ ꯃꯦꯟꯗꯦꯠꯁꯤꯗꯒꯤ ꯀꯥꯕ ꯈꯣꯠꯄ ꯀꯩꯗꯧꯕꯒꯤ ꯖꯦꯅꯦꯔꯦꯠ ꯇꯧꯔꯛꯀꯅꯤ ꯍꯥꯏꯕꯁꯤ ꯍꯦꯛꯇ ꯑꯩꯈꯣꯏꯅ ꯑꯩꯈꯣꯏꯒꯤ ꯀꯩꯅꯣꯃꯛꯇꯤ ꯈꯟꯕ ꯉꯝꯃꯣꯏꯕ꯫ ꯁꯦꯟꯇꯔꯅ ꯗꯤꯛꯇꯦꯠ ꯇꯧꯔꯛꯄꯗꯨꯗ ꯆꯠꯀꯗꯧꯔꯤꯅꯦꯕꯀꯣ꯫ ꯑꯥꯏꯗꯔ ꯃꯗꯨ BJPꯒꯤ MLAꯁꯤꯡꯗꯒꯤ ꯑꯣꯏꯔꯛꯄ ꯌꯥꯏ, ꯑꯣꯔ ꯅꯠꯇ꯭ꯔꯒꯅ ꯑꯇꯣꯞꯄ ꯑꯦꯡꯒꯜ ꯑꯃꯗꯒꯤ ꯃꯣꯏ ꯄꯥꯔꯇꯤꯒꯤ ꯂꯥꯏꯟꯗꯒꯤ ꯀꯩꯗꯒꯤ ꯑꯣꯏꯔꯛꯄ ꯌꯥꯏ꯫ ꯃꯔꯝꯗꯤ ꯄꯣꯁꯤꯕꯤꯂꯤꯇꯤꯁ ꯍꯥꯏꯕꯁꯦ ꯃꯦꯅꯤ ꯌꯥꯝ ꯂꯩꯈ꯭ꯔꯦꯕꯀꯣ꯫ ꯍꯥꯏꯗꯤ ꯆꯤꯐ ꯃꯤꯅꯤꯁꯇꯔ ꯑꯃ ꯑꯣꯏꯕ ꯌꯥꯕ ꯍꯥꯏꯕꯁꯦ ꯀꯣꯟꯁꯇꯤꯇ꯭ꯌꯨꯁꯟꯒꯤ ꯏꯂꯦꯛꯇꯦꯗ ꯄꯔꯁꯟ ꯅꯠꯇ꯭ꯔꯒꯁꯨ, ꯑꯦꯃꯣꯡ ꯗ ꯑꯩꯈꯣꯏꯒꯤ ꯏꯃꯤꯅꯦꯟ ꯄꯔꯁꯅꯦꯂꯤꯇꯤꯁ, ꯑꯦꯃꯣꯡ ꯗ ꯑꯩꯈꯣꯏꯒꯤ ꯄꯥꯔꯇꯤ ꯁꯦꯅꯤꯌꯔ ꯂꯤꯗꯔꯁ, ꯑꯗꯨꯒ any citizen, bona fide citizen of the India ꯑꯃꯗꯒꯤ ꯍꯦꯛꯇ ꯑꯣꯏꯕ ꯌꯥꯕꯅꯤꯅ, ꯍꯥꯏꯔꯤꯕ ꯄꯣꯠꯁꯤꯡ ꯑꯁꯦ ꯃꯁꯤꯗꯤ ꯀꯅꯥꯅ ꯑꯣꯏꯔꯛꯀꯗꯕꯅꯣ ꯑꯩꯈꯣꯏꯅ ꯍꯥꯏꯕ ꯉꯝꯗ꯭ꯔꯦ꯫ ꯂꯤꯗꯔꯁꯤꯞꯀꯤ ꯀꯔꯤꯒꯤ ꯄꯣꯠ ꯃꯌꯥꯝꯁꯤꯡ ꯑꯁꯤ ꯇꯣꯉꯥꯟ ꯊꯝꯖꯈ꯭ꯔꯁꯅꯨ꯫ ꯇꯧꯕꯇꯕꯨ ꯍꯥꯏꯔꯤꯕ ꯄꯣꯠꯁꯦ ꯑꯩꯗꯤ ꯑꯩꯒꯤ ꯊꯥꯖꯕꯗ ꯍꯧꯖꯤꯛꯀꯤ ꯂꯩꯔꯤꯕ ꯏꯂꯦꯛꯁꯟꯁꯤ 2027ꯗ ꯏꯂꯦꯛꯁꯟꯁꯤ ꯅꯣꯔꯃꯦꯜ ꯀꯣꯔꯁꯇ ꯄꯥꯡꯊꯣꯛꯀꯦꯅ ꯈꯟꯕꯒꯤ ꯑꯣꯏꯕ ꯌꯥꯒꯗꯕ ꯂꯝꯕꯤ ꯑꯣꯏꯇꯥꯔꯒꯗꯤ, ꯍꯥꯏꯔꯤꯕ ꯄꯣꯠꯁꯤꯡ ꯁꯣꯏꯗꯅ ꯁꯔꯀꯥꯔ ꯑꯃ ꯁꯣꯏꯗꯅ ꯂꯤꯡꯉꯛꯀꯅꯦꯅ ꯑꯥꯁꯥ ꯇꯧꯏ꯫ ꯀꯔꯤꯒꯨꯝꯕ ꯍꯥꯏꯔꯤꯕ ꯄꯣꯠꯇꯨꯗ ꯂꯤꯡꯉꯛꯄ ꯉꯝꯗ꯭ꯔꯒꯗꯤ, ꯑꯩꯈꯣꯏꯒꯤ ꯃꯌꯥꯝ ꯁ꯭ꯋꯥꯏꯁꯤꯗ ꯃꯦꯟꯗꯦꯠ ꯂꯧꯕꯅ ꯐꯔꯦ ꯈꯣꯠꯄꯅ ꯑꯗꯨ ꯑꯗꯥ ꯍꯥꯏꯕ ꯃꯌꯥꯝꯁꯤꯡ ꯑꯁꯦ, ꯃꯁꯤ ꯑꯩꯒꯤ ꯈꯤꯇꯪꯒꯤꯗꯤ ꯈꯤꯇꯪ ꯚꯤꯖꯟꯁꯤ ꯈꯔ ꯁꯥꯡꯅ ꯈꯔ ꯊꯥꯞꯅ ꯎꯔꯤꯑꯕꯀꯣ꯫ ꯑꯗꯨꯃꯥꯏꯅ ꯑꯩ ꯑꯍꯥꯟꯕꯒꯤ ꯀꯩꯅꯣꯁꯤꯃꯗꯤ ꯁꯨꯃꯥꯏꯅ ꯊꯝꯖꯒꯦ꯫ ꯑꯗꯨꯒ ꯂꯩꯔꯤꯕꯁꯤꯅ ꯌꯥꯝ ꯊꯨꯅ ꯄꯣꯖꯤꯇꯤꯞ ꯀꯩꯅꯣ ꯑꯃꯗ ꯂꯥꯛꯇꯅ ꯂꯩꯔꯤꯕ ꯑꯦꯊꯅꯤꯛ ꯀꯝꯃꯨꯅꯤꯇꯤ ꯃꯌꯥꯝ ꯄꯨꯝꯅꯃꯛꯁꯦ, ꯑꯩꯈꯣꯏ ꯀꯝꯃꯨꯅꯤꯇꯤ ꯑꯦꯊꯅꯤꯛ ꯂꯥꯏꯟ ꯃꯌꯥꯝ ꯂꯣꯏ ꯊꯥꯗꯣꯛꯅꯔꯀꯥꯟꯁꯤꯗ ꯃꯅꯤꯄꯨꯔꯒꯤ ꯄꯤꯁ ꯑꯦꯟ ꯇ꯭ꯔꯦꯡꯀ꯭ꯋꯤꯂꯤꯇꯤꯁꯦ ꯍꯟꯖꯤꯟꯅꯕ ꯍꯣꯠꯅꯕ ꯍꯥꯏꯕꯁꯦ ꯑꯩꯈꯣꯏ ꯄꯨꯝꯅꯃꯛꯀꯤ ꯊꯧꯗꯥꯡ ꯑꯣꯏꯕꯅꯤꯅ, ꯃꯁꯤꯗ ꯌꯥꯝ ꯊꯨꯅ ꯍꯥꯏꯔꯤꯕ ꯃꯌꯥꯝꯁꯤꯡ ꯑꯁꯤ ꯍꯟꯖꯤꯜꯂꯀꯥꯟꯗ ꯑꯩꯈꯣꯏ ꯍꯧꯖꯤꯛ ꯇꯁꯦꯡꯅ ꯍꯥꯏꯕ ꯋꯥꯅꯤ, ꯅꯣꯡꯃꯩ ꯀꯥꯞꯄ ꯂꯦꯞꯄꯦ ꯍꯥꯏꯕ ꯋꯥꯅꯤ, ꯅꯣꯔꯃꯦꯜ ꯑꯩꯈꯣꯏꯒꯤ ꯗ꯭ꯌꯨꯇꯤꯁꯇ ꯀꯔꯤꯗ ꯂꯣꯏꯅꯃꯛ ꯗꯤꯁꯇꯔꯕ ꯇꯧꯔꯤꯕꯅꯦꯕ꯫ ꯃꯔꯝꯗꯤ ꯐꯥꯏꯅꯥꯟꯁꯤꯌꯦꯜ ꯀ꯭ꯔꯥꯏꯁꯤꯁꯀꯤ, ꯀꯔꯤꯒꯤ, ꯏꯀꯅꯃꯤꯒꯤ ꯂꯩꯔꯤꯕ ꯃꯌꯥꯝꯁꯤꯡ, ꯑꯗꯩ ꯒꯣꯔꯃꯦꯟꯒꯤ ꯄꯩꯁꯥ ꯊꯥꯗꯣꯛꯇꯕ ꯈꯣꯠꯇꯕ ꯀꯩꯗꯧꯗꯕ, ꯄ꯭ꯔꯣꯕ꯭ꯂꯦꯝꯁ ꯄ꯭ꯔꯣꯕ꯭ꯂꯦꯝꯁ ꯉꯥꯛꯇꯅꯦ ꯍꯧꯖꯤꯛ ꯂꯩ ꯃꯌꯥꯝ ꯄꯨꯝꯅꯃꯛꯁꯦ꯫ ꯑꯗꯨ ꯍꯥꯏꯕꯕꯨ ꯁꯦꯟꯇꯔꯁꯨ ꯃꯁꯤ ꯌꯥꯝ ꯀꯨꯏꯅ ꯔꯤꯁꯛ ꯂꯧꯕ ꯋꯥꯔꯛꯀꯅꯤ꯫ ꯃꯔꯝꯗꯤ ꯃꯣꯏꯅ ꯃꯁꯤ ꯃꯌꯥꯝꯁꯤꯡ ꯑꯁꯤꯒꯤ ꯑꯩꯈꯣꯏꯒꯤ ꯄꯤꯄꯜꯁꯀꯤ ꯀꯩꯅꯣꯗ ꯂꯧꯖꯔꯛꯇ꯭ꯔꯒꯗꯤ ꯃꯣꯏꯗ ꯃꯁꯥꯅ ꯇꯥꯏꯅꯔꯛꯄ ꯇꯥꯕꯅꯦꯕ, ꯗꯥꯏꯇꯗꯨ ꯃꯣꯏꯅꯅꯤꯅꯀꯣ꯫ ꯑꯗꯨꯅ ꯑꯗꯨꯒꯤ ꯂꯥꯞꯁꯦꯁ ꯃꯌꯥꯝꯁꯨ ꯂꯥꯛꯄꯅꯤꯅ ꯍꯥꯏꯔꯤꯕ ꯃꯌꯥꯝꯁꯤ ꯌꯥꯝꯅ ꯍꯧꯖꯤꯛꯁꯤ ꯌꯥꯝꯅ ꯀ꯭ꯔꯤꯇꯤꯀꯦꯜ ꯑꯣꯏꯕ, ꯌꯥꯝꯅ ꯌꯥꯝꯅ ꯀ꯭ꯔꯨꯁꯤꯌꯦꯜ ꯑꯣꯏꯕ ꯄꯤꯔꯤꯌꯗ ꯑꯃꯅꯦꯕꯀꯣ꯫ ꯑꯗꯨꯗ ꯑꯩꯈꯣꯏꯅ ꯀꯔꯤ ꯑꯍꯣꯡꯕ ꯂꯥꯛꯀꯦ ꯑꯗꯨ ꯌꯦꯡꯕ ꯇꯥꯕꯅꯤ꯫ ꯑꯗꯨꯕꯨ ꯑꯩꯒꯤ ꯑꯁꯥꯗꯗꯤ ꯌꯥꯝ ꯊꯨꯅ ꯍꯥꯏꯔꯤꯕ ꯄꯣꯠꯁꯤ ꯁꯣꯂꯨꯁꯟ ꯑꯃ ꯄꯨꯔꯛꯀꯥꯟꯁꯤꯗ ꯃꯅꯤꯄꯨꯔꯒꯤ ꯄꯣꯄꯨꯂꯔ ꯒꯣꯔꯃꯦꯟ ꯑꯃ ꯑꯊꯨꯕ ꯃꯇꯝꯗ ꯂꯥꯛꯄ ꯑꯣꯏꯁꯅꯨ ꯍꯥꯏꯕ ꯋꯥꯐꯝꯁꯤ ꯑꯩ ꯑꯍꯥꯟꯕꯒꯤ ꯀꯩꯅꯣꯁꯤꯗ ꯑꯩ ꯊꯝꯖꯒꯦ ꯁꯨꯃꯥꯏꯅ꯫ ꯑꯣꯀꯦ, ꯊꯥꯒꯠꯆꯔꯤ ꯑꯣꯖꯥ꯫ ꯑꯣꯖꯥ, ꯃꯈꯥ ꯆꯠꯊꯖꯕ ꯑꯣꯏꯅ ꯑꯩꯈꯣꯏꯒꯤ ꯅ꯭ꯌꯨ ꯗꯤꯜꯂꯤꯒꯤ ꯔꯥꯝꯂꯤꯂꯥ ꯃꯩꯗꯥꯟꯗ ꯚꯣꯠ ꯆꯣꯔꯤꯒꯤ ꯃꯥꯌꯣꯛꯇ ꯀꯣꯡꯒ꯭ꯔꯦꯁꯀꯤ ꯑꯆꯧꯕ ꯔꯦꯂꯤ ꯄꯥꯡꯊꯣꯛꯈꯤꯕ, ꯏꯂꯦꯛꯁꯟ ꯀꯃꯤꯁꯟꯕꯨ ꯁꯣꯛꯍꯟꯗꯅꯕ ꯃꯣꯗꯤꯅ ꯄꯨꯊꯣꯔꯛꯄ ꯂꯣ ꯍꯣꯡꯗꯣꯛꯇꯨꯅ ꯏꯂꯦꯛꯁꯟ ꯀꯃꯤꯁꯅꯔꯁꯤꯡꯒꯤ ꯃꯊꯛꯇ ꯊꯕꯛ ꯇꯧꯒꯅꯤ ꯍꯥꯏꯗꯨꯅ ꯔꯥꯍꯨꯜ ꯒꯥꯟꯙꯤꯅ ꯊꯝꯂꯛꯂꯤ꯫ ꯏꯚꯟ ꯃꯁꯤ ꯏꯂꯦꯛꯁꯟ ꯀꯃꯤꯁꯟ ꯑꯣꯐ ꯏꯟꯗꯤꯌꯥꯒ BJP ꯂꯩꯉꯥꯛꯀ ꯄꯨꯟꯅ ꯂꯧꯇꯨꯅꯔꯒ, ꯍꯥꯏꯗꯤ ꯚꯣꯠ ꯆꯣꯔꯁꯦ ꯇꯧꯔꯦ ꯍꯥꯏꯕꯒꯤ ꯁ꯭ꯇꯦꯠꯃꯦꯟꯁꯤ, ꯑꯦꯂꯤꯒꯦꯁꯟ ꯍꯥꯏꯒꯗ꯭ꯔꯥ, ꯃꯁꯤꯒꯤ ꯃꯇꯥꯡꯁꯤꯗ ꯂꯥꯛꯏꯕꯁꯤ ꯑꯩꯈꯣꯏ ꯀꯨꯏꯔꯦ꯫ ꯑꯗꯨꯃꯛ ꯑꯣꯏꯇꯥꯔꯒꯁꯨ ꯑꯣꯖꯥ, ꯍꯟꯗꯛ ꯄꯥꯡꯊꯣꯛꯈꯤꯕ ꯕꯤꯍꯥꯔꯒꯤ ꯏꯂꯦꯛꯁꯟꯗ ꯑꯗꯨꯃꯛ BJPꯒꯤ ꯑꯗꯨꯃꯛ ꯆꯥꯎꯅ ꯃꯥꯏ ꯄꯥꯛꯈꯤꯕ ꯑꯣꯖꯥ꯫ ꯁꯤꯗꯁꯨ ꯑꯗꯨꯝ ꯊꯝꯃꯤꯁꯤ ꯑꯩꯈꯣꯏꯒꯤ ꯃꯤꯒꯤ ꯗꯤꯁꯤꯖꯟ ꯂꯧꯅꯕ ꯃꯇꯝꯗ ꯃꯤ ꯀꯔꯣꯔ ꯈꯔꯅꯗꯤ ꯃꯁꯤꯒꯤ ꯃꯥꯌꯣꯛꯇ ꯑꯗꯨꯃꯛ ꯁꯄꯣꯔꯠ ꯇꯧꯏ ꯍꯥꯏꯔꯒꯁꯨ, ꯑꯗꯨꯃꯛ ꯑꯦꯛꯁꯟ ꯑꯣꯏꯅꯗꯗꯤ ꯑꯗꯨꯃꯛ ꯑꯩꯈꯣꯏꯅ ꯌꯦꯡꯉꯨꯕ ꯃꯇꯝꯗ ꯍꯟꯗꯛꯀꯤ ꯕꯤꯍꯥꯔꯒꯤ ꯏꯂꯦꯛꯁꯟꯗꯨꯁꯨ ꯑꯆꯧꯕ ꯑꯦꯛꯖꯥꯝꯄ꯭ꯂꯔꯤ ꯑꯃꯅꯦ ꯍꯥꯏꯕꯗ ꯍꯥꯏꯃꯟꯕ ꯊꯣꯛꯑꯣꯏꯕ ꯑꯣꯖꯥ꯫ ꯑꯗꯨꯃꯛꯁꯨ ꯍꯧꯖꯤꯛꯃꯛꯁꯨ ꯑꯗꯨꯃꯛ ꯃꯁꯤꯒꯤ ꯔꯦꯂꯤꯁꯤ ꯑꯩꯈꯣꯏ ꯃꯅꯤꯄꯨꯔꯗꯁꯨ ꯑꯩꯈꯣꯏ ꯚꯣꯠ ꯆꯣꯔ ꯒꯥꯗꯤ ꯆꯣꯔꯒꯤ ꯃꯇꯥꯡꯗ ꯑꯩꯈꯣꯏ ꯑꯗꯨꯝ ꯀꯟꯚꯦꯟꯁꯟ ꯄꯥꯡꯊꯣꯛꯈ꯭ꯔꯦ꯫ ꯉꯔꯥꯡ ꯉꯔꯥꯡꯃꯛꯁꯨ ꯑꯗꯨꯃꯛ ꯑꯩꯈꯣꯏꯒꯤ ꯗꯦꯜꯂꯤꯗ ꯄꯥꯡꯊꯣꯛꯏ꯫ ꯑꯣꯖꯥ, ꯃꯁꯤꯒꯤ ꯏꯂꯦꯛꯁꯟꯁꯤ ꯃꯅꯤꯄꯨꯔꯒꯤꯁꯨ ꯑꯃꯨꯛ ꯀꯣꯟꯇꯦꯛꯁꯇ ꯑꯃꯨꯛ ꯑꯩꯈꯣꯏꯒꯤ ꯅꯣꯔꯃꯦꯜ ꯏꯂꯦꯛꯁꯟꯁꯤ ꯑꯗꯨꯃꯛ ꯄꯥꯡꯊꯣꯛꯇꯅ, ꯍꯥꯏꯕꯗꯤ ꯑꯊꯨꯕ ꯃꯇꯝꯗ ꯐꯦꯕ꯭ꯔꯨꯋꯥꯔꯤ 13ꯁꯤꯒꯤ ꯐꯥꯎꯒꯤ ꯃꯃꯥꯡꯗ ꯑꯩꯈꯣꯏꯒꯤ ꯄꯣꯄꯨꯂꯔ ꯒꯚꯔꯟꯃꯦꯟ ꯑꯃ ꯍꯥꯄꯛ ꯇꯥꯔꯒꯗꯤ ꯅꯦꯛꯁ ꯌꯔ 2027ꯒꯤꯁꯤꯗ ꯄꯥꯡꯊꯣꯛꯀꯗꯣꯏꯅꯤꯀꯣ ꯑꯣꯖꯥ꯫ ꯁꯤ ꯌꯦꯡꯉꯨꯔꯀꯥꯟꯗꯗꯤ ꯑꯣꯖꯥ, ꯃꯁꯤꯗ ꯑꯣꯄꯣꯖꯤꯁꯟꯒꯤ ꯃꯥꯏꯀꯩꯗꯒꯤ ꯑꯩꯈꯣꯏꯒꯤ AICCꯒꯤ ꯄꯥꯔꯇꯤ ꯄ꯭ꯔꯦꯁꯤꯗꯦꯟ ꯐꯥꯎꯕ ꯑꯣꯏꯔꯝꯕ ꯑꯩꯈꯣꯏꯒꯤ ꯔꯥꯍꯨꯜ ꯒꯥꯟꯙꯤꯅ ꯆꯪꯁꯤꯜꯂꯤꯕ ꯃꯍꯥꯛꯀꯤ ꯈꯣꯡꯊꯥꯡ ꯍꯥꯏꯒꯗ꯭ꯔꯥ, ꯃꯁꯤ ꯑꯣꯖꯥ, ꯄꯣꯖꯤꯇꯤꯚ ꯑꯣꯏꯕ ꯏꯝꯄꯦꯛ ꯂꯥꯛꯀꯅꯤ ꯍꯥꯏꯕꯒꯤ ꯑꯣꯖꯥꯒꯤ ꯄꯣꯏꯟ ꯑꯣꯐ ꯚ꯭ꯌꯨꯗ ꯂꯩꯕ꯭ꯔꯥ, ꯀꯃꯥꯏꯅ ꯇꯧꯏ ꯑꯣꯖꯥ? ꯃꯁꯤ ꯀꯩꯅꯣꯅꯦ, ꯃꯣꯏꯁꯨ ꯑꯩꯈꯣꯏꯒꯤ ꯄꯣꯂꯤꯇꯤꯀꯦꯜ ꯄꯥꯔꯇꯤ ꯑꯃ ꯂꯩꯕ ꯇꯥꯔꯒꯗꯤ ꯃꯥꯒꯤ ꯃꯦꯟꯗꯦꯠ ꯑꯃ ꯂꯧꯅꯕꯒꯤ ꯁ꯭ꯂꯣꯒꯥꯟ ꯑꯃ, ꯑꯗꯨꯒ ꯃꯥꯒꯤ ꯀꯩꯅꯣ ꯑꯃꯗꯤ ꯊꯝꯕ ꯇꯥꯕꯅꯦꯕꯀꯣ꯫ ꯑꯩꯈꯣꯏꯒꯤ ꯃꯥꯒꯤ ꯀꯩ ꯍꯥꯏꯇꯥꯔꯦ, ꯑꯩꯈꯣꯏꯅ ꯄꯤꯄꯜꯁꯤꯡ ꯑꯁꯤ ꯑꯣꯇꯣꯃꯦꯇꯤꯀꯦꯂꯤ ꯑꯩꯈꯣꯏꯅ ꯅꯦꯆꯔꯦꯂꯤ ꯗꯦꯃꯣꯀ꯭ꯔꯦꯁꯤꯗꯗꯤ ꯃꯥꯒꯤ ꯄꯋꯥꯔ ꯑꯣꯐ the ꯁ꯭ꯇꯦꯠꯁꯤ ꯑꯩꯈꯣꯏꯒꯤ ꯄꯤꯄꯜꯗꯒꯤ ꯗꯤꯔꯥꯏꯞ ꯇꯧꯔꯛꯄꯅꯤ, ꯖꯦꯅꯦꯔꯦꯠ ꯇꯧꯔꯛꯄꯅꯦꯕ꯫ ꯃꯔꯝ ꯑꯁꯤꯅ ꯄꯤꯄꯜꯗꯒꯤ ꯖꯦꯅꯦꯔꯦꯠ ꯇꯧꯔꯛꯅꯕꯒꯤꯗꯃꯛꯇ ꯑꯩꯈꯣꯏꯅ ꯍꯥꯏꯔꯤꯕ ꯃꯣꯏꯒꯤ ꯆꯍꯤ ꯆꯍꯤꯒꯤ ꯃꯇꯝꯒꯤ ꯑꯣꯏꯕ ꯃꯥꯒꯤ ꯁ꯭ꯂꯣꯒꯥꯟ ꯃꯌꯥꯝ ꯑꯃ ꯂꯩꯈ꯭ꯔꯦꯕꯀꯣ꯫ ꯁꯤ ꯑꯩꯈꯣꯏꯒꯤ BJPꯅꯁꯨ ꯑꯗꯨꯝ ꯀꯔꯤ, ꯑꯩꯈꯣꯏꯒꯤ ꯀꯔꯤ ꯁꯪꯕꯤꯙꯥꯟ ꯍꯇ꯭ꯌꯥ ꯍꯥꯏꯕ꯭ꯔꯥ ꯀꯩꯅꯣ, ꯃꯣꯏ ꯑꯗꯨꯝ ꯁ꯭ꯂꯣꯒꯥꯟ ꯇꯧꯏꯀꯣ, ꯃꯣꯏ ꯑꯗꯨꯝ ꯇꯧꯏ꯫ ꯑꯗꯒꯤ ꯁꯤꯗꯁꯨ ꯚꯣꯠ ꯆꯣꯔꯤ ꯒꯥꯗꯤ ꯆꯣꯔ ꯍꯥꯏꯕ ꯑꯗꯨꯝ ꯇꯧꯏ꯫ ꯃꯃꯥꯡꯗꯁꯨ ꯏꯟꯗꯤꯔꯥ ꯒꯥꯟꯙꯤꯒꯤ ꯃꯇꯝꯗꯁꯨ ꯒꯔꯤꯕꯤ ꯍꯇꯥꯎ ꯑꯗꯨꯝ ꯇꯧꯏꯀꯣ꯫ ꯁꯨꯃꯥꯏꯅ ꯃꯇꯝ ꯃꯇꯝꯒꯤ ꯑꯣꯏꯕ ꯑꯗꯨꯝ ꯂꯥꯛꯄꯅꯤ꯫ ꯑꯗꯒꯤꯗꯤ ꯚꯥꯖꯄꯥꯒꯤ ꯃꯇꯝꯗ ꯁꯥꯏꯅꯤꯡ ꯏꯟꯗꯤꯌꯥ ꯇꯧꯔꯝꯃꯤꯀꯣ꯫ ꯇꯣꯉꯥꯟ ꯇꯣꯉꯥꯟꯕ ꯃꯥꯒꯤ ꯃꯥꯒꯤ ꯄꯣꯂꯤꯇꯤꯀꯦꯜ ꯄꯥꯔꯇꯤꯁꯤꯡ ꯑꯁꯤꯅ ꯃꯥꯒꯤ ꯂꯥꯛꯀꯗꯧꯔꯤꯕ ꯃꯊꯪꯒꯤ ꯏꯂꯦꯛꯁꯟꯗ ꯃꯈꯣꯏꯒꯤ ꯃꯦꯟꯗꯦꯠ ꯃꯦꯟꯇꯦꯟ ꯇꯧꯅꯅꯕ, ꯑꯦꯠ the ꯁꯦꯝ ꯇꯥꯏꯝ ꯅꯠꯇ꯭ꯔꯒ ꯑꯩꯈꯣꯏꯒꯤ ꯔꯤꯒꯦꯟ ꯇꯧꯅꯅꯕ, ꯑꯣꯔ ꯅꯠꯇ꯭ꯔꯒꯅ ꯃꯗꯨ ꯑꯣꯄꯣꯖꯤꯁꯟꯅ ꯃꯗꯨ ꯃꯣꯏꯗ ꯍꯜꯂꯛꯅꯕꯒꯤꯗꯃꯛꯇ ꯃꯇꯝ ꯃꯇꯝꯒꯤ ꯑꯣꯏꯕ ꯃꯥꯒꯤ ꯀꯦꯝꯄꯦꯟ ꯆꯠꯊꯕ, ꯁ꯭ꯂꯣꯒꯥꯟ ꯆꯠꯊꯕ ꯍꯥꯏꯕꯁꯤ ꯃꯁꯤ ꯗꯦꯃꯣꯀ꯭ꯔꯦꯁꯤꯗꯗꯤ ꯃꯥꯒꯤ ꯅꯣꯃꯦꯟꯀ꯭ꯂꯦꯆꯔꯅꯦꯕꯀꯣ꯫ ꯃꯁꯤꯅ ꯍꯦꯛꯇ ꯑꯆꯨꯝꯕꯃꯛ ꯑꯣꯏꯅꯤ ꯍꯥꯏꯕꯁꯨ ꯑꯩꯈꯣꯏꯅ ꯍꯥꯏꯕ ꯉꯝꯗꯦ꯫ ꯑꯆꯨꯝꯕ ꯍꯥꯏꯕꯁꯤ ꯀꯔꯤꯅꯣ ꯍꯥꯏꯕ ꯀꯥꯟꯗ ꯃꯥꯒꯤ ꯏꯟꯚꯦꯁꯇꯤꯒꯦꯁꯟ, ꯖꯁꯇꯤꯐꯤꯀꯦꯁꯟ, ꯏꯚꯤꯗꯦꯟꯁ ꯃꯌꯥꯝ ꯆꯪꯉꯤꯕꯀꯣ꯫ ꯑꯩꯅ ꯍꯥꯏꯕꯗꯨꯗꯤ ꯍꯦꯛꯇ ꯑꯩꯒꯤ ꯁ꯭ꯄꯦꯀꯨꯂꯦꯁꯟ, ꯑꯩꯒꯤ ꯍꯥꯏꯄꯣꯊꯦꯁꯤꯁ ꯍꯥꯏꯕꯗꯨꯅ ꯇꯣꯉꯥꯟꯕ ꯑꯃꯅꯦꯕ꯫ ꯏꯚꯟ ꯔꯤꯁꯔꯆ ꯐꯥꯎꯗ ꯑꯩꯒꯤ ꯁ꯭ꯇ꯭ꯔꯣꯡ ꯍꯥꯏꯄꯣꯊꯦꯁꯤꯁ ꯑꯃ ꯂꯩꯔꯕꯐꯥꯎꯗ ꯃꯗꯨ ꯏꯚꯤꯗꯦꯟꯁ ꯌꯥꯎꯗ꯭ꯔꯗꯤ ꯌꯥꯗꯕꯅꯤꯅ ꯔꯤꯁꯔꯆ ꯍꯥꯏꯅ ꯇꯧꯔꯤꯅꯦꯕꯀꯣ꯫ ꯍꯥꯏꯗꯤ ꯍꯥꯏꯄꯣꯊꯦꯁꯤꯁ ꯑꯃ ꯌꯥꯎꯗꯕ ꯔꯤꯁꯔꯆ ꯑꯃ ꯂꯩꯕ ꯅꯠꯇꯦꯕ꯫ ꯕꯠ ꯍꯥꯏꯄꯣꯊꯦꯁꯤꯁꯇꯣ ꯑꯩꯅ ꯄ꯭ꯔꯨꯞ ꯇꯧꯕ ꯑꯃꯗꯤ ꯆꯪꯉꯦꯕ꯫ ꯑꯗꯨꯅ ꯍꯥꯏꯔꯤꯕ ꯄꯣꯠ ꯃꯌꯥꯝꯁꯤꯡ ꯑꯁꯦ ꯑꯩꯈꯣꯏꯅ ꯁꯤꯒꯤ ꯄ꯭ꯔꯨꯞ ꯍꯥꯏꯁꯤ ꯀꯅꯥꯅ ꯇꯧꯗꯣꯏꯅꯣ ꯍꯥꯏꯕ ꯀꯥꯟꯁꯤꯗꯩꯗ ꯂꯥꯛꯀꯗꯧꯔꯤꯕ ꯃꯥꯒꯤ ꯏꯂꯦꯛꯁꯟꯒꯤ ꯃꯦꯟꯗꯦꯠꯇꯨꯅ ꯇꯧꯗꯣꯏꯅꯦꯕ꯫ ꯑꯗꯨꯕꯨ ꯁꯤꯗ ꯑꯩꯅ ꯈꯤꯇꯪ ꯂꯨꯕ ꯑꯃꯅ, ꯚꯣꯠ ꯆꯣꯔꯁꯦ ꯁꯨꯝ ꯇꯧ ꯂꯩꯔꯕ, ꯃꯣꯏꯅ ꯍꯥꯏꯁꯤꯅ ꯆꯨꯝ ꯆꯨꯝꯃꯦꯅ ꯍꯥꯏꯔꯕ, ꯑꯗꯨꯗꯤ ꯀꯪꯒ꯭ꯔꯦꯁ ꯍꯥꯏꯕꯁꯤ ꯁꯨꯡꯍꯟ ꯍꯜꯂꯛꯑꯔꯣꯏꯕ꯫ ꯑꯩꯈꯣꯏꯒꯤ ꯏꯟꯗꯤꯌꯥꯒꯤ ꯏꯂꯦꯛꯁꯟꯁꯤꯅ ꯂꯩꯔꯤꯕ ꯄꯣꯠꯁꯦ ꯑꯗꯨ ꯀꯔꯝꯍꯥꯏꯅ ꯇꯧꯗꯒꯦ ꯍꯥꯏꯕ ꯏꯁꯨ ꯑꯃ ꯂꯥꯛꯇ꯭ꯔꯥ? ꯏꯂꯦꯛꯁꯟ ꯀꯃꯤꯁꯟꯒ BJPꯒ ꯃꯥꯟꯅꯔꯒ ꯚꯣꯠ ꯆꯣꯔꯁꯤ ꯇꯧꯔꯦ ꯍꯥꯏꯇꯥꯔꯒꯗꯤ, ꯑꯃꯨꯛ ꯍꯟꯅ BJP ꯅꯠꯇꯕ ꯄꯥꯔꯇꯤ ꯑꯝꯇ ꯏꯟꯗꯤꯌꯥꯗ ꯍꯜꯂꯛꯄ ꯉꯝꯃꯔꯣꯏꯕ꯫ ꯑꯗꯨ ꯃꯁꯤ ꯑꯣꯏꯇꯥꯔꯒꯗꯤ ꯑꯩꯈꯣꯏ ꯑꯅꯗꯔ ꯔꯤꯚꯣꯂꯨꯁꯟ ꯑꯃ ꯇꯧꯗꯣꯔꯤꯕ꯭ꯔꯥ, ꯏꯟꯗꯤꯌꯥꯒꯤ ꯀꯩꯅꯣꯁꯤ ꯑꯩꯈꯣꯏ ꯀꯩꯅꯣ ꯇꯧꯗꯣꯔꯤꯕ꯭ꯔꯥ ꯍꯥꯏꯕ ꯏꯁꯨ ꯑꯃ ꯊꯣꯛꯂꯛꯑꯣꯏꯗ꯭ꯔꯥ? ꯍꯥꯏꯗꯤ ꯃꯥꯒꯤ ꯄꯣꯠꯇꯨ ꯄꯤꯄꯜ, ꯁꯝꯅ ꯍꯥꯏꯔꯀꯥꯟꯗ ꯑꯩꯈꯣꯏꯒꯤ ꯄꯤꯄꯜ ꯕꯪꯒ꯭ꯂꯥꯗꯦꯁꯀꯤ ꯂꯩꯔꯤꯕ ꯑꯩꯈꯣꯏ ꯁꯦꯈ ꯍꯁꯤꯅꯥꯒꯤ ꯄꯤꯄꯜꯒꯤ ꯇꯧꯔꯤꯕ ꯑꯗꯨꯃꯥꯏꯅ ꯇꯧꯔꯛꯀꯗꯧꯔꯤꯕ꯭ꯔꯥ? ꯀꯩꯗꯧꯒꯗꯧꯔꯤꯒꯦ ꯋꯥꯔꯤ ꯐꯥꯎꯕꯀꯣ? ꯃꯔꯝꯗꯤ ꯃꯥ ꯆꯣꯔ ꯁꯨꯝ ꯇꯧ ꯂꯩꯔꯦ ꯍꯥꯏꯔꯝꯃꯤꯅꯀꯣ꯫ ꯑꯗꯨꯒꯤ ꯏꯁꯨꯗꯨ ꯀꯌꯥꯝꯅ ꯑꯩꯈꯣꯏꯅ ꯃꯁꯤ ꯌꯥꯝꯅ ꯃꯥꯒꯤ ꯀꯩꯅꯣꯁꯤ ꯀꯌꯥꯝ ꯆꯨꯝꯒꯦ? ꯑꯗꯨꯒꯤ ꯃꯊꯛꯇ BJPꯅꯁꯨ ꯍꯥꯏꯔꯤꯕ ꯄꯣꯠꯁꯦ, ꯀꯪꯒ꯭ꯔꯦꯁꯅ ꯃꯇꯝ ꯑꯃꯗ ꯏꯂꯦꯛꯁꯟ ꯑꯩꯈꯣꯏ ꯀꯩꯅꯣ ꯂꯥꯛꯄ ꯃꯇꯝꯗ, ꯃꯣꯏꯅ ꯄꯥꯏꯔꯤꯉꯩ ꯃꯇꯝꯗ, BJPꯅꯁꯨ ꯃꯥꯒꯤ ꯏꯂꯦꯛꯁꯟꯁꯤ ꯃꯥꯒꯤ ꯀꯪꯒ꯭ꯔꯦꯁꯅ ꯃꯥꯒꯤ ꯏꯂꯦꯛꯇ꯭ꯔꯣꯅꯤꯛ ꯚꯣꯇꯤꯡ ꯃꯦꯆꯤꯟ ꯂꯥꯛꯄ ꯀꯥꯟꯁꯤꯗꯁꯨ ꯀꯪꯒ꯭ꯔꯦꯁꯁꯤ BJPꯅ ꯚꯣꯠ ꯍꯨꯔꯥꯜ, ꯀꯪꯒ꯭ꯔꯦꯁꯅ BJP, BJPꯅ ꯀꯪꯒ꯭ꯔꯦꯁꯁꯦ ꯚꯣꯠ ꯍꯨꯔꯥꯜꯂꯦꯅ ꯍꯥꯏꯔꯝꯃꯤꯕꯅꯦꯕꯀꯣ꯫ Yes, yes. ꯃꯁꯤ ꯑꯩꯈꯣꯏꯅ ꯏꯂꯦꯛꯁꯟ ꯀꯃꯤꯁꯟꯅ ꯀꯩꯅꯣ ꯂꯤꯡꯈꯠꯂꯛꯄ ꯃꯇꯝꯁꯤꯗ, ꯑꯩꯈꯣꯏꯒꯤ ꯏꯂꯦꯛꯇ꯭ꯔꯣꯅꯤꯛ ꯚꯣꯇꯤꯡ ꯃꯦꯆꯤꯟ ꯂꯤꯡꯈꯠꯂꯛꯄ ꯃꯇꯝꯁꯤꯗ, ꯑꯗꯣ ꯃꯣꯏꯅ ꯍꯨꯔꯥꯜꯂꯦꯅ ꯀ꯭ꯂꯦꯝ ꯇꯧꯔꯤꯕꯗꯨꯗꯒꯤ ꯀꯪꯒ꯭ꯔꯦꯁꯅ ꯁꯔꯀꯥꯔ ꯄꯥꯏꯔꯤꯕꯅꯦꯕ꯫ ꯑꯗꯨ ꯃꯣꯏ ꯑꯗꯨꯝ ꯍꯜꯂꯛꯑꯒ ꯑꯗꯨꯝ ꯄꯥꯏꯈꯤꯑꯕꯀꯣ꯫ ꯍꯧꯖꯤꯛꯅ ꯃꯗꯨ ꯑꯃꯨꯛ ꯀꯪꯒ꯭ꯔꯦꯁꯅ ꯑꯃꯨꯛ ꯍꯥꯏꯔꯦꯕꯀꯣ, ꯁꯤ ꯍꯨꯔꯥꯜꯂꯦꯅꯀꯣ꯫ ꯁꯤꯗꯤ ꯃꯇꯝ ꯃꯇꯝꯒꯤꯅꯦꯅ ꯑꯩꯒꯤ ꯖꯁꯇꯤꯐꯤꯀꯦꯁꯟꯗ ꯑꯩꯅꯁꯨ ꯃꯗꯨ ꯏꯂꯦꯛꯁꯟ ꯀꯃꯤꯁꯟꯒꯤ ꯂꯩꯔꯤꯕ ꯄꯣꯠ ꯃꯌꯥꯝ ꯂꯣꯏꯅꯃꯛ A two Z ꯈꯪꯕ ꯅꯠꯇꯦ꯫ ꯀꯅꯥꯝꯇ ꯈꯪꯕ ꯅꯠꯇꯦ ꯀꯔꯤ ꯀꯔꯤ ꯂꯩꯔꯤꯕ ꯃꯌꯥꯝꯁꯤꯡ ꯑꯗꯣ꯫ ꯃꯗꯨ ꯑꯩꯈꯣꯏꯅ ꯀꯩꯅꯣ, ꯑꯗꯨ ꯑꯣꯏꯇꯥꯔꯒꯗꯤ ꯀꯔꯤꯒꯨꯝꯕ ꯍꯥꯏꯔꯤꯕ ꯄꯣꯠꯁꯤꯅ BJPꯒꯤ ꯂꯩꯔꯤꯕ ꯄꯣꯠꯁꯤꯗꯒꯤ ꯑꯃꯨꯛ ꯀꯪꯒ꯭ꯔꯦꯁꯅ ꯚꯣꯠ ꯆꯣꯔꯁꯤ ꯁꯨꯝ ꯇꯧꯋꯦ ꯍꯥꯏꯇꯥꯔꯒꯗꯤ ꯀꯃꯥꯏꯅ ꯍꯜꯂꯛꯀꯗꯧꯔꯤꯒꯦꯕ ꯏꯁꯨꯁꯦ? ꯃꯁꯥꯏꯁꯤꯅꯦꯕ ꯑꯩꯒꯤ ꯀꯣꯏꯁꯟꯗꯤꯀꯣ꯫ ꯑꯗꯨꯅ ꯁꯤꯒꯤ ꯄꯣꯠꯁꯤꯡ ꯑꯁꯦ ꯑꯩꯈꯣꯏꯅ ꯃꯥꯒꯤ ꯄꯣꯂꯤꯇꯤꯀꯦꯜ ꯁ꯭ꯂꯣꯒꯥꯟꯅꯤ ꯀꯣ, ꯃꯥꯒꯤ ꯄꯤꯄꯜꯁꯤꯡꯁꯤꯒꯤ ꯃꯥꯒꯤ ꯀꯩꯅꯣꯁꯤ ꯑꯩꯈꯣꯏꯒꯤ ꯑꯦꯇ꯭ꯔꯦꯛ ꯇꯧꯅꯅꯕ ꯃꯇꯝ ꯃꯇꯝꯒꯤ BJPꯅꯕꯨ ꯑꯣꯏꯔꯣ, ꯀꯪꯒ꯭ꯔꯦꯁꯅꯕꯨ ꯑꯣꯏꯔꯣ, ꯑꯗꯨꯝ ꯁꯦꯝꯕ ꯁ꯭ꯂꯣꯒꯥꯟꯁꯤꯡꯒꯤ ꯃꯅꯨꯡꯗ ꯂꯩꯕꯅꯤ꯫ ꯑꯗꯨꯅ ꯃꯥꯒꯤ ꯖꯁꯇꯤꯐꯤꯀꯦꯁꯟ ꯆꯪꯒꯅꯤ, ꯏꯂꯦꯛꯁꯟ ꯍꯨꯔꯥꯜꯂꯦ ꯍꯥꯏꯕꯁꯤꯒꯤ ꯃꯥꯒꯤ ꯀꯩꯅꯣ ꯄ꯭ꯔꯨꯐ ꯆꯪꯒꯅꯤ, ꯏꯚꯤꯗꯦꯟꯁ ꯆꯪꯒꯅꯤ, ꯀꯣꯔꯠ ꯂꯩꯔꯤ, ꯂꯣ ꯀꯣꯔꯠ ꯃꯌꯥꯝ ꯂꯩꯔꯤꯕꯀꯣ꯫ ꯁꯤ ꯃꯌꯥꯝꯁꯤꯡ ꯑꯁꯤꯗ ꯍꯧꯖꯤꯛ ꯑꯩꯈꯣꯏꯅ ꯃꯁꯤ ꯔꯦꯂꯤ ꯆꯠꯄꯒꯤ ꯃꯍꯨꯠꯇ, ꯑꯃ ꯇꯧꯕꯒꯤ ꯃꯍꯨꯠꯇ ꯁꯨꯄ꯭ꯔꯤꯝ ꯀꯣꯔꯠꯇ ꯀꯔꯤꯗꯀꯣ, ꯃꯥ ꯑꯄꯤꯜ ꯆꯠꯄ ꯌꯥꯏ꯫ ꯁꯤꯒꯤ ꯂꯩꯔꯤꯕ ꯏꯟꯗꯤꯌꯥꯒꯤ ꯏꯂꯦꯛꯁꯟꯒꯤ ꯂꯩꯔꯤꯕ ꯄ꯭ꯔꯣꯁꯦꯁ, ꯁꯤꯁꯇꯦꯝ, ꯏꯂꯦꯛꯇ꯭ꯔꯣꯅꯤꯛ ꯚꯣꯇꯤꯡ ꯃꯌꯥꯝꯁꯤꯡ ꯑꯁꯦ, ꯃꯁꯤ ꯑꯩꯈꯣꯏ ꯔꯤꯚ꯭ꯌꯨ ꯇꯧꯕꯤꯌꯨ, ꯃꯁꯤ ꯀꯩꯅꯣ ꯇꯧꯕꯤꯌꯨ ꯈꯣꯠꯄꯤꯌꯨ, ꯃꯁꯤꯗ ꯀꯩ ꯀꯩ ꯂꯩꯔꯤ ꯈꯣꯠꯂꯦ ꯍꯥꯏꯕꯅꯆꯤꯡꯕ ꯑꯩꯈꯣꯏ ꯁꯤ ꯏꯁꯇꯥꯕ꯭ꯂꯤꯁ ꯂꯣ ꯃꯈꯥ ꯂꯩꯔꯤꯃꯤꯗꯅꯀꯣ꯫ ꯑꯗꯨꯅ ꯍꯥꯏꯔꯤꯕ ꯃꯌꯥꯝ ꯄꯨꯝꯅꯃꯛꯁꯦ ꯑꯗꯨꯝ ꯇꯧꯕꯗ ꯃꯗꯨ ꯀꯥꯟꯅꯒꯅꯦꯅ ꯈꯜꯂꯤ꯫ ꯃꯗꯨꯒꯤ ꯈꯣꯡꯖꯪ ꯂꯧꯈꯠꯄꯗ ꯃꯥꯒꯤ ꯁ꯭ꯂꯣꯒꯥꯟ ꯉꯥꯛꯇ ꯂꯥꯎꯕ ꯅꯠꯇꯕ, ꯀꯦꯝꯄꯦꯟ ꯉꯥꯛꯇ ꯇꯧꯕ ꯅꯠꯇꯕ, ꯄꯤꯄꯜꯁꯤꯡꯒꯤ ꯋꯥꯈꯜꯂꯣꯟꯁꯤ ꯃꯥ ꯍꯨꯝꯅꯕ ꯆꯠꯄꯒꯤ ꯉꯥꯛꯇ ꯍꯣꯠꯅꯕ ꯃꯇꯝꯗ ꯂꯣꯒꯤ ꯃꯤꯠꯌꯦꯡꯗ ꯆꯪꯁꯤꯜꯂꯀꯥꯟꯁꯤꯗ ꯃꯁꯤ ꯇꯁꯦꯡꯅ ꯃꯥꯅ ꯊꯥꯖꯕ ꯂꯩꯔꯒꯗꯤ ꯏꯚꯤꯗꯦꯟꯁ ꯄꯨꯊꯣꯛꯑꯒ, ꯄ꯭ꯔꯨꯐ ꯄꯨꯊꯣꯛꯑꯒ ꯏꯂꯦꯛꯁꯟ ꯀꯃꯤꯁꯟꯒꯤ ꯂꯩꯔꯤꯕ ꯄ꯭ꯔꯣꯁꯤꯗꯤꯡ ꯃꯌꯥꯝꯁꯤꯡ ꯑꯁꯦ ꯃꯁꯤ ꯚꯦꯔꯤꯐꯥꯏ ꯇꯧꯍꯟꯅꯕꯒꯤꯗꯃꯛꯇ ꯂꯤꯒꯦꯜ ꯑꯦꯛꯁꯟ ꯂꯧꯅꯕꯒꯤꯗꯃꯛꯇ ꯈꯣꯡꯖꯪ ꯆꯪꯁꯤꯟꯕꯁꯨ ꯃꯊꯧ ꯇꯥꯏꯌꯦꯅ ꯑꯩꯗꯤ ꯑꯗꯨꯃꯥꯏꯅ ꯁꯖꯦꯁꯟ ꯇꯧꯖꯅꯤꯡꯉꯤ꯫ Thank you very much, ꯊꯥꯒꯠꯆꯔꯤ ꯑꯣꯖꯥ꯫ ꯃꯁꯤꯗ ꯃꯥꯎ ꯒꯦꯠꯇ ꯑꯦꯟꯇ꯭ꯔꯤ ꯇꯧꯕꯗ ꯁꯦꯜ ꯄꯤꯌꯨ ꯍꯥꯏꯔꯛꯄꯗꯒꯤ ꯅꯤꯡꯉꯥꯏ ꯁꯪꯗꯥꯅꯔꯛꯇꯨꯅ ꯈꯠꯈꯇꯤꯗ ꯗꯤꯖꯜ ꯄꯨꯔꯛꯄ ꯑꯣꯏꯜ ꯇꯦꯡꯀꯔ ꯇꯔꯦꯠꯇꯤ ꯈꯨꯂꯦꯟꯗ ꯑꯍꯤꯡ ꯌꯥꯔꯦꯈ꯭ꯔꯦ ꯍꯥꯏꯗꯅ꯫ ꯑꯣꯖꯥ, ꯑꯩꯈꯣꯏꯒꯤ ꯉꯔꯥꯡ ꯅꯍꯥꯟ, ꯑꯩꯈꯣꯏ ꯉꯔꯥꯡꯗꯒꯤꯗꯅꯤꯀꯣ ꯑꯩꯈꯣꯏ ꯄꯦꯇ꯭ꯔꯣꯜ ꯄꯝ ꯍꯥꯡꯉꯤꯁꯦ꯫ ꯁꯨꯃꯥꯏꯅ ꯇꯧꯗꯅ ꯑꯩꯈꯣꯏꯒꯤ ꯒꯥꯔꯤ ꯃꯥꯜ ꯄꯨꯔꯛꯄ ꯒꯥꯔꯤꯁꯤꯡꯗꯒꯤ ꯑꯦꯛꯁꯇꯣꯔꯁꯟ ꯇꯧꯕ, ꯁꯦꯜ ꯈꯥꯏꯕ ꯈꯣꯠꯄꯁꯤ ꯑꯣꯖꯥ ꯉꯁꯤ ꯉꯔꯥꯡꯒꯤ ꯋꯥꯔꯤ ꯅꯠꯇꯦ, ꯑꯗꯨꯝ ꯂꯤꯁꯥꯡ ꯁꯤꯠꯅ ꯆꯠꯊꯗꯅ ꯂꯩꯔꯦ꯫ ꯑꯗꯨꯗ ꯅꯠꯇꯅ ꯑꯩꯈꯣꯏꯒꯤ ꯇꯝꯄꯥꯛꯇ ꯂꯩꯔꯤꯕ ꯍꯧꯖꯤꯛ ꯅꯣꯔꯃꯦꯜꯁꯤ ꯂꯥꯛꯇ꯭ꯔꯤꯉꯩꯒꯤ ꯆꯩꯔꯛ ꯑꯁꯤꯗ ꯑꯩꯈꯣꯏꯒꯤ ꯑꯣꯏꯜ ꯗꯤꯄꯣꯁꯤꯡꯗ ꯑꯩꯈꯣꯏꯒꯤ ꯁꯦꯟꯒꯤ ꯗꯤꯃꯥꯟ ꯇꯧꯔꯛꯑꯒ, ꯍꯥꯏꯗꯤ ꯇꯣꯉꯥꯟ ꯇꯣꯉꯥꯟꯕ ꯏꯂꯤꯃꯦꯟꯁꯤꯡꯅ ꯀꯔꯤꯒꯨꯝꯕ ꯊꯝꯃꯝꯃꯤ ꯈꯣꯠꯂꯝꯂꯦ ꯍꯥꯏꯕꯒꯤ ꯃꯇꯥꯡꯗ ꯑꯣꯖꯥ ꯊꯥꯎ ꯃꯁꯤꯗ ꯊꯦꯡꯅꯔꯤꯁꯤ ꯁꯦꯟ ꯄꯥꯏꯕ ꯃꯤꯁꯤꯡꯗꯤ ꯑꯋꯥꯕꯁꯦ ꯊꯦꯡꯅꯗꯦꯕ꯫ ꯑꯩꯈꯣꯏ ꯁꯦꯟ ꯄꯥꯏꯗꯕ, ꯑꯩꯈꯣꯏꯒꯤ ꯕꯤꯂꯣ ꯄꯣꯚꯔꯇꯤ ꯂꯥꯏꯟꯗ ꯂꯩꯕ ꯅꯠꯇ꯭ꯔꯒ ꯅꯣꯡꯃ ꯄꯦꯇ꯭ꯔꯣꯜꯒꯁꯦ ꯇꯦꯡꯀꯤ ꯐꯨꯜ ꯇꯧꯕ ꯉꯝꯍꯧꯗꯕ ꯃꯤꯁꯤꯡꯅꯤ ꯑꯣꯖꯥ ꯌꯥꯝꯅ ꯑꯋꯥꯕ ꯊꯦꯡꯅꯔꯤꯁꯦ꯫ ꯃꯁꯤꯒꯤ ꯆꯩꯔꯛ ꯑꯁꯤꯗ ꯉꯔꯥꯡ ꯅꯍꯥꯟꯗꯁꯨ ꯑꯗꯨꯃꯛ ꯄꯦꯇ꯭ꯔꯣꯜꯁꯤ ꯕ꯭ꯂꯦꯛꯇ ꯑꯩꯈꯣꯏ 150, 140 ꯁꯨꯃꯥꯏꯅ ꯑꯗꯨꯝ ꯍꯥꯜꯂꯤ꯫ ꯁꯨꯃꯥꯏꯅ ꯇꯧꯗꯅ ꯗꯤꯖꯜ ꯄꯣꯔꯛꯄ ꯇꯦꯡꯀꯔꯁꯤ ꯃꯣꯏ ꯒꯥꯔꯤ ꯇꯔꯦꯠꯁꯤ ꯑꯩ ꯄꯩꯁꯥꯁꯤ ꯑꯦꯟꯇ꯭ꯔꯤ ꯁꯦꯜ ꯄꯤꯌꯨ ꯍꯥꯏꯔꯛꯄꯗꯒꯤ ꯅꯤꯡꯉꯥꯏ ꯁꯪꯗꯥꯅꯔꯛꯄꯗꯒꯤ ꯄꯤꯌꯨ, ꯄꯤꯅꯤ ꯄꯤꯔꯣꯏ ꯍꯥꯏꯅꯕꯗꯒꯤ ꯑꯍꯤꯡ ꯌꯥꯔꯦꯈ꯭ꯔꯦ ꯍꯥꯏꯔꯤ꯫ ꯁꯤꯃꯛꯁꯨ, ꯁꯤꯅ ꯃꯔꯝ ꯑꯣꯏꯔꯀꯥꯟꯗ ꯑꯗꯨꯃꯛ ꯃꯁꯤꯒꯤ ꯒꯥꯔꯤ ꯗ꯭ꯔꯥꯏꯚꯔꯁꯤꯡꯗꯁꯨ ꯑꯋꯥꯕꯗꯤ ꯑꯗꯨꯃꯛ ꯅꯪꯕ꯫ ꯑꯗꯨꯒ ꯆꯞ ꯆꯥꯕ ꯃꯥꯒꯤ ꯑꯦꯟꯇ꯭ꯔꯤ, ꯃꯥꯎ ꯒꯦꯠꯇ ꯑꯦꯟꯇ꯭ꯔꯤ ꯇꯧꯒꯗꯕ ꯁꯦꯜ ꯄꯤꯌꯨ ꯍꯥꯏꯗꯤ, ꯑꯦꯟꯇ꯭ꯔꯤ ꯇꯧꯕꯒꯤ ꯁꯦꯜꯁꯦ ꯑꯣꯖꯥ ꯈꯔꯃꯛꯇꯤ ꯑꯗꯨꯝ ꯑꯩꯈꯣꯏ ꯒꯦꯠ ꯈꯨꯗꯤꯡꯃꯛꯇ ꯑꯗꯨꯝ ꯂꯧꯕꯁꯦ ꯊꯦꯡꯅꯗꯅ ꯂꯥꯛꯏꯀꯣ꯫ ꯃꯁꯤꯗ ꯀꯔꯝꯕ, ꯍꯥꯏꯕꯗꯤ ꯃꯁꯤꯗ ꯅꯤꯡꯉꯥꯏ ꯁꯪꯗꯥꯅꯔꯛꯏꯁꯤꯅꯗꯤ ꯑꯦꯃꯥꯎꯟꯁꯤ ꯀꯥ ꯍꯦꯟꯅ ꯍ꯭ꯌꯨꯖ ꯑꯦꯃꯥꯎꯟꯗ ꯂꯥꯛꯑꯕ ꯖꯥꯠꯂꯥ, ꯀꯃꯥꯏꯅ ꯇꯧꯕꯅꯣ ꯍꯥꯏꯕꯁꯤꯒꯤ ꯃꯇꯥꯡꯁꯤꯃꯁꯨ ꯑꯣꯖꯥ ꯇꯉꯥꯏ ꯐꯗꯅ ꯈꯟꯅꯗꯕ ꯌꯥꯗꯕꯒꯤ ꯃꯇꯥꯡ ꯑꯃꯈꯛ ꯌꯧꯔꯛꯄ꯫ ꯁꯤꯒꯤ ꯃꯇꯥꯡꯗꯗꯤ ꯑꯣꯖꯥꯒꯤ ꯃꯣꯠꯁꯦ ꯀꯔꯤ ꯀꯃꯥꯏꯅ ꯄꯤꯕꯤ? ꯀꯩꯅꯣꯅꯤ, ꯃꯁꯤ ꯑꯩꯈꯣꯏ ꯃꯥꯒꯤ ꯂꯤꯃꯤꯠ ꯑꯣꯐ my tolerance ꯂꯩꯌꯦꯕꯀꯣ꯫ ꯄꯣꯠ ꯈꯨꯗꯤꯡꯃꯛꯁꯦ ꯂꯤꯃꯤꯇꯦꯁꯟ ꯂꯩꯌꯦꯕ꯫ ꯑꯩꯈꯣꯏꯅ ꯃꯄꯥꯟ ꯅꯥꯏꯗꯕꯒꯤ ꯃꯄꯨ ꯚꯒꯕꯥꯟꯅꯦ ꯍꯥꯏꯔꯤꯁꯤꯐꯥꯎꯗ ꯃꯥꯅ ꯈꯥꯡꯕ ꯉꯝꯗ꯭ꯔꯗꯤ ꯄ꯭ꯔꯂꯣꯏ ꯇꯧꯔꯛꯏꯗꯅꯀꯣ꯫ ꯅꯦꯆꯔꯦꯜ ꯀꯦꯂꯥꯃꯤꯇꯤꯁ ꯃꯌꯥꯝ ꯊꯣꯛꯂꯛꯏꯗꯅꯀꯣ꯫ ꯃꯁꯤꯒꯤ ꯂꯤꯃꯤꯠ ꯑꯣꯐ ꯇꯣꯂꯔꯦꯟꯁꯇꯨ ꯂꯥꯜꯂꯒꯗꯤ ꯑꯩꯉꯣꯟꯗ ꯂꯩꯇꯕ ꯄꯣꯠ ꯑꯃ ꯑꯩꯅ ꯄꯤꯌꯨ꯫ ꯁꯝꯅ ꯍꯥꯏꯔꯀꯥꯟꯗ ꯁꯦ, ꯑꯩꯈꯣꯏꯅ ꯑꯣꯏꯜ ꯇꯦꯡꯀꯔꯁꯤꯡꯗꯒꯤ ꯄꯩꯁꯥ ꯄꯤꯌꯨ ꯍꯥꯏꯔꯦ, ꯅꯠꯇ꯭ꯔꯒ ꯀꯩꯅꯣ ꯄꯤꯌꯨ ꯍꯥꯏꯔꯦꯀꯣ꯫ ꯃꯥꯒꯤꯁꯨ ꯃꯥꯒꯤ ꯂꯤꯃꯤꯠ ꯑꯃ ꯂꯩꯒꯅꯦꯕ, ꯃꯥꯅ ꯄꯤꯕ ꯉꯝꯕ ꯐꯥꯎꯒꯤ꯫ ꯁꯝꯅ ꯍꯥꯏꯔꯀꯥꯟꯗ ꯑꯩꯅ ꯑꯣꯏꯜꯁꯤ ꯄꯨꯔꯛꯄ ꯃꯇꯝꯗ, ꯇꯦꯡꯀꯤ ꯑꯃ ꯄꯨꯔꯛꯄ ꯃꯇꯝꯗ ꯑꯩꯒꯤ ꯁꯦꯟꯗꯣꯡꯁꯦ ꯂꯨꯄꯥ 10,000ꯅꯦꯅ ꯈꯜꯂꯁꯦꯕꯀꯣ, ꯄꯨꯝꯅꯃꯛ ꯈꯥꯏꯗꯣꯛꯈ꯭ꯔꯀꯥꯟꯗ ꯏꯁꯝ ꯁꯝꯕ ꯑꯪꯀꯗ꯫ ꯑꯗꯨ ꯑꯣꯏꯇꯥꯔꯒꯗꯤ ꯃꯥꯁꯤ ꯇꯨ ꯁꯝ ꯑꯦꯛꯁꯇꯦꯟ ꯂꯨꯄꯥ 7,000-8,000 ꯐꯥꯎ ꯃꯥꯒꯤ ꯀꯩꯅꯣꯁꯦ ꯃꯥꯡꯉꯕꯣꯛ ꯃꯥꯡꯅ ꯃꯇꯝ ꯈꯔ ꯐꯔꯛꯈꯤꯗ꯭ꯔꯥ ꯍꯥꯏꯅ ꯂꯨꯄꯥ 7,000-8,000 ꯐꯥꯎ ꯃꯥꯁꯤ ꯑꯦꯟꯇ꯭ꯔꯤꯗ, ꯐꯠꯇ꯭ꯔꯤꯗ, ꯀꯔꯤꯗ, ꯑꯃꯗ ꯑꯃꯗ ꯇꯧꯕ ꯈꯣꯠꯄꯗ ꯆꯪꯉ ꯄꯤꯕ ꯉꯝꯃꯝꯕ ꯌꯥꯏꯑꯕꯀꯣ ꯃꯌꯥꯝ꯫ ꯑꯗꯒꯤ ꯍꯦꯟꯗꯣꯔꯛꯇꯅ ꯂꯨꯄꯥ 14,000, 15,000 ꯆꯪꯁꯤꯟꯕꯒꯤ ꯚꯥꯞꯇ ꯂꯥꯛꯑꯒꯗꯤ ꯃꯁꯥꯅ ꯑꯗꯨꯝ "ꯑꯩ ꯊꯥꯎꯁꯤ ꯄꯨꯖꯔꯣꯏ" ꯍꯥꯏꯔꯛꯄ ꯇꯥꯕ ꯅꯠꯇ꯭ꯔꯥ? ꯑꯩ ꯀꯃꯥꯏꯅꯗꯤ ꯄꯨꯊꯣꯛꯑꯒ ꯊꯥꯎꯗꯤ ꯆꯤꯡꯒꯅꯤ ꯅꯠꯇ꯭ꯔꯥ? ꯑꯗꯨꯒꯤ ꯂꯦꯚꯦꯜꯗꯨꯅꯦꯕ ꯃꯥ ꯄꯩꯁꯥ ꯄꯤꯌꯨ ꯍꯥꯏꯕꯗ ꯄꯤꯕ ꯉꯝꯗ꯭ꯔꯒꯗꯤ ꯑꯩꯒꯤ ꯏꯄꯥꯗ ꯑꯩꯅ ꯄꯤꯐꯝ ꯊꯣꯛꯑꯣ ꯍꯥꯏꯗꯅ ꯏꯄꯥꯗ ꯁꯨꯝ ꯄꯩꯁꯥ ꯄꯤꯌꯨ ꯍꯥꯏꯗꯅ ꯑꯩ ꯏꯄꯥꯗ ꯄꯩꯁꯥ ꯂꯩꯇ꯭ꯔꯒ ꯑꯩꯅ ꯁꯨꯝ ꯍꯥꯏꯔꯒ ꯀꯥꯏ ꯂꯧꯗꯨꯅ ꯐꯝꯈꯤꯕ ꯇꯥꯕ ꯅꯠꯇ꯭ꯔꯥ ꯃꯁꯥꯅ? ꯑꯗꯨꯒꯤ ꯄꯣꯠꯇꯨꯅꯦꯕ ꯃꯥꯒꯤ ꯂꯤꯃꯤꯠ ꯑꯣꯐ ꯇꯣꯂꯔꯦꯟꯁ ꯍꯥꯏꯕ ꯑꯃ ꯂꯩꯌꯦꯕꯀꯣ꯫ ꯇꯣꯂꯔꯦꯟꯁꯇꯨꯒꯤ ꯂꯤꯃꯤꯠꯇꯨ ꯂꯥꯟꯈꯤꯕꯒꯤꯅꯦꯕ ꯃꯣꯏꯅ ꯇꯧꯔꯛꯏꯁꯦ꯫ ꯑꯗꯨ ꯅꯠꯇ꯭ꯔꯤꯐꯥꯎꯗꯤ ꯁꯝꯅ ꯍꯥꯏꯔꯀꯥꯟꯗ ꯑꯩꯈꯣꯏꯅ ꯌꯨꯝꯗꯐꯥꯎꯗ, ꯏꯁꯝ ꯁꯝꯅ ꯍꯥꯏꯔꯀꯥꯟꯗ ꯐꯦꯃꯤꯂꯤꯗꯐꯥꯎꯗ ꯑꯩꯈꯣꯏꯒꯤ ꯅꯨꯄꯤ ꯅꯨꯄꯥ ꯃꯇꯩ ꯃꯅꯥꯎ ꯂꯩꯃꯤꯟꯅꯕ ꯀꯥꯟꯗ ꯈꯠꯅꯩ ꯆꯣꯡꯅꯩ ꯂꯥꯎꯅꯩꯌꯦꯕꯀꯣ꯫ ꯑꯗꯒꯤ ꯃꯕꯥꯅꯤꯒꯤ ꯂꯩꯔꯤꯕ ꯈꯥꯏꯗꯣꯛꯅꯕ ꯀꯔꯤ ꯀꯔꯥ ꯂꯥꯛꯏꯁꯤꯡꯒꯤ ꯃꯥꯒꯤ ꯂꯤꯃꯤꯠ ꯑꯣꯐ ꯇꯣꯂꯔꯦꯟꯁꯇꯨ ꯋꯥꯡꯃ ꯂꯥꯜꯂꯛꯄꯗꯩꯅꯦꯕ꯫ ꯅꯠꯇ꯭ꯔꯅꯦ? ꯁꯤꯒꯤ ꯄꯣꯠꯁꯤꯗꯤ ꯂꯣꯏꯅꯃꯛ ꯂꯣꯗ ꯈꯪꯗꯦ, ꯑꯦꯅꯤ ꯁ꯭ꯄꯦꯁꯇ ꯂꯩꯅꯦꯕ꯫ ꯑꯗꯨꯒꯤ ꯄꯣꯠ ꯃꯌꯥꯝꯁꯤꯡ ꯑꯁꯦ ꯂꯣꯏꯅꯃꯛꯁꯦ ꯑꯩꯈꯣꯏꯅ ꯄꯤꯌꯨ ꯍꯥꯏꯇꯥꯔꯒꯁꯨ ꯃꯥ ꯁꯦꯝꯗꯣꯛꯅꯕ, ꯌꯥꯅꯕ ꯉꯥꯡꯅꯕ, ꯈꯔ ꯇꯥꯅꯕ ꯈꯣꯠꯅꯕ ꯑꯗꯨ ꯑꯗꯥ ꯉꯥꯡꯅꯕ ꯌꯥꯏꯑꯕꯀꯣ꯫ ꯑꯗ ꯑꯩꯅ ꯄꯨꯝꯅꯃꯛꯁꯤ ꯌꯥꯔꯛꯇ꯭ꯔꯗꯤ ꯑꯗꯨꯗꯤ ꯄꯣꯔꯦ ꯇꯣꯛꯆꯔꯣ, ꯑꯩ ꯇꯣꯛꯆꯔꯒꯦ, ꯌꯥꯝ ꯐꯝꯈꯤꯕ ꯇꯥꯕꯅꯦꯕ꯫ ꯐꯝꯃꯒꯗꯤ ꯀꯅꯥꯗ ꯋꯥꯏ? ꯑꯩꯈꯣꯏꯗ ꯂꯣꯏ ꯏꯐꯦꯛ ꯇꯧꯕ ꯇꯥꯕꯅꯤ, ꯄ꯭ꯔꯖꯥꯁꯤꯡꯗꯀꯣ꯫ ꯑꯗꯨ ꯑꯣꯏꯇꯥꯔꯒꯗꯤ ꯁꯤꯒꯨꯝꯕ ꯂꯥꯛꯇꯥꯔꯒꯗꯤ ꯃꯁꯤꯒꯤꯗꯃꯛꯇ ꯄ꯭ꯔꯣꯇꯦꯛ ꯇꯧꯅꯕ ꯂꯩꯔꯤꯕ ꯁ꯭ꯇꯦꯠꯀꯤ ꯑꯦꯖꯦꯟꯁꯤꯁꯤꯡꯗꯨ ꯀꯗꯥꯏ ꯆꯠꯈ꯭ꯔꯦ? ꯁ꯭ꯇꯦꯠꯀꯤ ꯑꯦꯖꯦꯟꯁꯤꯁꯤꯡꯅ ꯃꯈꯣꯏꯁꯤ ꯄ꯭ꯔꯣꯇꯦꯛꯁꯟ ꯀꯃꯥꯏꯅ ꯄꯤꯔꯤ ꯍꯥꯏꯕꯅꯆꯤꯡꯕꯁꯤ ꯀꯣꯏꯁꯟ ꯇꯧꯔꯛꯑꯣꯏꯗ꯭ꯔꯥ? ꯃꯁꯤ ꯇꯧꯔꯛꯄ ꯇꯥꯕꯅꯤ꯫ ꯉꯔꯥꯡ ꯅꯍꯥꯟꯁꯨ ꯊꯣꯡ ꯄꯝ ꯂꯣꯜꯂꯨꯔꯦ꯫ ꯌꯦꯡꯉꯨ, ꯑꯩꯈꯣꯏꯗ ꯌꯦꯡꯉꯨ, ꯅꯨꯃꯤꯠ ꯑꯍꯥꯟꯕ ꯄ꯭ꯔꯦꯁꯤꯗꯦꯟꯠ ꯂꯥꯛꯄꯒꯤ ꯕꯣꯏꯀꯣꯠ ꯇꯧꯕꯗ ꯑꯃ ꯂꯣꯜꯂꯦ꯫ ꯑꯅꯤꯁꯨꯕ ꯅꯨꯄꯤ ꯂꯥꯟ ꯅꯨꯃꯤꯠꯇꯨꯗꯁꯨ ꯄ꯭ꯔꯦꯁꯤꯗꯦꯟꯠ ꯌꯥꯎꯕꯅꯤꯅ ꯐꯪꯁꯟ ꯂꯣꯜꯂꯦ꯫ ꯇꯥꯡ 13ꯗꯨꯅ ꯃꯣꯏꯅ ꯕꯣꯝ ꯊꯝꯃꯝꯕꯒꯤꯅꯦ ꯂꯣꯜꯂꯦ꯫ ꯅꯨꯃꯤꯠ 3ꯅꯤ ꯀꯟꯁꯤꯀ꯭ꯌꯨꯇꯤꯚꯂꯤ ꯊꯥꯎ ꯄꯤꯔꯛꯇ꯭ꯔꯀꯥꯟꯁꯤꯗ ꯏꯅꯥꯛ ꯐꯅꯌꯥꯝ ꯈꯨꯟꯕ ꯑꯣꯏꯔꯁꯨ ꯄꯦꯇ꯭ꯔꯣꯜꯁꯤ ꯂꯣꯏ ꯄꯩꯔ ꯊꯝꯗꯦ, ꯃꯩ ꯍꯧꯕ ꯄꯣꯠꯅꯤ꯫ ꯁꯣ ꯃꯤ ꯃꯃꯥꯡꯗ ꯈꯨꯔꯥꯏꯗ ꯀꯩꯅꯣ ꯄꯦꯇ꯭ꯔꯣꯜ ꯂꯤꯇꯔ 10 ꯌꯨꯝ ꯊꯝꯃꯨꯕꯒꯤ ꯊꯥꯎ ꯐꯪꯗꯗꯅ ꯃꯩ ꯆꯥꯛꯇꯅ ꯃꯃꯥ ꯃꯆꯥ ꯑꯅꯤ ꯁꯤꯔꯤꯕꯅꯤ ꯄꯨꯟꯅ ꯃꯩ ꯆꯥꯛꯇꯅꯀꯣ꯫ ꯊꯝꯕꯗ ꯌꯥꯝꯅ ꯔꯤꯁꯛ ꯂꯩꯕ ꯄꯣꯠ ꯑꯃꯅꯦꯕꯀꯣ꯫ ꯄꯦꯇ꯭ꯔꯣꯜ ꯅꯨꯡꯗꯣ ꯑꯗꯨ ꯑꯗꯥꯏꯁꯦ ꯒꯥꯔꯤꯗ ꯌꯥꯎꯖꯕ ꯈꯔꯗꯨꯅꯤ, ꯌꯥꯎꯕꯩ ꯋꯥꯅꯤ꯫ ꯇꯥꯟ ꯆꯥꯟꯅꯗꯅ ꯁꯨꯝ ꯂꯩꯍꯧꯔꯒ ꯂꯩꯍꯧꯔꯦ꯫ ꯃꯁꯤ ꯄꯨꯝꯅꯃꯛꯇ ꯂꯣꯏꯅꯃꯛ ꯏꯐꯦꯛ ꯇꯧꯕ ꯄꯣꯠꯅꯦꯕꯀꯣ꯫ ꯑꯗꯨꯅ ꯃꯁꯤꯒꯤ ꯄꯣꯠ ꯃꯌꯥꯝꯁꯤꯡ ꯑꯁꯦ ꯑꯩꯈꯣꯏꯒꯤ ꯃꯨꯚꯃꯦꯟ ꯇꯧꯕꯤꯔꯤꯕ, ꯈꯣꯡ ꯆꯪꯁꯤꯟꯕꯤꯔꯤꯕ, ꯀꯩꯗꯧꯕꯤꯔꯤꯕ ꯁ꯭ꯇꯦꯛꯍꯣꯜꯗꯔ ꯃꯌꯥꯝꯁꯤꯡ, ꯁꯣꯁꯥꯏꯇꯤꯒꯤ ꯊꯕꯛ ꯇꯧꯕꯤꯔꯤꯕ ꯍꯥꯏꯕ ꯃꯌꯥꯝ ꯄꯨꯝꯅꯃꯛꯁꯦ, ꯃꯁꯤꯅꯁꯨ ꯁ꯭ꯋꯥꯏꯒꯤ ꯑꯦꯔꯤꯌꯥꯁꯤ ꯈꯔ ꯈꯔ ꯎꯔꯀꯥꯟꯁꯤꯗ ꯃꯣꯏꯒꯤ ꯇꯉꯥꯏ ꯐꯗꯕ ꯈꯔ ꯃꯇꯦꯡ ꯄꯥꯡꯅꯕ ꯍꯥꯏꯕ ꯈꯣꯠꯄ ꯑꯗꯨꯅ ꯑꯃꯅꯤ꯫ ꯇꯁꯦꯡꯅ ꯃꯨꯊꯠꯂꯒꯦ ꯍꯥꯏꯕꯒꯤ ꯃꯑꯣꯡꯗ ꯆꯪꯁꯤꯜꯂꯒꯗꯤ ꯁꯣꯁꯥꯏꯇꯤꯁꯤ ꯃꯥꯡꯕꯗ ꯃꯥꯁꯨ ꯌꯥꯎꯒꯗꯣꯏꯅꯤ ꯁꯦ꯫ ꯁꯣꯁꯥꯏꯇꯤꯁꯤꯅ ꯏꯐꯦꯛ ꯇꯧꯔꯛꯄꯗ, ꯁꯣꯁꯥꯏꯇꯤꯁꯤꯗ ꯂꯩꯔꯤꯕ ꯁꯤꯁꯇꯦꯝ ꯑꯃ ꯀꯣꯂꯥꯞꯁ ꯇꯧꯔꯛꯄ ꯃꯇꯝꯗ, ꯃꯗꯨꯒꯤ ꯔꯤꯌꯦꯛꯁꯟꯗꯣ, ꯃꯗꯨꯒꯤ ꯏꯐꯦꯛꯇꯣ, ꯃꯗꯨ ꯊꯣꯛꯍꯜꯂꯤꯕ ꯃꯤꯗꯨꯗꯁꯨ ꯐꯪꯉꯣꯏ ꯍꯥꯏꯅꯤꯡꯉꯥꯏ ꯂꯩꯇꯦꯕ꯫ ꯁꯤ ꯅ꯭ꯌꯨꯀ꯭ꯂꯤꯌꯔ ꯋꯥꯔ ꯍꯥꯏꯔꯣꯅꯦꯀꯣ, ꯐꯣꯔ ꯑꯦꯛꯖꯥꯝꯄꯜ, ꯕꯣꯝ ꯊꯥꯗꯕꯗ ꯑꯃꯦꯔꯤꯀꯥ, ꯅ꯭ꯌꯨꯀ꯭ꯂꯤꯌꯔ ꯋꯥꯔ ꯄꯣꯛꯈꯥꯏꯕꯗ ꯑꯃꯦꯔꯤꯀꯥ ꯊꯥꯗꯔꯁꯨ ꯑꯃꯦꯔꯤꯀꯥ ꯌꯥꯎꯅ ꯇꯨꯝꯗꯣꯏꯅꯦꯕ꯫ ꯔꯁꯤꯌꯥ ꯊꯥꯗꯔ ꯔꯁꯤꯌꯥ ꯌꯥꯎꯅ ꯇꯨꯝꯗꯣꯔꯤꯅꯦꯕ꯫ ꯁꯤ ꯃꯌꯥꯝꯁꯤꯡ ꯑꯁꯦ ꯑꯩꯈꯣꯏ ꯇꯧꯗꯣꯔꯤꯕ ꯊꯕꯛꯇꯨꯅ ꯍꯜꯂꯛꯄ ꯃꯇꯝꯗ ꯃꯗꯨꯒꯤ ꯔꯤꯌꯦꯛꯁꯟꯗꯨꯗ ꯑꯩ ꯏꯁꯥꯁꯨ ꯌꯥꯎꯅ ꯐꯪꯒꯅꯤ ꯍꯥꯏꯕ ꯄꯣꯠꯁꯦ, ꯃꯁꯤ ꯈꯔ ꯈꯟꯊꯔꯀꯥꯟꯁꯤꯗ ꯃꯥꯒꯤ ꯂꯤꯃꯤꯇꯦꯁꯟꯗꯨ ꯌꯦꯡꯉꯀꯥꯟꯗ ꯑꯩꯗꯤ ꯊꯕꯛꯁꯦ ꯇꯧꯍꯟꯕ ꯐꯩꯌꯦꯅ ꯈꯜꯂꯤ꯫ ꯑꯃꯗꯤ ꯁ꯭ꯇꯦꯠꯀꯤ ꯏꯟꯇꯔꯚꯦꯟꯁꯟꯁꯦ ꯊꯨꯅ ꯆꯪꯍꯜꯂꯀꯥꯟꯁꯤꯗ ꯍꯥꯏꯔꯤꯕ ꯃꯌꯥꯝ ꯄꯨꯝꯅꯃꯛꯁꯦ ꯈꯤꯇꯪ ꯀꯩꯅꯣ ꯇꯧꯅꯅꯕ, ꯅꯣꯔꯃꯦꯜꯁꯤꯁꯤ ꯂꯩꯅꯕ ꯑꯩꯗꯤ ꯍꯣꯠꯅꯍꯟꯅꯤꯡꯉꯤ, ꯁꯨꯃꯥꯏꯅ ꯊꯝꯅꯤꯡꯉꯤ ꯑꯩꯒꯤ ꯋꯥꯈꯜꯂꯣꯟꯗꯗꯤ꯫ ꯍꯣꯏ ꯑꯣꯖꯥ, ꯑꯩꯈꯣꯏꯒꯤ ꯁꯤꯗꯁꯨ ꯑꯃꯨꯛ ꯌꯥꯎꯔꯤꯁꯤ, ꯃꯁꯤꯁꯨ ꯈꯟꯅꯕꯗ ꯌꯥꯝ ꯇꯉꯥꯏ ꯐꯗꯕ꯭ꯔꯥꯅ ꯈꯜꯂꯦ ꯑꯣꯖꯥ꯫ ꯁꯤꯃꯦꯟ ꯀꯟꯀ꯭ꯔꯤꯠ ꯔꯣꯗ ꯄ꯭ꯔꯣꯖꯦꯛ ꯃꯐꯝ ꯈꯔꯗꯗꯤ ꯃꯪꯐꯝ ꯑꯣꯏꯔꯛꯄꯒꯤ ꯐꯤꯕꯝꯗ ꯂꯩꯔꯦ ꯍꯥꯏꯗꯅ ꯃꯤꯌꯥꯝꯅ ꯑꯩꯈꯣꯏ ꯁꯤꯒꯤꯗꯁꯨ ꯑꯗꯨꯝ ꯊꯥꯕ ꯎꯔꯤ, ꯋꯥꯡꯈꯩꯒꯤ ꯊꯥꯕ ꯎꯔꯤꯀꯣ ꯑꯣꯖꯥ꯫ ꯃꯁꯤ ꯑꯩꯈꯣꯏꯒꯤ ꯑꯦꯁꯤꯌꯥꯟ ꯏꯟꯐ꯭ꯔꯥꯁ꯭ꯇ꯭ꯔꯛꯆꯔ ꯏꯟꯚꯦꯁꯠꯃꯦꯟꯠ ꯕꯦꯡꯛꯀ ꯃꯁꯤꯗ ꯊꯕꯛꯁꯤ ꯂꯣꯏꯁꯤꯟꯗꯅ PWDꯅ ꯁꯨ ꯇꯥꯔꯒꯁꯨ ꯊꯕꯛꯁꯦ ꯍꯧꯖꯤꯛ ꯁꯨꯕꯗꯤ ꯍꯧꯖꯤꯜꯂꯒ ꯂꯣꯏꯁꯤꯟꯗꯕ ꯃꯐꯝꯁꯨ ꯑꯣꯖꯥ ꯌꯥꯎꯔꯤꯑꯕ꯫ ꯁꯤꯅ ꯑꯩꯈꯣꯏ ꯍꯧꯔꯛꯄ ꯃꯇꯝꯗ ꯊꯕꯛꯁꯦ ꯂꯣꯏꯗ꯭ꯔꯤꯉꯩꯗ ꯒꯥꯔꯤ ꯀꯩꯅꯣꯝꯃ ꯈꯨꯗꯣꯡ ꯆꯥꯗꯕꯗꯤ ꯑꯣꯖꯥ ꯑꯩꯈꯣꯏ ꯒꯥꯔꯤ ꯊꯧꯕꯗ ꯊꯦꯡꯅꯩꯌꯦꯕ꯫ ꯃꯁꯤꯃꯛꯅ ꯃꯐꯝ ꯃꯇꯝ ꯆꯥꯅ ꯂꯣꯏꯁꯤꯟꯗ꯭ꯔꯒꯗꯤ ꯅꯥꯛ ꯌꯦꯠꯇ ꯂꯩꯔꯤꯕꯁꯤꯡꯁꯤ ꯃꯁꯤꯅ ꯑꯁꯣꯛ ꯑꯄꯟ, ꯑꯁꯤ ꯑꯅꯥ ꯌꯥꯎꯒꯗ꯭ꯔꯥ ꯍꯥꯏꯕꯒꯤ ꯃꯤꯄꯥꯏꯅꯕꯗꯨꯅꯤ ꯑꯀꯣꯏꯕꯗ ꯂꯩꯕ ꯃꯤꯌꯥꯝꯁꯤꯡꯁꯤꯗ ꯍꯪꯅꯔꯛꯏꯕ ꯋꯥꯍꯪꯁꯦ꯫ ꯁꯤꯃꯛꯁꯨ ꯊꯕꯛꯁꯤ ꯍꯦꯛ ꯍꯧꯔꯒ ꯑꯐꯕ ꯄ꯭ꯔꯣꯖꯦꯛꯅꯤ, ꯍꯥꯏꯗꯤ ꯕ꯭ꯂꯦꯛ ꯇꯣꯞꯄꯤꯡ ꯇꯧꯔꯒꯁꯨ ꯊꯨꯅ ꯊꯨꯅ ꯀꯥꯏꯕ, ꯑꯗꯒꯤ ꯏꯁꯤꯡ ꯏꯆꯥꯎ ꯊꯣꯛ, ꯁꯤ ꯃꯌꯥꯝꯁꯦ ꯈꯜꯂꯀꯥꯟꯗ ꯈ꯭ꯋꯥꯏꯗꯒꯤ ꯋꯥꯟ ꯑꯣꯐ the ꯕꯦꯁ ꯑꯣꯞꯁꯟꯅꯤ ꯈꯜꯂꯀꯥꯟꯗ ꯆꯠꯊꯔꯛꯏꯕ ꯄ꯭ꯔꯣꯖꯦꯛꯁꯤꯃꯁꯨ ꯑꯗꯨꯃꯛ ꯑꯩꯈꯣꯏꯒꯤ ꯂꯣꯏꯁꯤꯜꯂꯛꯇ꯭ꯔꯒꯗꯤ ꯃꯁꯤꯒꯤꯁꯨ ꯅꯦꯒꯦꯇꯤꯞ ꯏꯝꯄꯦꯛ ꯑꯃ ꯂꯥꯛꯀꯗ꯭ꯔꯥ ꯍꯥꯏꯗꯅ ꯃꯤꯌꯥꯝꯗ ꯋꯥꯍꯪ ꯍꯪꯕ ꯍꯧꯔꯛꯄꯁꯤꯒꯤ ꯃꯇꯥꯡ꯫ ꯁꯨꯃꯥꯏꯅ ꯇꯧꯗꯅ ꯑꯩꯈꯣꯏꯒꯤꯁꯤ ꯄ꯭ꯔꯣꯖꯦꯛ ꯑꯃ ꯇꯧꯔꯀꯥꯟꯗ ꯍꯦꯛ ꯍꯦꯛ ꯃꯄꯨꯡ ꯐꯥꯅ ꯖꯔ ꯖꯔ ꯍꯦꯛ ꯁꯨꯕ ꯉꯝꯗꯕ, ꯂꯣꯏꯁꯤꯟꯕ ꯉꯝꯗꯕꯒꯤ ꯀꯩꯅꯣꯁꯦ, ꯑꯣꯖꯥ, ꯑꯩꯈꯣꯏ ꯌꯥꯝ ꯇꯠꯇꯅ ꯁꯤꯁꯨ ꯌꯥꯝ ꯇꯣꯏꯅ ꯊꯦꯡꯅꯕ ꯀꯩꯅꯣ ꯑꯃꯈꯛꯅꯤ, ꯏꯁꯨ ꯑꯃꯈꯛꯅꯤ꯫ ꯁꯤꯒꯤ ꯃꯇꯥꯡꯁꯤꯗꯗꯤ ꯑꯣꯖꯥ, ꯑꯩꯈꯣꯏ ꯀꯔꯤ ꯀꯃꯥꯏꯅ ꯌꯦꯡꯕ ꯌꯥꯏ? ꯑꯗꯨꯅꯤ, ꯍꯧꯖꯤꯛꯀꯤꯗꯤ ꯑꯗꯨꯝ ꯁꯦꯝ ꯆꯞ ꯃꯥꯟꯅꯩꯕꯀꯣ꯫ ꯁꯦꯝ ꯆꯞ ꯃꯥꯟꯅꯩꯗꯤ, ꯁꯤ ꯑꯩꯈꯣꯏꯅ ꯃꯥꯒꯤ ꯁꯤꯃꯦꯟ ꯀꯪꯀ꯭ꯔꯤꯠꯅ ꯇꯧꯔꯦꯀꯣ꯫ ꯍꯧꯖꯤꯛ ꯑꯩꯈꯣꯏ ꯎꯔꯦ, ꯀꯣꯅꯨꯡ ꯃꯅꯨꯡꯒꯤ ꯁꯤ ꯂꯝꯕꯤꯁꯤꯗ ꯎꯔꯦ, ꯑꯗꯒꯤ ꯋꯥꯡꯈꯩ ꯂꯝꯕꯤꯗ ꯎꯔꯦ꯫ ꯍꯧꯖꯤꯛ ꯂꯝꯕꯤꯁꯤ ꯂꯩꯔꯤꯕ ꯃꯥꯒꯤ ꯄꯥꯛꯏꯕ ꯁꯥꯏꯖꯇꯣ, ꯑꯗꯨꯗꯒꯤ ꯃꯥꯅ ꯋꯥꯡꯈꯠꯄꯁꯤꯗ ꯍꯧꯖꯤꯛ ꯐꯨꯠꯈꯥꯏ ꯑꯃꯅꯦꯕ ꯈꯦꯠꯅꯔꯒ ꯅꯥꯀꯟ ꯅꯥꯀꯟꯗ ꯂꯩꯔꯤꯁꯦ꯫ ꯑꯗꯨꯒꯤ ꯃꯔꯛꯁꯤꯗ ꯄꯥꯛꯏꯗꯨꯗꯤ ꯍꯧꯖꯤꯛ ꯂꯩꯔꯤꯕ ꯄꯣꯠꯇꯨꯗꯤ ꯑꯗꯨꯒꯨꯝꯕ ꯑꯃ ꯑꯦꯛꯁꯄꯥꯟ ꯇꯧꯗꯧꯕ ꯋꯥꯠꯂꯦꯕ, ꯂꯩꯍꯧꯔꯤꯕ ꯂꯦꯝ ꯅꯥꯀꯟ ꯑꯃꯃꯝꯗꯀꯣ꯫ ꯑꯗꯨ ꯇꯧꯗ꯭ꯔꯒꯗꯤ ꯃꯁꯥꯅ ꯂꯝꯕꯤꯗꯒꯤ ꯃꯤ ꯀꯥꯈꯠꯂꯛꯏꯕ, ꯆꯠꯂꯤꯕ ꯃꯁꯥꯅ ꯃꯗꯨꯒꯤ ꯃꯥꯒꯤ ꯀꯥꯈꯠ ꯀꯨꯝꯊꯒꯤ ꯂꯩꯔꯤꯕ ꯏꯁꯨ ꯑꯃ, ꯑꯗꯨꯗ ꯈꯤꯇꯪ ꯅꯨꯡꯗꯥꯡ ꯃꯩ ꯃꯝꯕꯅꯤ ꯈꯪꯗꯦ, ꯑꯗꯒꯤ ꯇꯨ ꯁꯝ ꯑꯦꯛꯁꯇꯦꯟ ꯍꯤꯗꯥꯛ ꯊꯛꯆꯜꯂꯨꯔꯒ ꯅꯤꯁꯥ ꯉꯥꯎꯔꯒ ꯂꯥꯛꯄ ꯑꯣꯏꯕ ꯌꯥꯏ, ꯑꯃ ꯑꯣꯏꯕ ꯌꯥꯏ, ꯋꯥꯔꯤ ꯐꯥꯎꯕꯀꯣ꯫ ꯑꯗꯩ ꯒꯥꯔꯤ ꯊꯩꯅꯕꯗ ꯈꯨꯗꯣꯡ ꯆꯥꯍꯧꯗꯕ ꯌꯥꯏ, ꯑꯣꯏꯕ ꯌꯥꯏ꯫ ꯑꯗꯨꯅ ꯃꯐꯝꯁꯤꯗꯩꯗ ꯏꯪꯒ ꯏꯪꯁꯜꯂꯛꯄ ꯈꯣꯠꯄ ꯀꯩꯗꯧꯕꯒ ꯌꯥꯝ ꯁꯥꯊꯤꯅ ꯑꯦꯛꯁꯤꯗꯦꯟ ꯄ꯭ꯔꯣꯟ ꯑꯣꯏꯔꯛꯄ ꯍꯥꯏꯁꯤꯗꯤ ꯃꯁꯥꯅ ꯑꯗꯨꯝ ꯇꯥꯕꯅꯦꯕꯀꯣ꯫ ꯑꯗꯨꯅ ꯁꯤꯁꯨ ꯌꯥꯎꯔꯝꯗꯣꯏꯅꯦꯕ꯫ ꯃꯔꯝꯗꯤ ꯁꯤꯗ ꯂꯩꯔꯤꯕ ꯄꯣꯠꯁꯦ ꯀꯃꯥꯏꯅ ꯇꯧꯒꯦꯗ, ꯁꯤꯗꯩꯗ ꯃꯣꯏꯅ ꯊꯕꯛ ꯄꯥꯏꯈꯠꯄ ꯉꯝꯗ꯭ꯔꯤꯁꯤ ꯄꯩꯁꯥ ꯊꯥꯗꯣꯛꯄꯗ ꯊꯤꯟꯗꯕ ꯈꯪꯗꯦ, ꯑꯗꯒꯤ ꯇꯦꯟꯗꯔꯗ ꯊꯤꯟꯗꯕ ꯈꯪꯗꯦ, ꯀꯔꯤ ꯀꯔꯤ ꯃꯗꯨꯒꯤ ꯃꯌꯥꯝ ꯑꯃ ꯂꯩꯔꯝꯒꯅꯤ ꯑꯩꯈꯣꯏꯅ ꯈꯪꯗꯕ꯫ ꯍꯥꯏꯗꯤ ꯊꯤꯀꯥꯗꯥꯔꯁꯤꯡꯗ, ꯍꯥꯏꯗꯤ ꯏꯟꯖꯤꯅꯤꯌꯥꯔꯁꯤꯡꯗ, ꯑꯗꯨꯒ ꯋꯥꯔꯛ ꯑꯦꯖꯨꯀꯦꯁꯟ ꯗꯤꯄꯥꯔꯠꯃꯦꯟꯁꯤꯡꯗ ꯀꯔꯤ ꯀꯔꯤ ꯄ꯭ꯔꯦꯁꯔ ꯂꯩꯒꯦ ꯍꯥꯏꯕꯁꯦ, ꯃꯁꯤ ꯑꯩꯈꯣꯏꯅ ꯁ꯭ꯋꯥꯏꯁꯤꯗ ꯑꯗꯨꯝ ꯃꯥꯏ ꯂꯩꯔꯤꯕ ꯑꯥꯎꯠꯄꯨꯠꯁꯤꯅ ꯈꯪꯒꯅꯦꯕ꯫ ꯃꯁꯤꯗ ꯑꯥꯎꯠꯄꯨꯠꯁꯤ ꯃꯥꯅ ꯄ꯭ꯔꯦꯁꯔ ꯐꯅꯌꯥꯝ ꯂꯩꯔꯀꯥꯟꯁꯤꯗ ꯃꯗꯨꯗꯩꯗ ꯈꯨꯗꯣꯡꯊꯤꯕ ꯊꯣꯛꯄ ꯀꯥꯟꯗꯗꯤ ꯍꯧꯖꯤꯛꯀꯤ ꯄ꯭ꯔꯦꯁꯔ ꯇꯧꯔꯤꯕ ꯒ꯭ꯔꯨꯞ ꯅꯠꯇ꯭ꯔꯒ ꯂꯨꯞ ꯅꯠꯇ꯭ꯔꯒ ꯃꯤꯑꯣꯏ ꯑꯗꯣ, ꯑꯗꯨꯁꯨ ꯑꯗꯨꯝ ꯑꯦꯛꯁꯤꯗꯦꯟ ꯊꯣꯛꯑ ꯁꯤꯕ ꯌꯥꯏꯑꯕ꯫ ꯌꯥꯗ꯭ꯔꯥ? ꯍꯥꯏꯗꯤ ꯃꯥꯁꯨ ꯆꯠꯇꯣꯏꯅꯦꯕ ꯂꯝꯕꯤꯁꯤꯗꯩꯗ, ꯑꯗꯩ ꯂꯩꯔꯤꯕ ꯑꯣꯐꯤꯁꯥꯔꯁꯨ ꯆꯠꯇꯣꯏꯅꯦꯕ, ꯑꯗꯒꯤ ꯃꯁꯤ ꯄꯨꯝꯅꯃꯛꯇ ꯁꯣꯛꯄ ꯄꯣꯠꯅꯦꯕꯀꯣ꯫ ꯑꯗꯨꯅ ꯁꯤꯒꯨꯝꯕ ꯀꯃꯟ ꯑꯣꯏꯕ ꯑꯦꯔꯤꯌꯥꯁꯤꯡ ꯑꯁꯤꯗꯗꯤ ꯃꯁꯤꯅ ꯏꯐꯦꯛ ꯇꯧꯍꯜꯂꯛꯄ ꯀꯥꯟꯗ ꯑꯩ ꯏꯁꯥꯁꯨ ꯌꯥꯎꯒꯅꯤ ꯍꯥꯏꯕꯁꯦ, ꯃꯁꯤ ꯈꯟꯊꯔꯀꯥꯟꯁꯤꯗ ꯑꯩꯅ ꯀꯗꯥꯏꯐꯥꯎꯗ ꯀꯃꯥꯏꯅ ꯇꯧꯕ ꯌꯥꯏ ꯍꯥꯏꯕ, ꯌꯥꯝ ꯊꯨꯅ ꯁꯣꯂꯨꯁꯟ ꯑꯃ ꯄꯨꯔꯛꯀꯥꯟ ꯊꯕꯛꯁꯦ ꯂꯣꯏꯁꯤꯜꯍꯟꯅꯤꯡꯉꯤ꯫ ꯅꯠꯇ꯭ꯔꯒꯗꯤ ꯃꯁꯤꯡ ꯍꯦꯟꯒꯠꯂꯛꯀꯅꯤ꯫ ꯑꯗꯨꯅ ꯃꯔꯝ ꯑꯣꯏꯔꯀꯥꯟꯗ ꯇꯧꯔꯤꯕ ꯃꯌꯥꯝ ꯄꯨꯝꯅꯃꯛꯇꯣ ꯃꯣꯏꯁꯨ ꯌꯥꯎꯔꯣꯏ ꯍꯥꯏꯅꯤꯡꯉꯥꯏꯗꯤ ꯂꯩꯇꯦꯕ꯫ ꯃꯁꯤꯗ ꯑꯗꯨꯝ ꯈꯨꯗꯣꯡꯊꯤꯕ ꯑꯗꯨꯝ ꯌꯥꯎꯒꯅꯦꯕꯀꯣ꯫ ꯑꯩ ꯈꯛꯇꯅꯁꯨ, ꯅꯪ ꯈꯛꯇꯅꯁꯨ ꯍꯥꯏꯕꯗꯤ ꯌꯥꯔꯣꯏꯕ꯫ ꯑꯩꯗꯤ ꯃꯁꯤꯗ ꯇꯧꯕꯅꯤ, ꯑꯩꯗꯤ ꯃꯁꯤ ꯁꯦꯝꯒꯠꯄ ꯑꯣꯐꯤꯁꯥꯔꯅꯤ, ꯅꯠꯇ꯭ꯔꯒ ꯑꯩꯗꯤ ꯃꯁꯤ ꯊꯤꯡꯕ ꯃꯤꯑꯣꯏꯅꯤ, ꯑꯗꯨꯅ ꯑꯩꯒꯤꯗꯤ ꯍꯥꯏꯔꯤꯕ ꯄꯣꯠꯁꯤꯗ ꯑꯩꯒꯤꯗꯤ ꯍꯌꯦꯡ ꯑꯦꯛꯁꯤꯗꯦꯟꯗ ꯅꯠꯇ꯭ꯔꯒ ꯀꯩꯗꯧꯕ ꯑꯩ ꯏꯆꯥ ꯏꯁꯨꯗ ꯅꯠꯇ꯭ꯔꯒ ꯑꯩꯉꯣꯟꯗ ꯊꯣꯛꯑꯣꯏ ꯍꯥꯏꯕ ꯌꯥꯔꯣꯏꯕ꯫ ꯃꯉꯣꯟꯗꯁꯨ ꯑꯗꯨꯝ ꯍꯥꯏꯔꯤꯕ ꯄꯣꯠꯁꯤ ꯆꯞ ꯃꯥꯟꯅꯅ ꯑꯗꯨꯝ ꯑꯩꯈꯣꯏ ꯅꯈꯣꯏꯗ ꯊꯣꯛꯄ ꯑꯗꯨꯃꯥꯏꯅ ꯃꯥꯁꯦ ꯑꯣꯄꯟ ꯁ꯭ꯄꯦꯁꯇ ꯂꯩꯕ, ꯑꯣꯄꯟ ꯀꯩꯅꯣꯗ ꯂꯩꯕ ꯄꯣꯠ ꯑꯃꯅꯦꯕꯀꯣ, ꯃꯌꯥꯝ ꯄꯨꯝꯅꯃꯛꯅ ꯊꯕꯛ ꯄꯕ꯭ꯂꯤꯛꯀꯤ ꯑꯣꯏꯕ ꯄꯣꯠꯅꯦꯕꯀꯣ꯫ ꯑꯗꯨꯅ ꯁꯨꯝꯕ ꯃꯌꯥꯝ ꯄꯨꯝꯅꯃꯛꯁꯦ ꯊꯕꯛ ꯄꯥꯏꯈꯠꯄꯤꯔꯤꯕ, ꯊꯕꯛ ꯂꯧꯅꯕ ꯍꯣꯠꯅꯕꯤꯔꯤꯕ, ꯊꯕꯛ ꯊꯤꯡꯕꯤꯔꯤꯕ, ꯊꯕꯛ ꯊꯤꯟꯊꯍꯜꯂꯤꯕ ꯃꯔꯤ ꯂꯩꯅꯕ ꯄꯨꯝꯅꯃꯛꯅ, ꯄꯨꯝꯅꯃꯛꯁꯤꯡ ꯑꯁꯦ ꯑꯩꯈꯣꯏ ꯄꯨꯝꯅꯃꯛꯇ ꯏꯐꯦꯛ ꯂꯩꯕ ꯄꯣꯠꯅꯦꯅ ꯈꯟꯊꯕꯤꯔꯒ ꯌꯥꯝ ꯊꯨꯅ ꯁꯣꯂꯨꯁꯟ ꯄꯨꯔꯛꯅꯕ ꯍꯣꯠꯅꯕꯤꯌꯨ ꯍꯥꯏꯗꯅ ꯑꯩ ꯁꯨꯃꯥꯏꯅ ꯊꯝꯖꯒꯦ꯫ ꯑꯣꯀꯦ, ꯊꯥꯒꯠꯆꯔꯤ꯫ ꯇꯁꯦꯡꯅ ꯍꯥꯏꯔꯀꯥꯟꯗ ꯑꯣꯖꯥ, ꯑꯩꯈꯣꯏꯅ ꯁꯨꯝ ꯇꯣꯉꯥꯟ ꯇꯣꯉꯥꯟꯕ, ꯍꯣꯏ, ꯃꯅꯤꯄꯨꯔꯒ ꯑꯇꯣꯞꯄ ꯁ꯭ꯇꯦꯠꯀ ꯀꯝꯄꯦꯌꯔꯤꯡ ꯇꯧꯕꯗꯕꯨꯗꯤ ꯑꯗꯨꯛꯀꯤ ꯃꯇꯤꯛ ꯋꯥꯠꯂꯤ꯫ ꯏꯚꯟ ꯒꯨꯋꯥꯍꯥꯇꯤꯒ ꯇꯧꯕꯗ ꯑꯣꯖꯥ, ꯑꯗꯨꯛꯀꯤ ꯃꯇꯤꯛ ꯆꯍꯤ ꯀꯌꯥꯗ ꯒꯨꯋꯥꯍꯥꯇꯤꯒꯤ ꯁ꯭ꯇꯦꯠꯁꯦ ꯆꯍꯤ ꯀꯌꯥꯒꯤ ꯃꯇꯨꯡꯗ ꯀꯝꯄꯦꯌꯔ ꯇꯧꯕ ꯂꯥꯛꯀꯗꯣꯏꯅꯣ ꯀꯥꯏꯁꯦ ꯑꯣꯖꯥ, ꯑꯩꯈꯣꯏ ꯃꯪꯕꯗꯐꯥꯎ ꯃꯪꯐꯥꯎꯅꯗꯦ꯫ ꯑꯗꯨꯅ ꯇꯁꯦꯡꯅ ꯌꯦꯡꯀꯥꯟꯗ ꯃꯅꯤꯄꯨꯔꯁꯦ ꯑꯦꯟꯇꯤ ꯄ꯭ꯔꯣꯒ꯭ꯔꯦꯁꯤꯞ ꯁ꯭ꯇꯦꯠ ꯑꯃꯒꯤ ꯃꯃꯤꯅꯦ ꯑꯣꯖꯥ꯫ ꯆꯥꯎꯈꯠꯄ ꯌꯥꯗꯕ, ꯆꯥꯎꯈꯠꯄꯒꯤ ꯀꯩꯅꯣꯝꯃ ꯍꯦꯛ ꯂꯥꯛꯄꯗ ꯑꯣꯖꯥ, ꯉꯁꯥꯏꯗꯒꯤ ꯑꯦꯅꯤ ꯑꯩꯈꯣꯏꯒꯤ ꯉꯁꯥꯏꯒꯤ ꯃꯤ ꯑꯃꯒꯤ ꯂꯤꯃꯤꯠꯀꯤ ꯋꯥꯡꯃꯗꯀꯣ, ꯁꯨꯃꯥꯏꯅ ꯇꯧꯗꯅ ꯇꯣꯉꯥꯟ ꯇꯣꯉꯥꯟꯕ ꯑꯩꯈꯣꯏ ꯈꯪꯗꯦ, ꯏꯂꯤꯃꯦꯟꯁꯤ ꯈꯔ ꯍꯦꯟꯅ ꯌꯥꯝꯕꯒꯤꯔ ꯅꯠꯇ꯭ꯔꯒꯅ ꯂꯩꯔꯤꯕ ꯑꯩꯈꯣꯏꯒꯤ ꯇꯣꯉꯥꯟ ꯇꯣꯉꯥꯟꯕ ꯗꯤꯄꯥꯔꯠꯃꯦꯟꯒꯤ ꯂꯩꯕꯤꯔꯤꯕ ꯑꯩꯈꯣꯏꯒꯤ ꯀꯔꯃꯆꯥꯔꯤꯁꯤꯡꯁꯤꯅ ꯃꯈꯣꯏꯅ ꯍꯦꯟꯅ ꯃꯁꯥ ꯃꯁꯥꯒꯤ ꯄꯣꯀꯦꯠꯇ ꯂꯧꯅꯤꯡꯕꯒꯤ ꯑꯣꯏꯒꯗꯣꯔꯤꯕ꯭ꯔꯥ? ꯐꯦꯛꯇꯔ ꯈꯔꯗꯤ ꯂꯩꯔꯦ ꯍꯥꯏꯕꯁꯤ ꯑꯣꯖꯥ ꯃꯤꯌꯥꯝꯅꯗꯤ ꯈꯪꯗꯕ ꯅꯠꯇꯦ꯫ ꯃꯁꯤꯃꯛꯅ ꯑꯩꯈꯣꯏꯒꯤ ꯃꯅꯤꯄꯨꯔꯁꯤ ꯆꯥꯎꯈꯠꯄꯗ ꯑꯗꯨꯛꯀꯤ ꯃꯇꯤꯛ ꯊꯤꯟꯊꯅꯕꯒꯤ ꯃꯆꯥꯛ ꯑꯃꯗꯤ ꯌꯥꯝ ꯆꯥꯎꯅ ꯑꯣꯏꯔꯤ ꯍꯥꯏꯕ ꯋꯥꯐꯝꯁꯤꯁꯨ ꯑꯣꯖꯥ ꯊꯝꯖꯒꯦ꯫ ꯑꯣꯖꯥ, ꯃꯈꯥ ꯆꯠꯊꯖꯕ ꯑꯣꯏꯅ ꯃꯁꯤꯗ ꯑꯩꯈꯣꯏꯒꯤ IDPꯁꯤꯡꯒꯤ ꯋꯥꯀꯠ ꯈꯣꯡꯖꯪ ꯅꯨꯃꯤꯠ 14ꯅꯤ ꯁꯨꯈ꯭ꯔꯦ꯫ ꯖꯟꯇꯔ ꯃꯟꯇꯔꯗ ꯃꯩꯇꯩꯁꯤꯡ ꯋꯥꯀꯠ ꯃꯤꯐꯝ ꯐꯝꯈ꯭ꯔꯦ, IDPꯁꯤꯡ ꯃꯁꯥꯒꯤ ꯃꯌꯨꯝꯗ ꯍꯟꯖꯤꯜꯍꯜꯂꯨ ꯍꯥꯏꯗꯅ꯫ ꯑꯣꯖꯥ, ꯍꯟꯗꯛꯀꯤ ꯑꯩꯈꯣꯏ ꯁꯉꯥꯏ ꯐꯦꯁꯇꯤꯚꯦꯜ ꯄꯥꯡꯊꯣꯛꯄ ꯌꯥꯅꯤ ꯅꯠꯇ꯭ꯔꯒ ꯌꯥꯔꯣꯏ ꯍꯥꯏꯗꯅ ꯕꯣꯏꯀꯣꯠ ꯇꯧꯕꯒꯤ ꯃꯇꯥꯡꯗ, ꯁꯉꯥꯏ ꯐꯦꯁꯇꯤꯚꯦꯜ ꯄꯥꯡꯊꯣꯛꯑꯒꯗꯤ ꯑꯩꯈꯣꯏ ꯅꯣꯔꯃꯦꯜꯁꯤ ꯂꯩꯔꯦ, ꯄꯤꯁ ꯂꯩꯔꯦ ꯍꯥꯏꯕꯒ ꯆꯞ ꯃꯥꯟꯅꯕ ꯄꯥꯡꯈꯛꯅꯤ ꯍꯥꯏꯗꯅ, ꯃꯁꯥꯒꯤ ꯌꯨꯝ ꯍꯟꯖꯟꯖꯔꯒꯦ ꯍꯥꯏꯗꯅ ꯑꯩꯈꯣꯏꯒꯤ ꯑꯍꯦꯟꯕ ꯐꯣꯔꯁ ꯐꯥꯎꯕ ꯁꯤꯖꯤꯟꯅꯕꯒꯤ ꯑꯣꯖꯥ ꯑꯩꯈꯣꯏ ꯎꯈ꯭ꯔꯦꯀꯣ ꯑꯣꯖꯥ꯫ ꯑꯗꯨꯃꯛꯄꯨ ꯍꯧꯖꯤꯛꯃꯛꯁꯤ ꯍꯥꯟꯅꯒꯤ ꯆꯤꯐ ꯁꯦꯀ꯭ꯔꯦꯇꯔꯤꯅꯒ, ꯑꯩꯈꯣꯏꯒꯤ ꯆꯤꯐ ꯁꯦꯀ꯭ꯔꯦꯇꯔꯤꯅ ꯊꯝꯃꯝꯕꯁꯤ ꯗꯤꯁꯦꯝꯕꯔ ꯐꯥꯎꯕꯒꯤ ꯃꯅꯨꯡꯗ ꯇꯥꯡꯀꯛ ꯑꯍꯨꯝꯂꯛ ꯊꯣꯛꯅ ꯃꯁꯥ ꯃꯁꯥꯒꯤ ꯃꯌꯨꯝꯗ ꯍꯟꯖꯤꯜꯍꯟꯒꯅꯤ ꯍꯥꯏꯕꯅꯤ꯫ ꯑꯗꯨꯃꯛꯄꯨ ꯍꯧꯖꯤꯛꯁꯤ ꯑꯩꯈꯣꯏꯒꯤ ꯍꯟꯁꯤꯟꯗ꯭ꯔꯤ꯫ ꯁꯤꯒꯤ ꯃꯇꯥꯡꯗ ꯑꯣꯖꯥ, ꯑꯩꯈꯣꯏ ꯖꯟꯇꯔ ꯁ꯭ꯋꯥꯏꯗ ꯐꯝꯕꯒꯤ ꯍꯦꯟꯗꯣꯛꯇꯅ ꯗꯦꯜꯂꯤꯗ ꯐꯝꯒꯠꯂꯛꯑꯕꯅꯤ꯫ ꯑꯗꯨꯃꯛꯄꯨ ꯍꯥꯏꯕꯗꯤ ꯉꯁꯥꯏ ꯑꯩꯈꯣꯏꯒꯤ ꯄꯣꯄꯨꯂꯔ ꯒꯚꯔꯟꯃꯦꯟ ꯑꯃ ꯁꯦꯝꯕ ꯉꯝꯗ꯭ꯔꯒꯁꯨ ꯄꯤꯁꯀꯤ ꯑꯣꯏꯕ ꯋꯥꯔꯤꯗꯤ ꯁꯥꯟꯅꯈ꯭ꯔꯦ ꯍꯥꯏꯕꯗꯤ ꯑꯃꯗꯤ ꯌꯥꯎꯔꯤꯕ ꯑꯣꯖꯥ, ꯃꯃꯥꯡꯒꯤꯗꯨꯗ꯫ ꯑꯗꯨ ꯑꯣꯏꯕ ꯇꯥꯔꯒꯗꯤ ꯑꯣꯖꯥ, ꯃꯁꯤꯗ IDPꯁꯤꯡꯅ ꯊꯦꯡꯅꯔꯤꯕ ꯑꯋꯥꯕ, ꯑꯗꯒꯤ ꯉꯔꯥꯡ ꯅꯍꯥꯟꯗꯁꯨ ꯑꯩꯈꯣꯏ ꯃꯁꯥꯒꯤ ꯑꯅꯥꯕ ꯂꯩꯕ ꯑꯃ ꯁꯦꯟ ꯄꯨꯊꯣꯛꯄ ꯉꯝꯗꯗꯅ ꯑꯩꯈꯣꯏ ꯃꯁꯥꯒꯤ ꯔꯤꯂꯤꯐ ꯀꯦꯝꯗ ꯂꯩꯇꯕꯒꯤ ꯀꯩꯅꯣ ꯑꯃꯁꯨ ꯑꯩꯈꯣꯏ ꯑꯗꯨꯝ ꯊꯦꯡꯅꯩꯀꯣ꯫ ꯑꯣꯖꯥ, ꯁꯤꯒꯤ ꯃꯇꯥꯡꯗ ꯍꯥꯏꯗꯤ ꯁ꯭ꯇꯦꯠꯃꯦꯟꯗꯤ ꯑꯗꯨꯃꯛ ꯊꯣꯛꯑꯝꯕ, ꯑꯗꯨꯒ ꯑꯦꯛꯁꯟ ꯑꯣꯏꯅꯗꯤ ꯍꯦꯛ ꯄꯥꯡꯊꯣꯛꯄꯁꯤ ꯉꯝꯗꯕꯁꯤ, ꯃꯁꯤꯃꯛꯁꯨ ꯑꯗꯨꯃꯛ ꯅꯨꯡꯉꯥꯏꯇꯦ꯫ ꯑꯗꯨꯒ IDPꯁꯤꯡ ꯈꯣꯡꯖꯪ ꯆꯪꯁꯤꯟꯕꯁꯤꯅ ꯉꯁꯤꯒ ꯊꯥꯔꯒ ꯅꯨꯃꯤꯠ 14 ꯁꯨꯈ꯭ꯔꯦ ꯍꯥꯏꯔꯒꯁꯨ, ꯃꯈꯣꯏꯅ ꯈꯣꯡꯖꯪꯁꯤ ꯂꯦꯞꯇꯅ ꯆꯪꯁꯤꯜꯂꯒꯁꯨ ꯊꯕꯛ ꯑꯣꯏꯅ ꯑꯣꯟꯊꯣꯛꯄꯤꯗ꯭ꯔꯒꯗꯤ, ꯑꯗꯨꯒ ꯍꯧꯖꯤꯛ ꯊꯣꯛꯏꯕ, ꯍꯧꯖꯤꯛꯀꯤ ꯑꯩꯈꯣꯏꯒꯤ ꯊꯣꯛꯏꯕ ꯀꯣꯟꯐ꯭ꯂꯤꯛꯁꯤꯗ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯄꯦꯔꯥꯃꯤꯂꯤꯇꯔꯤ ꯐꯣꯔꯁꯦꯁꯁꯤꯡꯁꯤꯅ ꯇꯁꯦꯡꯅ ꯃꯈꯣꯏꯁꯤ ꯌꯨꯇꯤꯂꯥꯏꯁ ꯇꯧꯔꯒꯗꯤ, ꯑꯣꯖꯥ, ꯇꯁꯦꯡꯅ ꯆꯪꯕꯗꯤ ꯌꯥꯔꯕ꯭ꯔꯥ ꯍꯥꯏꯕꯁꯤꯃꯁꯨ ꯂꯩꯔꯤ꯫ ꯑꯗꯨꯕꯨ ꯇ꯭ꯔꯁ ꯗꯤꯐꯤꯁꯤꯠ ꯑꯃꯗꯤ ꯌꯥꯝ ꯆꯥꯎꯅ ꯂꯩꯔꯤꯀꯣ, ꯑꯣꯖꯥ꯫ ꯆꯨꯔꯥꯆꯥꯟꯄꯨꯔꯗ ꯂꯩꯔꯝꯕ ꯃꯩꯇꯩ ꯑꯥꯗ ꯍꯦꯛ ꯆꯠꯂꯨꯕ ꯌꯥꯗꯕ, ꯑꯗꯒꯤ ꯁ꯭ꯋꯥꯏꯗ ꯇꯥꯔꯝꯕ ꯀꯨꯀꯤꯁꯤꯗ, ꯍꯥꯏꯕꯗꯤ ꯇ꯭ꯔꯁ ꯗꯤꯐꯤꯁꯤꯠ ꯑꯃꯗꯤ ꯂꯩꯕꯅꯤꯅ꯫ ꯑꯗꯨꯕꯨ ꯑꯣꯖꯥꯒꯤ ꯄꯣꯏꯟ ꯑꯣꯐ ꯚ꯭ꯌꯨꯗ ꯁꯤ ꯀꯔꯤ, ꯀꯃꯥꯏꯅ ꯌꯦꯡꯕ ꯌꯥꯏ, ꯃꯈꯣꯏꯅ ꯈꯣꯡꯖꯪ ꯆꯪꯁꯤꯜꯂꯒꯁꯨ? ꯑꯩꯈꯣꯏꯒꯤ ꯂꯨꯔꯤꯁꯦ IDPꯁꯤꯡꯅ ꯗꯥꯏꯔꯦꯛ ꯇꯧꯕꯁꯦ, IDPꯁꯤꯡ ꯃꯁꯥꯅ ꯑꯩꯈꯣꯏ ꯌꯨꯝꯗ ꯍꯟꯖꯤꯟꯖꯔꯒꯦꯅ ꯍꯥꯏꯕꯁꯤꯐꯥꯎꯗꯤ, ꯇꯨ ꯁꯝ ꯑꯦꯛꯁꯇꯦꯟ ꯃꯣꯏꯒꯤ ꯂꯩꯔꯤꯕ ꯄꯦꯟꯗꯕ ꯃꯌꯥꯝꯁꯤꯡ ꯂꯩꯔꯤꯕ, ꯃꯣꯏ ꯒ꯭ꯔꯤꯚꯥꯟꯁꯦꯁ ꯃꯌꯥꯝꯁꯤꯡ ꯂꯩꯕꯅꯤꯅ, ꯃꯁꯥꯅ ꯄꯥꯝꯕ ꯇꯥꯕꯅꯦꯕꯀꯣ꯫ ꯃꯥꯅꯦ꯫ ꯑꯗꯣ ꯃꯁꯤ ꯍꯟꯖꯤꯟꯅꯕꯒꯤꯗꯃꯛꯇ ꯁꯄꯣꯔꯠ ꯇꯧꯕꯤꯔꯤꯕ ꯁ꯭ꯇꯦꯛ ꯍꯣꯜꯗꯔ ꯃꯌꯥꯝ ꯂꯩꯔꯤꯀꯣ, ꯑꯩꯈꯣꯏꯒꯤ ꯇꯣꯉꯥꯟ ꯇꯣꯉꯥꯟꯕ ꯑꯣꯔꯒꯅꯥꯏꯖꯦꯁꯟ ꯃꯌꯥꯝ ꯂꯩꯔꯤ꯫ ꯑꯗꯣ IDPꯁꯤꯡ ꯑꯁꯤ ꯑꯩꯈꯣꯏꯅ ꯀꯝꯃꯨꯅꯤꯇꯤ ꯑꯃꯈꯛꯇꯪꯗꯤ ꯅꯠꯇꯦꯕ꯫ ꯌꯦꯁ꯫ ꯍꯣꯜ ꯀꯝꯃꯨꯅꯤꯇꯤ ꯃꯌꯥꯝ ꯄꯨꯝꯅꯃꯛꯁꯤ IDP, ꯊꯧꯕꯥꯜꯗ ꯂꯩꯕ, ꯑꯗꯒꯤꯗꯤ ꯁꯝꯅ ꯃꯣꯏꯔꯥꯡꯗ ꯂꯩꯕ, ꯑꯗꯩ ꯇꯣꯉꯥꯟ ꯇꯣꯉꯥꯟꯕ ꯃꯣꯏ ꯃꯁꯥ ꯃꯁꯥꯒꯤ IDPꯁꯤꯡ ꯑꯗꯨꯅ ꯍꯥꯏꯕꯗꯨꯅ ꯑꯃꯅꯦꯕꯀꯣ꯫ ꯂꯩꯔꯤꯕ ꯁ꯭ꯇꯦꯛ ꯍꯣꯜꯗꯔ ꯃꯌꯥꯝꯁꯤꯡ ꯑꯁꯤꯅ ꯍꯥꯏꯔꯛꯄ ꯇꯥꯔꯒꯗꯤ ꯍꯣꯜ IDPꯁꯤꯡꯁꯤꯒꯤ ꯔꯤꯄ꯭ꯔꯖꯦꯟ ꯇꯧꯔ ꯍꯥꯏꯕ ꯇꯥꯕꯅꯤ, ꯅꯠꯇ꯭ꯔꯥ? ꯑꯗꯣ ꯃꯁꯤꯒꯤ ꯇ꯭ꯔꯁ ꯗꯤꯐꯤꯁꯤꯠꯁꯦ ꯁ꯭ꯇꯦꯛꯍꯣꯜꯗꯔ ꯃꯌꯥꯝꯁꯤꯡ ꯑꯃꯗꯤ ꯂꯩꯔꯤꯕ ꯄꯤꯄꯜ ꯃꯌꯥꯝꯁꯤꯡ ꯑꯁꯤꯅ ꯃꯁꯤ ꯀꯌꯥꯝꯅ ꯔꯦꯁꯇꯣꯔ ꯇꯧꯕ ꯉꯝꯒꯗꯒꯦ ꯍꯥꯏꯕꯒꯤ ꯏꯁꯨ ꯑꯃ ꯊꯣꯛꯂꯛꯑꯦꯕ ꯃꯔꯛꯁꯤꯗꯩꯗ꯫ ꯑꯗꯨ ꯃꯁꯤꯒꯤ ꯔꯤꯁꯛꯁꯤꯁꯨ ꯑꯩꯈꯣꯏꯅ ꯂꯧꯕ ꯑꯃ ꯆꯪꯉꯦ꯫ ꯑꯗꯨꯒ ꯃꯁꯤ ꯂꯣꯏꯅꯃꯛ ꯍꯧꯖꯤꯛ IDPꯁꯤꯡꯁꯤ ꯑꯩꯈꯣꯏꯅ ꯍꯧꯖꯤꯛ ꯑꯦꯠ ꯔꯦꯟꯗꯝꯗ ꯍꯧꯖꯤꯛ ꯂꯣꯏꯅꯃꯛ ꯍꯟꯖꯤꯜꯍꯜꯂꯣ ꯍꯥꯏꯕꯗꯨ ꯁꯔꯀꯥꯔꯗꯁꯨ ꯅꯠꯇ꯭ꯔꯒ ꯑꯩꯈꯣꯏꯒꯤ ꯂꯩꯔꯤꯕ ꯁ꯭ꯇꯦꯛꯍꯣꯜꯗꯔ ꯃꯌꯥꯝ ꯄꯨꯝꯅꯃꯛꯇꯁꯨ ꯍꯥꯏꯕꯒꯤ ꯋꯥꯅꯤ꯫ ꯔꯦꯁꯄꯣꯟꯁꯤꯕꯤꯂꯤꯇꯤ ꯑꯃ ꯐꯤꯛꯁ ꯇꯧꯔꯒꯗꯤ ꯂꯣꯏꯅꯃꯛ ꯑꯗꯨꯝ ꯃꯗꯨꯒꯤ ꯇ꯭ꯔꯁ ꯗꯤꯐꯤꯁꯤꯠꯇꯨ ꯑꯩꯈꯣꯏꯅ ꯍꯟꯖꯤꯟꯕ ꯉꯝꯗꯕꯅꯤꯅ, ꯍꯥꯏꯕ ꯍꯥꯏꯕꯁꯤꯒ ꯗꯥꯏꯇ ꯍꯥꯏꯕꯁꯤꯒ ꯑꯅꯤꯁꯤ ꯈꯦꯠꯅꯔꯤꯕꯀꯣ꯫ Yes, yes. ꯑꯗꯨꯅ ꯍꯥꯏꯕ ꯍꯥꯏꯕꯁꯤꯅ ꯑꯃꯅꯤ, ꯗꯥꯏꯇ ꯍꯥꯏꯕꯁꯤꯅ ꯑꯃꯅꯦꯕ꯫ ꯁꯝꯅ ꯍꯥꯏꯔꯀꯥꯟꯗ ꯑꯩꯅ IDPꯁꯤꯡꯁꯤ ꯃꯌꯨꯝ ꯍꯟꯖꯤꯜꯍꯜꯂꯣ ꯍꯥꯏꯕꯗꯤ ꯑꯩꯅ ꯍꯥꯏꯕꯗꯨꯅ ꯑꯃꯅꯦꯕ꯫ ꯁꯣꯝ ꯅꯥꯀꯟꯗ ꯍꯟꯖꯤꯜꯂꯕ ꯃꯇꯨꯡꯗ ꯍꯥꯏꯔꯨꯕ ꯑꯩꯅ ꯃꯈꯣꯏꯗ ꯈꯨꯗꯣꯡꯊꯤꯕ, ꯅꯣꯡꯃꯩ ꯀꯥꯞꯄ ꯊꯣꯛꯂꯛꯄ ꯃꯇꯝꯗꯗꯤ ꯃꯗꯨꯒꯤ ꯗꯥꯏꯇꯗꯤ ꯑꯩꯅ ꯂꯧꯒꯗ꯭ꯔꯥ ꯍꯥꯏꯕ ꯏꯁꯨ ꯑꯃ ꯊꯣꯛꯂꯛꯀꯅꯦꯕ꯫ Yes, yes. ꯑꯗꯥꯏꯗꯨꯗꯗꯤ ꯒꯣꯔꯃꯦꯟ ꯍꯥꯏꯕ ꯑꯃ ꯊꯣꯛꯂꯛꯑꯣꯏꯗ꯭ꯔꯥ? ꯑꯗꯨ ꯒꯣꯔꯃꯦꯟꯒꯤ ꯄꯣꯂꯤꯁꯤꯗꯨꯒꯤ ꯃꯈꯥ, ꯗꯥꯏꯇ ꯂꯧꯕ ꯉꯝꯃꯤꯕꯗꯨꯒꯤ ꯄꯣꯂꯤꯁꯤꯗꯨꯒꯤ ꯃꯈꯥꯗ ꯑꯩꯈꯣꯏ ꯆꯪꯕ ꯇꯥꯕꯅꯦꯕ꯫ Yes. ꯒꯣꯔꯃꯦꯟꯗ ꯃꯗꯨꯒꯤ ꯗꯥꯏꯇ ꯂꯧ ꯍꯥꯏꯕꯗꯨꯅ ꯑꯃꯅꯤ꯫ ꯑꯗꯨꯒ ꯃꯗꯨꯒꯤ ꯗꯥꯏꯇꯗꯨ ꯂꯧꯕ ꯉꯝꯒꯗꯧꯔꯤꯕ ꯒꯣꯔꯃꯦꯟꯗꯨꯅ ꯃꯉꯣꯟꯗ ꯃꯗꯨꯒꯤ ꯇ꯭ꯔꯁꯇꯨ ꯂꯩꯇ꯭ꯔꯒꯗꯤ ꯍꯦꯛꯇꯃꯛ ꯃꯥꯁꯨ ꯗꯥꯏꯇ ꯂꯧꯕ ꯌꯥꯔꯣꯏꯕ꯫ ꯂꯨꯔꯤꯁꯦ ꯌꯥꯝ ꯂꯨꯕ ꯄꯣꯠꯅꯦꯕ꯫ ꯍꯧꯖꯤꯛ ꯃꯣꯏꯅ ꯒꯣꯔꯃꯦꯟꯅ ꯗꯥꯏꯇ ꯂꯧꯕ ꯉꯝꯅꯦꯅ ꯈꯟꯕ ꯑꯦꯔꯤꯌꯥ ꯈꯔꯗꯗꯤ ꯁꯤ ꯉꯔꯥꯡ ꯅꯍꯥꯟ ꯑꯅꯧꯕ ꯀꯩꯅꯣꯗ ꯋꯥꯔꯣꯏ ꯆꯤꯡꯗ ꯍꯟꯖꯤꯟꯈ꯭ꯔꯦꯅ ꯑꯩꯈꯣꯏ ꯌꯥꯎꯅꯔꯤꯗꯅꯀꯣ꯫ Yes, yes. ꯁꯨꯃꯥꯏꯅ ꯇꯞꯅ ꯇꯞꯅ ꯃꯣꯏꯅ ꯗꯥꯏꯇ ꯂꯧꯕ ꯉꯝꯕ ꯑꯦꯔꯤꯌꯥꯁꯤꯡꯗ ꯁꯤꯐꯥꯎꯇꯤ ꯌꯥꯔꯦ, ꯁꯦꯐ ꯖꯣꯟꯗ ꯂꯩꯔꯦ ꯈꯣꯠꯂꯦ ꯍꯥꯏꯅ ꯍꯥꯏꯕꯅ ꯁꯤ ꯃꯣꯏꯅ IDPꯁꯤꯡ ꯃꯌꯨꯝ ꯍꯟꯖꯤꯟꯕ ꯃꯇꯝꯗ ꯑꯍꯤꯡ ꯂꯦꯛꯇꯦ, ꯇꯨꯝꯗꯦ ꯈꯣꯠꯇꯦ, ꯑꯀꯤꯕ ꯐꯥꯎꯔꯤ ꯍꯥꯏꯕꯗꯨꯅ ꯑꯃꯅꯦꯕꯀꯣ꯫ ꯕꯠ ꯒꯣꯔꯃꯦꯟꯒꯤ ꯂꯩꯔꯤꯕ ꯃꯦꯁꯤꯅꯔꯤꯁꯤꯡꯗꯒꯤꯗꯤ ꯃꯗꯨꯒꯤꯗ ꯍꯥꯏꯐꯦꯠ ꯃꯈꯣꯏꯅ ꯃꯦꯟꯗꯦꯠ ꯑꯃ ꯌꯦꯡꯕ ꯀꯥꯟꯗ, ꯑꯃ ꯍꯥꯏꯐꯦꯠ ꯋꯥꯈꯜ ꯑꯃ ꯌꯦꯡꯕ ꯀꯥꯟꯗꯨꯗ ꯄꯣꯠ ꯑꯃꯗ ꯃꯣꯏꯗ ꯑꯩꯈꯣꯏꯒꯤ ꯊꯥꯖꯕꯒꯤꯀꯣ, ꯀꯩꯅꯣ ꯑꯃ ꯂꯩꯗꯅ, ꯂꯩꯕꯗꯒꯤ ꯃꯣꯏ ꯁꯤꯗ ꯌꯥꯔꯅꯤꯅ ꯍꯥꯏꯔꯤꯅꯦꯕꯀꯣ꯫ ꯑꯗꯨꯃꯥꯏꯅ ꯇꯧꯗꯅ ꯑꯩꯈꯣꯏꯅ ꯑꯦꯔꯤꯌꯥ ꯄꯨꯝꯅꯃꯛꯁꯦ, ꯆꯨꯔꯆꯥꯟꯄꯨꯔꯗꯕꯨ ꯑꯣꯏꯔꯣ, ꯃꯣꯔꯦꯗꯕꯨ ꯑꯣꯏꯔꯣ, ꯅꯠꯇ꯭ꯔꯒꯅ ꯏꯝꯐꯥꯜ ꯃꯅꯨꯡꯗꯕꯨ ꯑꯣꯏꯔꯣ, ꯂꯩꯔꯤꯕ IDP ꯃꯌꯥꯝꯁꯤꯡ ꯑꯁꯤ ꯍꯟꯖꯤꯜꯂꯛꯄ ꯃꯇꯝꯗ IDPꯁꯤꯡ ꯂꯣꯏꯅ ꯂꯣꯏꯅꯅ ꯂꯩꯔꯤꯕ ꯒꯣꯔꯃꯦꯟꯒꯤ ꯁꯦꯀ꯭ꯌꯨꯔꯤꯇꯤ ꯑꯦꯖꯦꯟꯁꯤ ꯃꯌꯥꯝꯁꯤꯡ ꯑꯗꯨꯗꯩꯗ ꯑꯃꯗꯤ ꯁꯣꯁꯦꯜ ꯏꯟꯚꯥꯏꯔꯟꯃꯦꯟꯇ ꯇ꯭ꯔꯁꯇꯤ ꯃꯁꯤ ꯐꯨꯜꯂꯤ ꯔꯦꯁꯇꯣꯔ ꯇꯧꯕ ꯑꯃꯗꯤ ꯆꯪꯉꯦꯕ꯫ ꯅꯠꯇ꯭ꯔꯤꯐꯥꯎꯗꯤ ꯑꯩꯈꯣꯏꯅ ꯍꯥꯏꯔꯁꯨ ꯑꯃ ꯇꯧꯔꯁꯨ ꯃꯇꯝ ꯈꯔ ꯑꯗꯨꯝ ꯈꯥꯡꯅꯕ ꯅꯠꯇ꯭ꯔꯒ ꯃꯇꯝ ꯃꯇꯝꯗ ꯃꯥꯏ ꯀꯩꯅꯣꯗꯣ ꯂꯧꯔꯛꯄ ꯅꯠꯇꯅ ꯑꯗꯨꯝ ꯑꯩꯈꯣꯏꯗꯤ ꯍꯧꯖꯤꯛꯇꯤ ꯃꯁꯤ ꯑꯩꯈꯣꯏꯒꯤ ꯄ꯭ꯔꯣꯒ꯭ꯔꯦꯁꯇ ꯑꯣꯏꯅꯀꯣ ꯆꯪꯁꯤꯜꯂꯒ ꯁꯨꯝ ꯂꯩꯕ ꯇꯥꯕꯅꯦꯕꯀꯣ꯫ ꯅꯠꯇ꯭ꯔꯒꯗꯤ ꯍꯥꯏꯕ ꯇꯣꯛꯄꯗꯤ ꯌꯥꯗꯦ, ꯑꯗꯨꯒ ꯇꯨꯃꯤꯟ ꯂꯩꯊꯣꯛꯄꯁꯨ ꯌꯥꯗꯦ꯫ ꯕꯠ ꯃꯗꯨ ꯍꯟꯖꯤꯜꯂꯛꯅꯕ ꯍꯣꯠꯅꯕꯗ ꯃꯥꯏꯀꯩ ꯀꯌꯥꯗꯒꯤ ꯑꯩꯈꯣꯏꯅ ꯃꯤꯠꯌꯦꯡ ꯀꯌꯥ, ꯈꯣꯡꯐꯝ ꯀꯌꯥ ꯂꯧꯈꯠꯄ ꯑꯃ ꯆꯪꯉꯤ꯫ ꯍꯦꯛꯇꯃꯛ ꯑꯩꯈꯣꯏꯅ ꯆꯪꯅꯤꯡꯉꯦ ꯆꯪꯅꯤꯡꯉꯦꯅ ꯆꯪꯉꯒ ꯂꯩꯔꯨꯕ ꯌꯥꯔꯣꯏ꯫ ꯔꯦꯁꯄꯣꯟꯁꯤꯕꯤꯂꯤꯇꯤ ꯑꯃ ꯐꯤꯛꯁ ꯇꯧꯔꯛꯀꯅꯤ꯫ ꯑꯗꯣ ꯒꯣꯔꯃꯦꯟꯒꯤ ꯔꯦꯁꯄꯣꯟꯁꯤꯕꯤꯂꯤꯇꯤ ꯂꯧꯕ ꯉꯝꯃꯤꯕ ꯃꯌꯥꯝꯁꯤꯡ ꯑꯗꯨꯅ ꯐꯤꯛꯁ ꯇꯧꯔꯕ ꯃꯇꯨꯡꯗ ꯃꯣꯏꯅ ꯆꯪꯉꯣ ꯍꯥꯏꯅ ꯆꯪꯈꯤ ꯇꯥꯔꯒꯗꯤ ꯑꯁꯣꯏ ꯑꯉꯥꯝ ꯊꯣꯛꯂꯒꯁꯨ ꯃꯗꯨꯒꯤ ꯁꯣꯛꯄꯒꯤ ꯀꯝꯄꯦꯟꯁꯦꯁꯟ ꯅꯠꯇ꯭ꯔꯒ ꯀꯔꯤꯒꯨꯝꯕ ꯃꯥꯒꯤ ꯗꯥꯏꯇꯗꯨ ꯆꯪꯉꯣ ꯍꯥꯏꯔꯤꯕ ꯑꯦꯖꯦꯟꯁꯤꯗꯨꯅ, ꯒꯣꯔꯃꯦꯟꯗꯨꯅ ꯄꯨꯕ ꯇꯥꯕꯅꯦꯕ, ꯅꯠꯇ꯭ꯔꯥ? ꯑꯗꯨꯒꯤ ꯄꯣꯠ ꯃꯌꯥꯝꯁꯤꯡꯗꯣ ꯃꯗꯨ ꯑꯩꯈꯣꯏ ꯃꯇꯝ ꯈꯔꯗꯤ ꯁꯣꯏꯗꯅ ꯑꯗꯨꯝ ꯆꯪꯈꯤꯅꯦꯅ ꯈꯜꯂꯤ ꯍꯧꯖꯤꯛ ꯂꯩꯕ ꯄꯣꯠꯁꯤꯗꯩꯗ꯫ ꯏꯚꯟ ꯒꯣꯔꯃꯦꯟ ꯁꯦꯝꯕꯒꯤ MLA ꯀꯧꯕ ꯐꯥꯎꯗ ꯏꯊꯅꯤꯛ ꯂꯥꯏꯟꯗ ꯌꯦꯡꯉꯒ ꯄꯥꯔꯇꯤꯒꯤ MLA ꯀꯧꯕ ꯐꯥꯎꯗ ꯆꯠꯇꯦꯅ ꯍꯥꯏꯕ ꯌꯥꯎꯔꯛꯏꯁꯤꯅꯦꯕꯀꯣ꯫ Then ꯁ꯭ꯇꯦꯠꯃꯦꯟꯗ ꯇꯣꯉꯥꯟ ꯇꯣꯉꯥꯟꯕ ꯍꯧꯖꯤꯛ ꯃꯅꯤꯄꯨꯔꯗ ꯁꯦꯄꯔꯦꯠ ꯑꯦꯗꯃꯤꯅꯤꯁꯇ꯭ꯔꯦꯇꯤꯞ ꯑꯦꯟ ꯑꯩꯈꯣꯏꯒꯤ ꯌꯨꯅꯤꯌꯟ ꯇꯦꯔꯤꯇꯣꯔꯤ, ꯂꯦꯖꯤꯁꯂꯦꯆꯔ ꯌꯥꯎꯕ ꯌꯨꯅꯤꯌꯟ ꯇꯦꯔꯤꯇꯣꯔꯤ ꯑꯃ ꯁꯦꯝꯕ ꯅꯠꯇꯅ ꯑꯇꯣꯞꯄ ꯀꯩꯅꯣ ꯂꯩꯇꯦ ꯀꯥꯏꯅ, ꯄꯣꯏꯟ ꯂꯩꯇꯦ ꯀꯥꯏꯅ ꯑꯗꯨꯝ ꯍꯧꯖꯤꯛ ꯊꯣꯛꯂꯛꯏꯁꯤꯅꯦꯕ꯫ ꯁꯤꯒꯤ ꯃꯔꯛꯁꯤꯗꯩꯗ ꯑꯩꯈꯣꯏꯅ ꯁꯤꯆꯨꯋꯦꯁꯟꯁꯤ ꯌꯥꯝꯅ ꯀ꯭ꯔꯨꯁꯤꯌꯦꯜ ꯑꯣꯏꯕꯅꯤꯅ, ꯍꯦꯛꯇꯃꯛ ꯑꯩꯈꯣꯏꯒꯤ ꯂꯩꯔꯤꯕ ꯑꯩꯒꯤ ꯁ꯭ꯇꯥꯟꯁꯇꯒꯤ ꯑꯩꯒꯤ ꯂꯩꯔꯤꯕ ꯀꯩꯅꯣ ꯂꯣꯏ ꯏꯟꯇꯔꯄ꯭ꯔꯤꯠ ꯇꯧꯕ ꯌꯥꯔꯣꯏꯕꯀꯣ꯫ ꯃꯌꯥꯝ ꯄꯨꯝꯅꯃꯛꯁꯤ ꯂꯣꯏꯅꯃꯛ ꯄꯨꯟꯅ ꯑꯣꯚꯔꯑꯣꯜ ꯌꯦꯡꯕ ꯑꯃꯗꯤ ꯆꯪꯉꯦ꯫ ꯑꯗꯨ ꯌꯦꯡꯉ ꯃꯇꯨꯡꯁꯤꯗ ꯁꯣꯏꯗꯅꯗꯤ ꯍꯜꯂꯛꯀꯅꯤ ꯃꯅꯤꯄꯨꯔꯗ꯫ ꯃꯁꯤ ꯑꯩꯈꯣꯏ ꯊꯥꯖꯕꯁꯤ ꯁꯣꯏꯗꯅ ꯍꯜꯂꯛꯀꯅꯤ ꯍꯥꯏꯅ ꯑꯩ ꯂꯧꯋꯦ꯫ ꯑꯗꯨ ꯌꯥꯝ ꯊꯨꯅꯁꯨ ꯍꯜꯂꯛꯄ ꯑꯣꯏꯁꯅꯨ꯫ ꯑꯗꯨꯒ ꯂꯩꯔꯤꯕ IDPꯁꯤꯡ, ꯋꯥꯅꯔꯕ ꯃꯌꯥꯝꯁꯤꯡ, ꯆꯤꯡ ꯇꯝ ꯄꯨꯝꯅꯃꯛ ꯃꯁꯥ ꯃꯁꯥꯒꯤ ꯍꯥꯟꯅ ꯂꯩꯔꯤꯕ ꯃꯌꯨꯝ ꯈꯣꯏꯔꯤ ꯅꯥꯎꯐꯝ ꯇꯥꯐꯝꯗꯨꯗꯀꯣ ꯅꯨꯡꯉꯥꯏꯅ ꯂꯩꯈꯤꯕ ꯍꯥꯏꯕꯁꯦ ꯇꯥꯏꯕꯪ ꯁꯦꯝꯕ ꯃꯄꯨꯅ ꯃꯣꯏ ꯊꯧꯖꯥꯜ ꯄꯤꯕ ꯑꯣꯏꯁꯅꯨ ꯍꯥꯏꯕꯁꯦ ꯑꯩꯒꯤ ꯁꯨꯃꯥꯏꯅ ꯊꯝꯖꯅꯤꯡꯉꯤ꯫ ꯑꯣꯀꯦ, ꯊꯥꯒꯠꯆꯔꯤ ꯑꯣꯖꯥ꯫ ꯑꯣꯖꯥ, ꯃꯁꯤꯗ ꯃꯅꯤꯄꯨꯔ ꯑꯦꯁꯦꯝꯕ꯭ꯂꯤ ꯗꯤꯖꯣꯜꯚ ꯇꯧꯔꯒ ꯅꯧꯅ ꯏꯂꯦꯛꯁꯟ ꯄꯥꯡꯊꯣꯛꯄꯅ ꯑꯆꯨꯝꯕ ꯈꯣꯡꯊꯥꯡ ꯑꯣꯏꯒꯅꯤ ꯍꯥꯏꯗꯅ MPCCꯒꯤ ꯄ꯭ꯔꯁꯤꯗꯦꯟ ꯑꯣꯖꯥ ꯃꯦꯘꯆꯟꯗ꯭ꯔꯅ ꯊꯝꯂꯛꯂꯤ꯫ ꯑꯣꯖꯥꯅ ꯉꯁꯥꯏꯁꯨ ꯄꯟꯕꯤꯈ꯭ꯔꯦꯀꯣ, ꯃꯁꯤꯒꯤ ꯑꯦꯁꯦꯝꯕ꯭ꯂꯤ ꯗꯤꯖꯣꯜꯚ ꯇꯧꯕ ꯇꯧꯗꯕꯁꯦ ꯍꯟꯗꯛꯀꯤ ꯂꯥꯛꯀꯗꯧꯔꯤꯕ ꯐꯦꯕ꯭ꯔꯨꯋꯥꯔꯤꯒꯤ ꯇꯥꯡ 13 ꯁꯤꯐꯥꯎꯒꯤ ꯃꯅꯨꯡꯗ ꯈꯪꯒꯗꯧꯔꯤꯕꯅꯤ ꯑꯣꯖꯥ꯫ ꯑꯗꯨꯃꯛꯄꯨ ꯃꯁꯤ ꯌꯧꯗ꯭ꯔꯤꯉꯩꯗ ꯗꯤꯖꯣꯜꯚ ꯇꯧꯕ ꯍꯥꯏꯕꯁꯤꯃꯛꯁꯨ ꯑꯣꯖꯥ ꯑꯩꯈꯣꯏꯀꯣ, ꯑꯗꯨꯒꯤ ꯃꯃꯥꯡꯗ ꯑꯩꯈꯣꯏꯅ ꯌꯦꯡꯕ ꯌꯥꯔꯤꯁꯤ ꯀꯣꯡꯒ꯭ꯔꯦꯁꯀꯤ ꯃꯥꯏꯀꯩꯗꯒꯤ ꯍꯥꯏꯔꯤꯕ ꯄ꯭ꯔꯁꯤꯗꯦꯟ ꯔꯨꯜꯁꯤ ꯂꯥꯛꯇ꯭ꯔꯤꯉꯩꯒꯤ ꯃꯃꯥꯡꯗ, ꯍꯥꯏꯗꯤ ꯃꯈꯣꯏ ꯐꯝ ꯊꯥꯗꯣꯛꯑꯣ, ꯄ꯭ꯔꯁꯤꯗꯦꯟ ꯔꯨꯜ ꯂꯥꯛꯄꯅ ꯍꯦꯟꯅ ꯐꯔꯦ ꯍꯥꯏꯗꯅ ꯍꯥꯏꯔꯝꯃꯤꯕꯅꯤ꯫ ꯍꯥꯏꯔꯕ ꯃꯇꯨꯡꯗ ꯄ꯭ꯔꯁꯤꯗꯦꯟ ꯔꯨꯜ ꯂꯥꯛꯑꯀꯥꯟꯁꯤꯗ ꯍꯧꯖꯤꯛꯅ ꯑꯃꯨꯛ ꯄ꯭ꯔꯁꯤꯗꯦꯟ ꯔꯨꯜꯁꯤ ꯃꯌꯥꯝꯅ ꯑꯦꯛꯁꯄꯦꯛ ꯇꯧꯔꯝꯕ ꯃꯤꯂꯤꯇꯔꯤ ꯀ꯭ꯔꯦꯛꯗꯥꯎꯟꯒ ꯇꯧꯒꯗ꯭ꯔꯥ ꯈꯣꯠꯀꯗ꯭ꯔꯥ ꯍꯥꯏꯕꯗꯨꯒꯤ ꯋꯥꯡꯃꯗ ꯑꯃꯨꯛ ꯂꯥꯛꯈꯠꯂꯕꯅꯤꯅ, ꯄꯦꯟꯗ꯭ꯔꯕꯅꯤꯅ ꯄꯣꯄꯨꯂꯔ ꯒꯚꯔꯟꯃꯦꯟꯠ ꯑꯃꯃꯨꯛ ꯗꯤꯃꯥꯟ ꯇꯧꯔꯤꯅꯦꯕ ꯑꯣꯖꯥ꯫ ꯑꯗꯨꯃꯛꯄꯨ ꯑꯣꯖꯥꯅ ꯉꯁꯥꯏ ꯍꯥꯏꯐꯦꯠꯇꯤ ꯊꯝꯕꯤꯈ꯭ꯔꯦ꯫ ꯑꯗꯨꯕꯨ ꯉꯁꯥꯏꯒꯤ ꯑꯣꯄꯣꯖꯤꯁꯟꯒꯤ ꯃꯥꯏꯀꯩꯗꯒꯤ ꯁꯤꯒꯨꯝꯂꯕ ꯑꯃꯨꯛ ꯊꯝꯃꯛꯏꯕꯁꯤ, ꯃꯈꯣꯏꯁꯤ ꯑꯣꯄꯣꯖꯤꯁꯟꯒ ꯔꯨꯂꯤꯡꯒꯁꯤ ꯃꯥꯒꯤ ꯃꯥꯒꯤ ꯑꯅꯤꯡꯕ, ꯃꯥꯒꯤ ꯃꯥꯒꯤ ꯃꯦꯟꯗꯦꯠꯇꯨꯒꯤ ꯃꯇꯨꯡ ꯏꯟꯅ, ꯑꯣꯖꯥꯅꯁꯨ ꯉꯁꯥꯏ ꯃꯣꯏ ꯃꯇꯝ ꯃꯇꯝꯒꯤ ꯃꯇꯨꯡ ꯏꯟꯅ ꯁ꯭ꯂꯣꯒꯥꯟꯁꯨ ꯑꯗꯨꯝ ꯂꯥꯎꯏ, ꯑꯗꯒꯤ ꯔꯣꯡ ꯅꯦꯔꯦꯇꯤꯞ, ꯑꯗꯨꯒ ꯑꯦꯂꯤꯒꯦꯁꯟ ꯑꯗꯨꯃꯛ ꯇꯧꯅꯩ ꯍꯥꯏꯕꯁꯤ ꯃꯤꯌꯥꯝꯅꯗꯤ ꯈꯪꯉꯤ꯫ ꯑꯗꯨꯃꯛꯄꯨ ꯍꯧꯖꯤꯛꯁꯤ ꯆꯍꯤꯁꯦ ꯂꯣꯏꯁꯤꯜꯂꯛꯀꯗꯧꯔꯦ꯫ ꯁꯤꯒꯤ ꯃꯇꯥꯡꯁꯤꯗ ꯑꯩꯈꯣꯏꯅ ꯑꯦꯁꯦꯝꯕ꯭ꯂꯤ ꯗꯤꯖꯣꯜꯕ ꯇꯧꯔꯒ ꯑꯅꯧꯕ ꯃꯦꯟꯗꯦꯠ ꯑꯃ ꯌꯦꯡꯕ ꯍꯥꯏꯗꯅ ꯑꯣꯖꯥ ꯃꯦꯘꯆꯟꯗ꯭ꯔꯅ ꯊꯝꯃꯛꯏꯕ ꯁꯤꯒꯤ ꯁ꯭ꯇꯦꯠꯃꯦꯟꯁꯤꯗ ꯑꯣꯖꯥꯒꯤ ꯑꯣꯏꯕ ꯄꯣꯏꯟ ꯑꯣꯐ ꯚ꯭ꯌꯨꯗꯤ ꯑꯣꯖꯥ ꯀꯃꯥꯏꯅ ꯊꯝꯕꯤꯅꯤꯡꯉꯤ? ꯃꯥꯗꯤ ꯀꯪꯒ꯭ꯔꯦꯁꯀꯤ ꯄ꯭ꯔꯁꯤꯗꯦꯟ ꯑꯣꯏꯕꯅꯤꯅ ꯑꯗꯨꯝ ꯍꯥꯏꯕ ꯇꯥꯕꯅꯤ꯫ ꯃꯁꯤ ꯑꯩꯅ ꯑꯣꯏꯔꯁꯨ, ꯅꯪꯅ ꯑꯣꯏꯔꯁꯨ ꯑꯗꯨꯝ ꯍꯥꯏꯅꯦꯕꯀꯣ꯫ ꯍꯥꯏꯗꯤ ꯄꯣꯂꯤꯇꯤꯀꯦꯜ ꯄꯥꯔꯇꯤꯒꯤꯗꯤ ꯃꯥꯒꯤꯗꯤ ꯑꯅꯗꯔ, ꯃꯥꯅ ꯑꯩꯈꯣꯏ ꯔꯨꯂꯤꯡ ꯄꯣꯖꯤꯁꯟ ꯑꯃꯗ ꯂꯩꯒꯦ ꯍꯥꯏꯇꯥꯔꯒꯗꯤ ꯃꯁꯥꯅ ꯄꯤꯄꯜꯗꯒꯤ ꯃꯦꯟꯗꯦꯠ ꯑꯃ ꯂꯧꯗ꯭ꯔꯗꯤ ꯀꯃꯥꯏꯅ ꯑꯣꯏꯅꯤ? ꯃꯁꯥꯅ ꯑꯗꯨꯒꯤ ꯆꯥꯡꯌꯦꯡꯅꯁꯤ ꯍꯥꯏꯕꯒꯤ ꯋꯥꯅꯦꯕ꯫ ꯑꯗꯨ ꯃꯥꯏꯊꯤꯔꯒ ꯂꯩꯔꯤꯕ ꯃꯤ ꯑꯃꯅꯗꯤ ꯃꯁꯥꯅ ꯑꯅꯗꯔ ꯃꯥꯏ ꯄꯥꯛꯄ ꯑꯃ ꯂꯥꯛꯀꯦ ꯍꯥꯏꯇꯥꯔꯒꯗꯤ ꯆꯥꯡꯌꯦꯡ ꯑꯃ ꯆꯪꯗꯅꯗꯤ ꯌꯥꯕ ꯅꯠꯇꯦꯗꯣ꯫ ꯑꯗꯨꯒꯤ ꯆꯥꯡꯌꯦꯡꯗꯨ ꯇꯧꯁꯤ ꯁꯨꯝ ꯍꯥꯏꯕꯒꯤ ꯋꯥꯅꯦꯕꯀꯣ꯫ ꯑꯗꯨ ꯃꯤꯒꯤꯁꯨ ꯆꯥꯡꯌꯦꯡ ꯇꯧꯗꯣꯔꯤꯕ ꯃꯤꯗꯨꯅ ꯃꯥꯒꯤ ꯄꯣꯖꯤꯁꯟ ꯈꯣꯡ ꯇꯦꯛꯏꯉꯩ ꯅꯠꯇ꯭ꯔꯒ ꯈꯨꯠ ꯇꯦꯛꯏꯉꯩꯗ ꯑꯩ ꯌꯥꯔꯦ ꯊꯣꯛꯂꯛꯑꯣꯏꯕ꯫ ꯑꯩ ꯉꯝꯃꯤ ꯄꯣꯖꯤꯁꯟꯗꯨꯗ ꯑꯗꯨꯝ ꯑꯩ ꯑꯗꯨꯝ ꯁ꯭ꯇꯦꯟ ꯇꯧꯔ ꯂꯩꯅꯦꯕꯀꯣ꯫ ꯑꯩꯁꯨ ꯑꯩ ꯌꯥꯔꯦ ꯍꯥꯏꯕ ꯀꯥꯟꯗ ꯊꯣꯛꯂꯛꯀꯗꯣꯏꯅꯦꯕꯀꯣ꯫ ꯑꯗꯨꯒꯤ ꯇꯥꯟꯖꯥ ꯑꯗꯨꯝ ꯉꯥꯏꯅꯕꯒꯤ ꯋꯥꯅꯦꯕꯀꯣ꯫ ꯑꯗꯨꯅ ꯃꯥꯗꯤ ꯑꯗꯨꯝ, ꯃꯥ ꯑꯗꯨꯝ ꯍꯥꯏ ꯂꯩꯅꯤ, ꯃꯔꯝꯗꯤ ꯃꯥ ꯑꯗꯨ ꯑꯅꯗꯔ ꯃꯥ ꯆꯥꯡꯌꯦꯡ ꯑꯃ ꯌꯥꯎꯗ꯭ꯔꯤꯐꯥꯎꯗꯤ ꯃꯥꯅ ꯔꯨꯂꯤꯡ ꯀꯩꯅꯣꯗ ꯂꯥꯛꯄ ꯍꯥꯏꯕꯁꯤ ꯑꯣꯏꯕ ꯌꯥꯗꯕꯅꯤꯅ, ꯃꯥ ꯅꯣꯔꯃꯦꯜ ꯀꯣꯔꯁꯇ ꯃꯁꯥꯅ ꯑꯦꯁꯦꯝꯕ꯭ꯂꯤ ꯗꯤꯖꯣꯜꯕ ꯇꯧꯔꯒꯗꯤ ꯚꯣꯠ ꯇꯧ, ꯊꯥ 6ꯀꯤ ꯃꯅꯨꯡꯗ, ꯆꯍꯤ 1ꯒꯤ ꯃꯅꯨꯡꯗ, ꯑꯗꯨ ꯑꯗꯥ ꯍꯥꯏꯕꯅꯆꯤꯡꯕ ꯄꯣꯠ ꯑꯁꯤ ꯃꯥꯏ ꯀꯣꯟꯁꯇꯤꯇ꯭ꯌꯨꯁꯟꯗ ꯃꯇꯦꯛ ꯃꯇꯦꯛꯀꯤ ꯄꯤꯕꯒꯤ ꯋꯥꯅꯤ꯫ PR extend ꯇꯧꯕ, ꯆꯍꯤ 3 ꯑꯦꯛꯁꯇꯦꯟ ꯇꯧꯕ ꯌꯥꯏ, ꯑꯅꯗꯔ ꯃꯌꯥꯝ ꯌꯥꯈ꯭ꯔꯦꯕꯀꯣ꯫ ꯀꯣꯟꯁꯇꯤꯇ꯭ꯌꯨꯁꯟꯒꯤꯗꯤ ꯂꯥꯞꯁꯦꯁ ꯍꯥꯏꯕ ꯂꯩꯔꯣꯏꯕꯀꯣ꯫ ꯑꯗꯨꯝ ꯊꯣꯛꯂꯛꯀꯅꯦꯕ, ꯃꯔꯤ ꯃꯔꯤ ꯃꯥꯒꯤ ꯂꯩꯔꯤꯕ ꯇ꯭ꯔꯦꯖꯔꯤ ꯕꯦꯟꯆꯇꯨꯅ ꯂꯧꯅꯤꯡꯕ ꯀꯩꯅꯣ ꯑꯃ ꯂꯧꯔꯛꯄ ꯀꯥꯟꯗ ꯀꯩꯁꯨ ꯀꯩꯅꯣ ꯇꯧꯔꯨꯕ ꯌꯥꯔꯣꯏꯕꯀꯣ꯫ ꯑꯗꯨꯗꯩꯗ ꯑꯩꯅ ꯁ꯭ꯂꯣꯒꯥꯟ ꯂꯥꯎꯕ ꯌꯥꯏ, ꯀꯣꯟꯁꯇꯤꯇ꯭ꯌꯨꯁꯟ ꯀꯔꯤ ꯀꯔꯤ, ꯀꯣꯟꯁꯇꯤꯇ꯭ꯌꯨꯁꯟ ꯍꯥꯠꯇꯣꯛꯑꯦ, ꯁꯤꯗꯣꯛꯑꯦ, ꯂꯧꯊꯣꯛꯑꯦ, ꯑꯗꯨ ꯇꯧ, ꯃꯦꯅꯤ ꯊꯤꯡꯁ ꯍꯥꯏꯕ ꯌꯥꯈ꯭ꯔꯦꯀꯣ꯫ ꯑꯗꯨꯅ ꯃꯣꯏꯒꯤ ꯋꯥꯅꯦꯕ꯫ ꯕꯠ ꯂꯨꯔꯤꯗꯤ ꯍꯥꯏꯔꯤꯕ ꯄꯣꯠ ꯑꯁꯤꯗ ꯃꯥꯅ ꯚꯣꯠ ꯇꯧ ꯍꯥꯏꯔꯒ ꯍꯦꯛꯇ ꯇꯧꯒꯗꯕ ꯅꯠꯇꯦ꯫ ꯃꯔꯝꯗꯤ ꯚꯣꯠ ꯇꯧꯗꯣꯔꯤꯗꯣ ꯃꯥꯒꯤ ꯀꯣꯟꯁꯇꯤꯇ꯭ꯌꯨꯁꯟꯒꯤ ꯃꯅꯨꯡꯗ ꯇꯧꯒꯗꯕꯅꯤ꯫ ꯏꯂꯦꯛꯁꯟ ꯀꯃꯤꯁꯟꯗ ꯗꯤꯔꯦꯛꯇꯤꯞ ꯑꯃ ꯆꯪꯉꯤ, ꯁꯤꯅꯤ, ꯁꯤꯅꯤ, ꯁꯤꯅꯤ ꯍꯥꯏꯕꯅꯆꯤꯡꯕ ꯃꯌꯥꯝ ꯆꯪꯉꯤ꯫ ꯑꯗꯒꯤ ꯒꯣꯔꯃꯦꯟꯗꯒꯤ ꯔꯤꯀꯣꯃꯦꯟꯗꯦꯁꯟ ꯆꯪꯒꯅꯤ꯫ ꯁꯤ ꯄ꯭ꯔꯣꯁꯦꯁ ꯃꯌꯥꯝ ꯂꯥꯛꯀꯅꯦꯕ꯫ ꯍꯦꯛꯇ ꯑꯩꯅ ꯇꯧꯔꯣ, ꯀꯪꯒ꯭ꯔꯦꯁꯀꯤ ꯄ꯭ꯔꯁꯤꯗꯦꯟꯅ ꯇꯧꯔꯣ, ꯑꯃ ꯇꯧꯔꯣ ꯍꯥꯏꯔ ꯇꯧꯒꯗꯕ ꯅꯠꯇꯦꯕꯀꯣ꯫ ꯂꯩꯔꯤꯕ ꯄꯣꯠ ꯃꯌꯥꯝꯁꯤ ꯃꯥꯒꯤꯗꯤ ꯃꯥꯒꯤ ꯂꯩꯔꯤꯕ ꯄꯣꯠꯇꯣ ꯍꯥꯏꯐꯝ ꯊꯣꯛꯄꯒꯤ ꯇꯧꯔꯒꯗꯤ ꯐꯩꯗꯅ, ꯍꯥꯏꯗꯤ ꯆꯥꯟꯁ ꯑꯃꯗꯤ ꯐꯪꯉꯤꯗꯅ꯫ ꯏꯐ ꯑꯗꯨꯗ ꯂꯩꯔꯤꯕ ꯍꯧꯖꯤꯛꯀꯤ ꯂꯩꯔꯤꯕ ꯄꯤꯄꯜꯒꯤ ꯂꯩꯔꯤꯕ ꯁꯦꯟꯇꯤꯃꯦꯟ, ꯏꯃꯣꯁꯟ ꯃꯌꯥꯝꯁꯤꯡꯁꯤꯗ ꯑꯗꯨꯝ ꯚꯣꯠ ꯀꯥꯔꯛꯄꯁꯨ ꯌꯥꯏꯗꯅꯀꯣ꯫ ꯑꯗꯨꯒ ꯑꯗꯨꯒꯤ ꯀꯥꯔꯛꯀꯗꯧꯔꯤꯕ ꯒꯣꯔꯃꯦꯟꯗꯨꯅ ꯀꯔꯤ ꯄꯣꯔꯛꯄꯗ ꯉꯝꯒꯗꯒꯦ ꯍꯥꯏꯕꯗꯨꯅꯦꯕ ꯑꯩꯈꯣꯏꯅ, ꯃꯣꯏꯅ ꯍꯥꯏꯒꯗꯕꯗꯤ꯫ ꯑꯗꯨꯗꯤ ꯍꯥꯏꯗꯕꯤꯗ, ꯑꯃ ꯇꯧꯗꯕꯤꯗ, ꯚꯣꯠ ꯅꯨꯡ ꯑꯗꯨ ꯑꯗꯥ ꯍꯥꯏꯕꯗꯣ, ꯑꯗꯨꯗꯤ ꯃꯥꯏ ꯀꯩꯅꯣꯗꯨꯒꯤ ꯋꯥꯅꯤ, ꯁꯦꯟꯇꯤꯃꯦꯟꯇꯨꯗ ꯇꯣꯡꯒꯦ ꯍꯥꯏꯕꯒꯤ ꯋꯥꯅꯤ꯫ ꯑꯗꯨꯒ ꯇꯁꯦꯡꯅ ꯚꯣꯠ ꯄꯥꯝꯕ ꯀꯩꯅꯣ ꯇꯧꯕ ꯂꯩꯇꯥꯔꯒꯗꯤ, ꯑꯩꯈꯣꯏꯅ ꯇꯧꯔꯒꯗꯤ, ꯍꯥꯏꯔꯤꯕ ꯄꯣꯠꯁꯤꯗ ꯑꯩꯈꯣꯏꯅ ꯂꯥꯛꯑꯒꯗꯤ, ꯑꯩꯈꯣꯏ ꯁꯤꯒꯨꯝꯕ ꯃꯅꯤꯄꯨꯔꯗ ꯁꯤꯒꯨꯝꯕ ꯑꯦꯁꯄꯤꯔꯦꯁꯟ, ꯃꯌꯥꯝꯒꯤ ꯂꯩꯔꯤꯕ ꯑꯦꯛꯁꯄꯦꯛꯇꯦꯁꯟ ꯃꯌꯥꯝꯁꯤꯡ ꯑꯁꯦ ꯁꯤꯉꯩꯐꯥꯎꯗꯤ ꯑꯩꯈꯣꯏꯅ ꯊꯨꯡꯍꯟꯕ ꯉꯝꯒꯅꯤ ꯍꯥꯏꯗꯅꯀꯣ꯫ ꯁꯤꯉꯩꯗꯤ ꯃꯅꯤꯄꯨꯔꯒꯤ ꯏꯟꯇꯤꯒ꯭ꯔꯤꯇꯤꯗ, ꯃꯅꯤꯄꯨꯔꯒꯤ ꯂꯩꯔꯤꯕ ꯄꯤꯁ ꯑꯦꯟ ꯇ꯭ꯔꯦꯡꯀ꯭ꯋꯤꯂꯤꯇꯤꯗ ꯀꯪꯒ꯭ꯔꯦꯁꯅ ꯄꯥꯏꯔꯛꯑꯒꯗꯤ ꯁꯤꯁꯤꯉꯩꯗꯤ ꯑꯍꯣꯡꯕ ꯂꯥꯛꯍꯟꯕ ꯉꯝꯒꯅꯤ ꯍꯥꯏꯕꯅꯆꯤꯡꯕ ꯃꯈꯣꯏꯒꯤ ꯑꯣꯏꯕ ꯚꯤꯖꯟ ꯀꯩꯁꯨ ꯌꯥꯎꯗꯦꯕ꯫ ꯇꯁꯦꯡꯕꯒꯤ ꯌꯥꯎꯗꯦꯕꯀꯣ, ꯍꯥꯏꯔꯤꯕ ꯃꯌꯥꯝ ꯄꯨꯝꯅꯃꯛꯁꯤꯗ꯫ ꯑꯗꯨꯅ ꯚꯣꯠ ꯇꯧꯔꯣ, ꯀꯣꯟꯁꯇꯤꯇ꯭ꯌꯨꯁꯟ ꯑꯗꯨ ꯇꯧꯔꯦ, ꯑꯗꯥ ꯇꯧꯔꯦ ꯍꯥꯏꯕ ꯃꯥꯒꯤ ꯂꯤꯒꯦꯜ ꯀꯩꯅꯣꯗꯨꯗ ꯁꯨꯝ ꯌꯦꯡꯉ ꯍꯥꯏꯕꯩ ꯋꯥꯅꯦꯕꯀꯣ꯫ ꯑꯗꯨ ꯈꯛꯇꯅꯗꯤ ꯀꯩꯁꯨ ꯌꯥꯔꯣꯏ꯫ ꯃꯔꯝꯗꯤ ꯑꯩꯅ ꯌꯥꯔꯣꯏ ꯍꯥꯏꯁꯦ ꯍꯧꯖꯤꯛ ꯂꯩꯔꯤꯕ ꯔꯨꯂꯤꯡ ꯁꯧꯒꯠꯄꯒꯤ ꯅꯠꯇꯦ, ꯃꯥꯒꯤ ꯂꯣꯒꯤ ꯄ꯭ꯔꯣꯁꯤꯗꯤꯡꯁꯇꯨꯒꯤ ꯋꯥꯅꯦꯕ꯫ ꯍꯥꯏꯗꯤ ꯔꯨꯂꯤꯡ ꯂꯩꯔꯤꯕ ꯄꯣꯠꯁꯤꯁꯨ ꯇꯔꯥꯏꯅ ꯍꯦꯛꯇ ꯇꯣꯛꯀꯗꯕ ꯅꯠꯇꯦꯕ꯫ ꯃꯣꯏꯁꯨ ꯃꯣꯏꯒꯤ ꯄꯥꯡꯒꯜ ꯆꯥꯡꯌꯦꯡ ꯑꯃ ꯃꯣꯏꯁꯨ ꯈꯪꯉꯤꯕꯅꯦꯕ꯫ ꯍꯧꯖꯤꯛ ꯂꯩꯔꯤꯕ ꯃꯅꯤꯄꯨꯔꯒꯤ ꯁꯤꯆꯨꯋꯦꯁꯟꯁꯤꯗ BJPꯗ ꯀꯌꯥꯝ ꯇ꯭ꯔꯁ ꯗꯤꯐꯤꯁꯤꯠ ꯂꯩꯔꯦ, ꯀꯌꯥꯝ ꯐꯤꯕꯝ ꯐꯠꯇ꯭ꯔꯦ, ꯃꯔꯝꯗꯤ ꯑꯣꯖꯥ ꯕꯤꯃꯣꯜꯅ ꯊꯛ ꯂꯥꯎ ꯊꯣꯛꯂꯒ ꯚꯣꯠ ꯀꯥꯕꯗ ꯀꯩꯅꯣ ꯌꯥꯝ ꯂꯥꯏꯅ ꯀꯥꯈꯤꯗꯅꯀꯣ꯫ ꯑꯗꯨꯅ ꯑꯗꯨꯝ ꯈꯪꯉꯤꯕꯅꯦꯕ ꯃꯣꯏ ꯃꯌꯥꯝꯁꯤꯁꯨ ꯀꯩ ꯂꯩꯒꯗꯒꯦꯅ꯫ ꯑꯗꯨꯅ ꯂꯩꯔꯤꯕ ꯄꯣꯠ ꯃꯌꯥꯝꯁꯤꯡ ꯑꯁꯦ ꯍꯥꯏꯔꯤꯕ ꯄꯥꯏꯗ ꯇꯧꯒꯗꯕ ꯅꯠꯇꯦ꯫ ꯐꯤꯕꯝ ꯃꯇꯝ ꯈꯣꯡꯐ ꯚꯣꯠ ꯀꯥꯈꯤꯕ ꯌꯥꯏ, ꯚꯣꯠ ꯃꯥꯏꯊꯤꯕ ꯌꯥꯏ꯫ ꯑꯗꯨꯕꯨ ꯑꯩꯒꯤꯁꯨ ꯑꯩꯒꯤ ꯐꯤꯕꯝ ꯐꯔꯦ ꯍꯥꯏꯕ ꯃꯇꯝꯗꯨꯗ ꯊꯣꯛꯂꯛꯄ ꯅꯠꯇꯅꯗꯤ ꯍꯦꯛꯇ ꯂꯝꯕꯥ ꯇꯧꯁꯦꯅ ꯄꯥꯛ ꯊꯣꯛꯂꯛꯑꯣꯏꯕ꯫ ꯑꯣꯀꯦ꯫ ꯁꯤꯃꯈꯛꯇꯪ ꯁꯨꯃꯥꯏꯅ ꯊꯝꯖꯒꯦ꯫ ꯑꯣꯖꯥ, ꯂꯣꯏꯁꯤꯜꯂꯛꯄꯗ ꯑꯩꯈꯣꯏ ꯀꯣꯀꯣꯃꯤꯅ ꯉꯁꯤ ꯃꯣꯏꯔꯥꯡ ꯀꯣꯂꯦꯖ ꯔꯤꯂꯤꯐ ꯀꯦꯝꯞꯇ ꯑꯍꯤꯡ ꯌꯥꯔꯦ, ꯀꯣꯀꯣꯃꯤꯒꯤ ꯃꯥꯏꯀꯩꯗꯒꯤ ꯔꯤꯂꯤꯐ ꯀꯦꯝꯞꯇ ꯂꯩꯔꯤꯕ ꯃꯤꯑꯣꯏꯁꯤꯡꯁꯤ ꯃꯇꯧ ꯀꯔꯝꯅ, ꯍꯥꯏꯕꯗꯤ ꯑꯍꯤꯡ ꯌꯥꯔꯦꯛꯏ, ꯀꯔꯤ ꯆꯥꯔꯤ ꯊꯛꯏ ꯍꯥꯏꯕꯁꯤ ꯉꯥꯏꯍꯥꯛ ꯆꯠꯂꯒ ꯌꯦꯡꯁꯤꯜꯂꯨꯕ ꯅꯠꯇꯅ ꯃꯐꯝꯗꯨꯗ ꯌꯥꯔꯦꯛꯑꯀꯥꯟꯗ ꯀꯔꯝꯍꯥꯏꯅ ꯍꯤꯡꯂꯤ, ꯀꯔꯝꯍꯥꯏꯅ ꯆꯥꯔꯤ, ꯀꯃꯥꯏꯅ ꯇꯨꯝꯂꯤ ꯍꯥꯏꯕꯁꯤ ꯍꯛꯊꯦꯡꯅꯅ ꯃꯁꯥ ꯌꯥꯎꯅ, ꯃꯁꯥ ꯃꯁꯥ ꯌꯥꯎꯅ ꯌꯦꯡꯕꯒꯤ ꯈꯣꯡꯐꯝ ꯑꯃꯈꯛꯅꯤ, ꯈꯣꯡꯊꯥꯡ ꯑꯃꯈꯛꯅꯤ ꯑꯣꯖꯥ ꯂꯥꯛꯏꯕꯁꯦ꯫ ꯑꯗꯨꯃꯛꯄꯨ ꯍꯧꯖꯤꯛꯁꯤ ꯑꯩꯈꯣꯏꯒꯤ ꯀꯔꯤ ꯍꯥꯏꯅꯤ, ꯁꯤꯚꯤꯜ ꯁꯣꯁꯥꯏꯇꯤ ꯑꯣꯔꯒꯅꯥꯏꯖꯦꯁꯟꯁꯨ ꯌꯥꯝꯃꯛꯄ꯫ ꯑꯣꯖꯥ, ꯑꯩꯈꯣꯏ ꯅꯍꯥꯟꯒꯤ ꯍꯥꯏꯔꯤꯗꯨꯅꯤ, ꯑꯩꯈꯣꯏ ꯊꯪꯅ ꯊꯪꯅꯅ ꯅꯨꯃꯤꯠ ꯅꯤꯅꯤ, ꯇꯥꯡ ꯅꯨꯄꯤ ꯂꯥꯟ 11, 12 ꯁꯨꯃꯥꯏꯅ ꯂꯩꯈ꯭ꯔꯦ, ꯑꯗꯒꯤ 13ꯃꯨꯛꯁꯨ ꯑꯋꯥꯕꯁꯤ ꯃꯤꯌꯥꯝꯗꯗꯤ ꯑꯗꯨꯝ ꯊꯦꯡꯅꯕ꯫ ꯁꯨꯃꯥꯏꯅ ꯇꯧꯗꯅ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯅ ꯑꯩꯈꯣꯏꯒꯤ ꯃꯈꯣꯏꯅ ꯇꯧꯔꯤꯕ ꯊꯕꯛꯁꯤꯁꯨ ꯃꯤꯌꯥꯝꯒꯤꯅꯤ, ꯃꯈꯣꯏ ꯃꯌꯥꯝ, ꯃꯤꯌꯥꯝꯒꯤ ꯔꯤꯄ꯭ꯔꯖꯦꯟ, ꯃꯌꯥꯝꯒꯤ ꯚꯣꯏꯁꯁꯤ ꯃꯈꯣꯏꯅ ꯔꯦꯁ ꯇꯧꯔꯒ ꯃꯤꯌꯥꯝꯒꯤꯗꯃꯛꯇꯕꯨꯗꯤ ꯇꯧꯔꯤꯕꯅꯤ꯫ ꯑꯗꯨ ꯑꯣꯏꯕ ꯇꯥꯔꯒꯁꯨ ꯃꯤꯌꯥꯝꯅ ꯑꯃꯨꯛ ꯑꯩꯈꯣꯏꯒꯤ CSOꯁꯤꯡꯁꯤꯁꯨ ꯃꯁꯤꯡ ꯌꯥꯝꯈꯠꯂꯛꯄꯅ ꯍꯦꯜꯂꯀꯥꯟꯗ ꯃꯥꯒꯤ ꯃꯥꯒꯤ ꯇꯣꯉꯥꯟ ꯇꯣꯉꯥꯟꯕ ꯑꯥꯏꯗꯤꯌꯥꯁ, ꯇꯣꯉꯥꯟ ꯇꯣꯉꯥꯟꯕ ꯑꯥꯏꯗꯤꯌꯣꯂꯣꯖꯤꯗ ꯊꯕꯛ ꯇꯧꯕꯅꯤꯅ, ꯁꯨꯃꯥꯏꯅ ꯇꯣꯉꯥꯟ ꯇꯣꯉꯥꯟꯕ ꯑꯩꯈꯣꯏꯒꯤ ꯅꯍꯥꯟ ꯀꯣꯔꯀꯣꯝꯅ ꯇꯧꯕ ꯈꯣꯠꯄ ꯁꯨꯃꯥꯏꯅ ꯇꯧꯗꯅ ꯇꯧꯕꯁꯤ ꯃꯤꯌꯥꯝꯗ ꯃꯁꯤꯅꯁꯨ ꯅꯣꯡꯃꯒꯤ ꯁꯨꯔ ꯆꯥꯖꯔꯤꯕꯁꯤꯡꯗꯗꯤ ꯌꯥꯝꯅ ꯑꯋꯥꯕꯗꯤ ꯅꯪꯕ꯫ ꯑꯗꯨꯃꯛꯄꯨ ꯀꯣꯀꯣꯃꯤꯅꯁꯨ ꯇꯣꯉꯥꯟ ꯇꯣꯉꯥꯟꯕ ꯃꯅꯤꯄꯨꯔꯒꯤ ꯏꯁꯨꯗ ꯃꯈꯣꯏ ꯏꯅꯤꯁꯤꯌꯦꯇꯤꯞ, ꯔꯤꯄ꯭ꯔꯖꯦꯟꯇꯦꯁꯟ, ꯑꯗꯨꯒ ꯃꯈꯣꯏꯒꯤ ꯔꯦꯁꯄꯣꯟꯁꯤꯕꯤꯂꯤꯇꯤꯗꯤ ꯂꯧꯗꯕꯗꯤ ꯅꯠꯇꯦ꯫ ꯍꯟꯗꯛꯁꯨ ꯑꯅꯧꯕ, ꯌꯥꯝ ꯅꯧꯕ, ꯑꯃꯨꯛ ꯐꯥꯎꯕ ꯇꯧꯗ꯭ꯔꯤꯕ ꯁ꯭ꯇꯦꯞ ꯐꯣꯔꯋꯥꯔꯗ ꯑꯃꯈꯛꯅꯤ꯫ ꯃꯁꯤꯃꯛꯁꯨ ꯃꯈꯣꯏꯅ ꯄꯤꯔꯤꯕ, ꯃꯈꯣꯏꯅ ꯄꯤꯅꯤꯡꯉꯤꯕ ꯄꯥꯎꯖꯦꯜ ꯍꯥꯏꯇꯥꯔꯦ, ꯃꯈꯣꯏꯒꯤ ꯁꯤꯒꯅꯤꯐꯤꯀꯦꯟꯁꯁꯦ ꯑꯣꯖꯥ, ꯁꯤ ꯀꯔꯝꯍꯥꯏꯅ ꯌꯦꯡꯕ ꯌꯥꯏ? ꯀꯩꯅꯣꯅꯦ, ꯃꯁꯤ ꯃꯣꯏꯁꯨ ꯑꯩꯈꯣꯏꯒꯤ ꯁꯤꯌꯥꯔ ꯇꯧꯔꯤ ꯍꯥꯏꯕ ꯋꯥꯅꯤꯗ꯫ ꯑꯩꯈꯣꯏꯒꯤ IDPꯁꯤꯡ ꯋꯥꯔꯤꯕꯁꯤꯡ ꯑꯁꯦ ꯑꯩꯈꯣꯏꯁꯨ ꯃꯤꯌꯥꯝꯒꯤ ꯊꯕꯛ ꯇꯧꯕ ꯑꯣꯔꯒꯅꯥꯏꯖꯦꯁꯟ ꯑꯃ ꯑꯣꯏꯅ ꯅꯣꯏꯒꯤ ꯑꯋꯥꯕꯗꯣ ꯑꯩꯈꯣꯏꯁꯨ ꯈꯪꯉꯤ, ꯑꯩꯈꯣꯏꯁꯨ ꯅꯣꯏꯒꯤ ꯂꯩꯔꯤꯕ ꯀꯩꯅꯣꯗꯣ ꯅꯣꯡꯃꯇꯪ ꯑꯣꯏꯁꯨ ꯁꯔꯨꯛ ꯌꯥꯔꯤ, ꯅꯣꯏꯒꯤ ꯂꯩꯔꯤꯕ ꯂꯥꯏꯐ ꯁ꯭ꯇꯥꯏꯜ, ꯅꯣꯏꯒꯤ ꯂꯩꯕꯗꯨꯗꯩꯗ ꯑꯩꯈꯣꯏꯁꯨ ꯅꯣꯡꯃꯇꯪꯗꯤ ꯁꯔꯨꯛ ꯌꯥꯔꯤ ꯍꯥꯏꯕ ꯃꯈꯣꯏꯗ ꯁꯣꯂꯤꯗꯔꯤꯇꯤ ꯎꯠꯄ ꯋꯥꯅꯤꯗ꯫ ꯑꯗꯨꯒꯤ ꯀꯩꯅꯣꯗꯨꯅꯤ꯫ ꯑꯗꯨ ꯃꯁꯤꯗꯤ ꯑꯩꯈꯣꯏꯒꯤ being a responsible social organization ꯀꯣ, ꯁ꯭ꯇꯦꯛꯍꯣꯜꯗꯔ ꯑꯃ ꯇꯧꯐꯝ ꯊꯣꯛꯄꯅꯤ꯫ ꯃꯥꯒꯤ ꯄꯤꯄꯜꯒꯤ ꯁꯤꯚꯤꯜ ꯁꯣꯁꯥꯏꯇꯤ ꯑꯗꯨ ꯃꯥꯅ ꯃꯁꯛ ꯈꯪꯕ ꯍꯥꯏꯕꯁꯤ ꯇꯉꯥꯏ ꯐꯗꯕꯅꯤꯅꯀꯣ꯫ ꯑꯗꯣ ꯃꯣꯏꯁꯨ ꯍꯣꯠꯅꯔꯤ, ꯌꯥꯝ ꯀꯟꯅ ꯍꯣꯠꯅꯔꯤ꯫ ꯁꯣꯁꯤꯌꯦꯜ ꯔꯦꯁꯄꯣꯟꯁꯤꯕꯤꯂꯤꯇꯤ ꯑꯃꯅꯤ꯫ ꯁꯤꯒꯨꯝꯕ ꯃꯌꯥꯝ ꯄꯨꯝꯅꯃꯛꯅ ꯍꯣꯠꯅꯕꯁꯤꯅꯅꯦꯕ ꯑꯩꯈꯣꯏꯗ ꯄꯤꯁ ꯑꯦꯟ ꯇ꯭ꯔꯦꯡꯀ꯭ꯋꯤꯂꯤꯇꯤ ꯃꯅꯤꯄꯨꯔꯗ ꯃꯦꯟꯇꯦꯟ ꯇꯧꯔꯛꯀꯗꯣꯔꯤꯁꯦ꯫ ꯇꯣꯉꯥꯟ ꯇꯣꯉꯥꯟꯕ ꯑꯦꯡꯒꯜ ꯀꯌꯥꯗꯒꯤ, ꯇꯣꯉꯥꯟ ꯇꯣꯉꯥꯟꯕ ꯃꯥꯏꯀꯩ ꯀꯌꯥꯗꯒꯤ ꯍꯣꯠꯅꯔꯀꯥꯟꯗꯅꯦ ꯄꯣꯠ ꯂꯥꯛꯇꯣꯏꯁꯦ꯫ ꯂꯨꯔꯤꯗꯤ ꯍꯧꯖꯤꯛ ꯃꯇꯥꯡꯁꯤꯗ ꯑꯩꯅ ꯊꯝꯅꯤꯡꯕ ꯑꯃꯈꯛꯇꯪꯗꯤ ꯂꯩ꯫ ꯑꯩꯈꯣꯏꯒꯤ ꯄꯣꯂꯤꯇꯤꯀꯦꯜ ꯄꯥꯔꯇꯤꯁꯤꯡꯅꯁꯨ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅꯁꯨ, ꯂꯥꯜꯍꯧꯕꯁꯤꯡꯅꯁꯨ, ꯑꯗꯒꯤ ꯂꯩꯔꯤꯕ ꯃꯌꯥꯝ ꯄꯨꯝꯅꯃꯛꯁꯤꯅ ꯍꯣꯠꯅꯔꯤꯕꯁꯦ ꯃꯅꯤꯄꯨꯔꯒꯤ ꯏꯪꯊꯕ, ꯇꯞꯊꯕ, ꯆꯥꯎꯈꯠꯄ, ꯇꯪꯗꯨ ꯂꯩꯇꯥꯕ ꯄꯨꯔꯛꯅꯕꯅꯤ ꯍꯥꯏꯕꯁꯤꯅ ꯃꯥꯡꯗ ꯆꯞ ꯃꯥꯟꯅꯕ ꯁ꯭ꯂꯣꯒꯥꯟ ꯑꯃꯈꯛꯇꯅꯦꯕ ꯂꯥꯎꯔꯤꯁꯦ꯫ ꯑꯗꯨꯕꯨ ꯆꯍꯤ 50, 60 ꯆꯪꯁꯤꯜꯂꯛꯏꯕꯁꯤ, ꯊꯋꯥꯏ ꯀꯌꯥ ꯃꯥꯡꯈ꯭ꯔꯤꯕ, ꯁꯤꯈꯤꯕ ꯃꯌꯥꯝ ꯄꯨꯝꯅꯃꯛꯁꯤꯗ ꯃꯅꯤꯄꯨꯔꯁꯤ ꯀꯔꯝꯕ ꯅꯨꯃꯤꯠ ꯊꯥꯗ ꯏꯪꯅ ꯇꯞꯅ ꯂꯩꯕ ꯅꯨꯃꯤꯠꯁꯦ ꯌꯥꯎꯈ꯭ꯔꯒꯦ ꯍꯥꯏꯕꯁꯦ, ꯃꯁꯤ ꯑꯩꯒꯤ ꯋꯥꯍꯪꯅꯦꯕ꯫ ꯍꯣꯠꯅꯔꯤꯕ ꯃꯌꯥꯝ ꯄꯨꯝꯅꯃꯛꯁꯤꯒꯤ ꯍꯣꯠꯅꯔꯤꯕꯁꯤ ꯀꯔꯝꯍꯥꯏꯅ ꯍꯣꯠꯅꯔꯤꯅꯣ ꯁꯤ ꯑꯩ ꯏꯊꯟꯇ ꯚꯥꯞ ꯇꯥꯗꯕ ꯑꯃ ꯂꯩꯔꯦꯕ ꯍꯧꯖꯤꯛꯁꯦ꯫ ꯍꯥꯏꯗꯤ ꯍꯣꯠꯅꯔꯤꯗꯤ ꯑꯗꯨꯝ ꯍꯥꯏꯕ, ꯍꯣꯠꯅꯔꯤꯗꯤ ꯑꯗꯨꯝ ꯍꯥꯏꯕ, ꯑꯩꯅꯁꯨ ꯍꯣꯠꯅꯔꯤ, ꯃꯥꯅꯁꯨ ꯍꯣꯠꯅꯔꯤ, ꯁꯔꯀꯥꯔꯅꯁꯨ ꯍꯣꯠꯅꯔꯤ, ꯒꯣꯔꯃꯦꯟꯅꯁꯨ ꯍꯣꯠꯅꯔꯤ, ꯍꯣꯠꯅꯔꯤꯗꯤ ꯑꯗꯨꯝ ꯍꯥꯏꯕ꯫ ꯑꯗꯨꯕꯨ ꯑꯩꯅ ꯍꯦꯛ ꯈꯪꯖꯔꯛꯄ ꯆꯍꯤ 50ꯃꯨꯛꯀꯤ ꯑꯦꯛꯁꯄꯤꯔꯤꯌꯦꯟꯁꯁꯤꯅꯦꯗꯀꯣ꯫ ꯀꯔꯝꯕ ꯅꯨꯃꯤꯠ ꯊꯥꯗ ꯃꯅꯤꯄꯨꯔꯁꯤ ꯇꯪꯗꯨ ꯂꯩꯇꯥꯅ ꯏꯪꯅ ꯆꯤꯛꯅ ꯂꯩꯈ꯭ꯔꯕ ꯅꯨꯃꯤꯠ ꯌꯥꯎꯈ꯭ꯔꯒꯦ ꯍꯥꯏꯕꯁꯤ ꯋꯥꯍꯪ ꯑꯃ ꯑꯣꯏꯔꯛꯑꯦꯕꯀꯣ꯫ ꯑꯗꯨ ꯑꯣꯏꯇꯥꯔꯒꯗꯤ ꯑꯩꯈꯣꯏꯅ ꯍꯣꯠꯅꯔꯤꯕ ꯄꯨꯝꯅꯃꯛꯁꯤ ꯆꯨꯝꯃꯤꯕ꯭ꯔꯥ ꯂꯥꯜꯂꯤꯕ꯭ꯔꯥ ꯍꯥꯏꯕꯁꯦ ꯑꯩꯈꯣꯏ ꯏꯁꯥꯅ ꯑꯃꯨꯛꯇꯪ ꯃꯁꯤ ꯔꯤꯚꯤꯖꯤꯠ ꯇꯧꯔꯀꯥꯟꯁꯤꯗꯩꯗ ꯑꯩꯈꯣꯏ ꯑꯃꯨꯛꯇꯪ ꯋꯥꯈꯜꯁꯦ, ꯑꯩꯅ ꯆꯠꯂꯤꯕ ꯑꯦꯄ꯭ꯔꯣꯆꯁꯤꯕꯨ ꯆꯨꯝꯃꯤꯕ꯭ꯔꯥ ꯍꯥꯏꯅ ꯍꯣꯠꯅꯔꯤꯕ ꯄꯨꯝꯅꯃꯛꯅ ꯈꯟꯕꯒꯤ ꯃꯇꯝ ꯑꯝꯇꯪ ꯌꯧꯗ꯭ꯔꯤꯕ꯭ꯔꯥ? ꯀꯔꯝꯍꯥꯏꯅ ꯇꯧꯅ ꯃꯁꯤꯕꯨ ꯑꯩꯈꯣꯏꯒꯤ ꯑꯁꯨꯛ ꯌꯥꯝꯅ ꯑꯩꯈꯣꯏꯅ ꯍꯣꯠꯅꯔꯤꯕꯁꯤꯗ ꯑꯩꯈꯣꯏ ꯑꯁꯨꯛ ꯌꯥꯝꯅ ꯑꯦꯛꯁꯄꯤꯔꯤꯌꯦꯟꯁ ꯇꯧꯔꯤꯁꯤꯗ ꯑꯩꯈꯣꯏꯒꯤ ꯂꯥꯂꯣꯡꯁꯤ ꯀꯗꯥꯏꯗ ꯂꯥꯜꯂꯤ ꯅꯠꯇ꯭ꯔꯒ ꯆꯨꯝꯃꯤ? ꯆꯨꯝꯃꯤ, ꯀꯃꯥꯏꯅ ꯇꯧꯔꯤꯒꯦ ꯍꯥꯏꯅꯀꯣ꯫ ꯃꯁꯤ ꯑꯃꯨꯛꯇꯪ, ꯃꯁꯤ ꯃꯇꯝꯁꯤ ꯌꯧꯗ꯭ꯔꯤꯕ꯭ꯔꯥ ꯍꯥꯏꯕꯁꯤ ꯑꯩꯒꯤ ꯋꯥꯈꯜꯗꯒꯤ, ꯑꯩ ꯀꯨꯏꯔꯦ ꯃꯁꯤ ꯋꯥꯍꯪꯁꯤ ꯍꯪꯉ ꯁꯨꯝ ꯂꯩꯕ ꯏꯊꯟꯗꯀꯣ꯫ ꯑꯩ ꯑꯗꯨꯝ ꯁꯝꯇꯥꯏꯝꯁ ꯀꯩꯅꯣꯗꯒꯁꯨ ꯑꯩꯅ ꯏꯕ ꯂꯥꯏꯔꯤꯛꯁꯤꯡ ꯀꯩꯁꯤ ꯑꯥꯔꯇꯤꯀꯜꯗ ꯀꯩꯗꯀꯣ, ꯁꯝꯇꯥꯏꯝꯁ ꯃꯁꯤ ꯑꯩ ꯈꯔ ꯈꯔ ꯍꯥꯏꯂꯥꯏꯠ ꯇꯧꯕꯁꯨ ꯌꯥꯎꯔꯦꯀꯣ꯫ ꯑꯗꯣ ꯍꯧꯖꯤꯛꯁꯨ ꯑꯩ ꯃꯅꯤꯄꯨꯔꯒꯤ ꯑꯥꯏꯗꯤꯌꯥ ꯑꯣꯐ ꯃꯅꯤꯄꯨꯔꯒꯤ ꯁꯦꯄꯤꯡꯁꯦ, ꯑꯥꯏꯗꯤꯌꯥ ꯑꯣꯐ ꯃꯅꯤꯄꯨꯔꯗꯤ ꯑꯗꯨꯝ ꯍꯥꯏꯕ, ꯃꯅꯤꯄꯨꯔꯁꯤ ꯀꯔꯝꯍꯥꯏꯅ ꯇꯧꯕ ꯃꯅꯤꯄꯨꯔꯅꯣ ꯍꯥꯏꯕꯗꯨꯃꯗꯤ ꯑꯩꯈꯣꯏꯁꯤ ꯍꯧꯖꯤꯛ ꯄꯨꯊꯣꯛꯄ ꯉꯝꯕ꯭ꯔꯥ ꯉꯝꯗꯕ꯭ꯔꯥ ꯍꯥꯏꯕꯁꯤ ꯏꯁꯨ ꯑꯃꯅꯦꯕ꯫ ꯑꯩꯅ ꯃꯅꯤꯄꯨꯔ ꯑꯃ ꯍꯥꯏꯕꯁꯦ ꯃꯥꯒꯤ ꯑꯥꯏꯗꯤꯌꯥ ꯑꯃꯗꯤ ꯂꯩꯒꯗꯕꯅꯦꯕꯀꯣ꯫ ꯑꯗꯨꯒꯤ ꯑꯥꯏꯗꯤꯌꯥꯗꯨꯗ ꯀꯔꯝꯕ ꯑꯥꯏꯗꯤꯌꯥꯗ ꯆꯠꯂꯤꯒꯦ ꯍꯥꯏꯕꯁꯦ, ꯃꯁꯤ ꯑꯩꯈꯣꯏ ꯑꯃꯨꯛꯇꯪ ꯅꯩꯅꯕ ꯆꯨꯝꯕ꯭ꯔꯥ ꯍꯥꯏꯕꯁꯦꯀꯣ, ꯀꯃꯥꯏꯅ ꯇꯧꯕ ꯃꯅꯤꯄꯨꯔꯅꯣ ꯍꯥꯏꯕꯁꯦ ꯑꯃꯨꯛꯇꯪ ꯑꯩꯈꯣꯏ ꯄꯤꯟ ꯄꯣꯏꯟ ꯇꯧꯔ ꯊꯝꯕ ꯉꯝꯕ꯭ꯔꯥ ꯍꯥꯏꯕꯁꯦ, ꯑꯗꯨꯒꯤ ꯊꯝꯃꯤꯕ ꯃꯅꯤꯄꯨꯔꯗꯨꯗ ꯀꯅꯥ ꯀꯅꯥꯅ ꯁꯔꯨꯛ ꯌꯥꯔꯤ, ꯀꯃꯥꯏꯅ ꯌꯥꯔꯤ ꯍꯥꯏꯕꯅꯆꯤꯡꯕ꯫ ꯑꯁꯤ ꯍꯥꯏꯁꯤ ꯀꯩꯅꯣ ꯅꯠꯇꯦꯀꯣ꯫ ꯁꯤꯗ ꯌꯦꯡꯅꯤꯡꯉꯩꯗꯤ ꯑꯩꯈꯣꯏꯅ ꯃꯅꯤꯄꯨꯔꯁꯤꯗꯩꯗ ꯂꯩꯔꯤꯕꯁꯤꯗꯩꯗ ꯏꯟꯀ꯭ꯂꯨꯁꯤꯞ ꯀꯣꯂꯣꯅꯤꯌꯦꯂꯤꯖꯝꯒꯤ ꯁ꯭ꯇ꯭ꯔꯛꯆꯔ ꯑꯃ ꯌꯥꯎꯕ꯭ꯔꯥ? ꯏꯟꯗꯤꯌꯥꯒꯤ ꯂꯩꯔꯤꯕ ꯀꯩꯅꯣꯁꯤꯗꯩꯗ ꯆꯠꯊꯕ ꯃꯇꯝꯗꯀꯣ, ꯁꯤ ꯏꯟꯗꯤꯌꯥꯒꯤ ꯍꯣꯜ ꯀꯩꯅꯣꯁꯤꯡ ꯑꯁꯦ ꯑꯩꯒꯤ ꯃꯤꯠꯌꯦꯡꯗꯒꯤꯗꯤ ꯏꯟꯗꯤꯌꯥꯁꯤ, ꯏꯟꯗꯤꯌꯥꯒꯤ ꯐ꯭ꯔꯤꯗꯝꯁꯤ ꯀꯩꯅꯣ ꯍꯥꯏꯕ ꯀꯥꯟꯗ, ꯅꯦꯁꯟ ꯑꯃ ꯑꯣꯏꯅ ꯐ꯭ꯔꯤ ꯑꯣꯏꯔꯦ ꯍꯥꯏꯇꯥꯔꯒꯁꯨ ꯃꯥꯒꯤ ꯃꯅꯨꯡꯁꯤꯗꯩꯗ ꯃꯥꯒꯤ ꯁ꯭ꯇ꯭ꯔꯛꯆꯔꯦꯜꯂꯤ ꯏꯟꯀ꯭ꯂꯨꯁꯤꯞ ꯀꯣꯂꯣꯅꯤꯌꯦꯂꯤꯖꯝ ꯑꯃ ꯂꯩꯔꯤꯕ꯭ꯔꯥ ꯍꯥꯏꯕꯁꯦ, ꯃꯁꯤꯒꯤ ꯋꯥꯈꯜꯁꯤ ꯂꯩꯔꯤꯕ꯭ꯔꯥ ꯍꯥꯏꯕꯁꯦ ꯑꯩ ꯍꯧꯖꯤꯛ ꯑꯩꯉꯣꯟꯗ ꯅꯧꯅ ꯑꯦꯛꯁꯄꯤꯔꯤꯌꯦꯟꯁ ꯇꯧꯕ ꯄꯣꯠ ꯑꯃꯅꯦꯕ꯫ ꯁꯣꯁꯦꯜ ꯂꯦꯚꯦꯜꯗ, ꯄꯣꯂꯤꯇꯤꯀꯦꯜ ꯂꯦꯚꯦꯜꯗ ꯀꯣ, ꯁꯣꯁꯦꯜ ꯑꯦꯟ ꯄꯣꯂꯤꯇꯤꯀꯦꯜꯁꯦ ꯑꯩꯈꯣꯏ ꯄꯨꯟꯅ ꯐ꯭ꯔꯤ ꯑꯣꯏꯗꯕ ꯌꯥꯔꯣꯏꯕ꯫ ꯁꯝꯅ ꯍꯥꯏꯔꯀꯥꯟꯗ ꯔꯤꯂꯤꯖꯤꯌꯁ ꯄ꯭ꯔꯦꯛꯇꯤꯁꯦꯁ ꯃꯌꯥꯝꯗ ꯑꯩꯅ ꯆꯪꯕ ꯌꯥꯕ ꯌꯥꯗꯕ, ꯇꯧꯕ ꯌꯥꯕ ꯌꯥꯗꯕ ꯃꯌꯥꯝ ꯑꯃ ꯂꯩꯗꯅꯀꯣ꯫ ꯁꯤꯒꯤ ꯃꯌꯥꯝꯒꯁꯦ ꯐ꯭ꯔꯤ ꯑꯣꯏꯔꯛꯄ꯭ꯔꯥ ꯁꯣꯁꯥꯏꯇꯤꯁꯤꯗꯀꯣ? ꯑꯗꯨꯗꯒꯤ ꯄꯣꯂꯤꯇꯤꯀꯦꯜ ꯐ꯭ꯔꯤꯗꯝꯗꯨ ꯀꯃꯥꯏꯅ ꯂꯥꯛꯏ ꯈꯣꯠꯂꯤ, ꯌꯥꯝꯅ ꯃꯁꯤ ꯌꯥꯝ ꯑꯔꯨꯕ ꯄꯣꯠ ꯑꯃ, ꯑꯦꯔꯤꯌꯥ ꯑꯃꯅꯦꯕꯀꯣ꯫ ꯑꯗꯨꯅ ꯑꯩꯅ ꯎꯕ ꯏꯟꯗꯤꯌꯥꯗ ꯍꯧꯖꯤꯛ ꯂꯩꯔꯤꯕ ꯄꯣꯠꯁꯤꯗ ꯁ꯭ꯇ꯭ꯔꯛꯆꯔꯦꯜꯂꯤ ꯏꯟꯀ꯭ꯂꯨꯁꯤꯞ ꯀꯣꯂꯣꯅꯤꯌꯦꯂꯤꯖꯝꯒꯤ ꯄ꯭ꯔꯦꯛꯇꯤꯁ ꯑꯃ ꯆꯠꯊꯕ꯭ꯔꯥ? ꯃꯁꯤꯒꯤ ꯄ꯭ꯔꯦꯛꯇꯤꯁꯇꯨꯒꯤ ꯑꯦꯛꯁꯄꯥꯟꯁꯟꯗꯨ ꯃꯅꯤꯄꯨꯔꯗꯁꯨ ꯂꯩꯕ꯭ꯔꯥ? ꯂꯩꯗꯅꯀꯣ꯫ ꯑꯗꯨ ꯑꯣꯏꯇꯥꯔꯒꯗꯤ ꯀꯔꯝꯍꯥꯏꯅ ꯃꯥꯒꯤ ꯑꯥꯏꯗꯤꯌꯥꯗꯨꯗ ꯀꯔꯝꯍꯥꯏꯅ ꯑꯩꯈꯣꯏꯒꯤ ꯐ꯭ꯔꯤꯗꯝꯗꯨ ꯀꯔꯝꯍꯥꯏꯅ ꯃꯥꯒꯤ ꯑꯦꯁꯄꯤꯔꯦꯁꯟꯗꯨ ꯀꯃꯥꯏꯅ ꯃꯦꯟꯇꯦꯟ ꯇꯧꯅꯤ ꯍꯥꯏꯕꯁꯦ, ꯃꯁꯤ ꯅ꯭ꯌꯨ ꯑꯦꯛꯁꯄꯤꯔꯤꯌꯦꯟꯁ ꯑꯃꯅꯦꯕ ꯑꯩꯉꯣꯟꯗ꯫ ꯃꯁꯤ ꯅ꯭ꯌꯨ ꯑꯦꯛꯁꯄꯦꯔꯤꯃꯦꯟ ꯑꯃꯅꯤ꯫ ꯑꯗꯣ ꯉꯁꯥꯏꯒꯤ ꯑꯦꯔꯤꯌꯥꯁꯤꯗ ꯇꯨ ꯁꯝ ꯑꯦꯛꯁꯇꯦꯟ ꯑꯩ ꯀꯔꯤꯒꯨꯝꯕ ꯈꯔꯁꯨ ꯑꯗꯨꯝ ꯑꯩꯒꯤ ꯄꯔꯁꯅꯦꯜꯂꯤ ꯋꯥꯔꯛ ꯇꯧꯔꯒ ꯑꯗꯨꯝ ꯂꯩꯔꯤꯀꯣ꯫ ꯃꯇꯝ ꯆꯥꯕ ꯃꯇꯝꯗ ꯃꯗꯨ ꯍꯥꯏꯂꯥꯏꯠ ꯇꯧꯔꯛꯄ ꯃꯇꯝꯗ ꯀꯃꯥꯏꯅ ꯄꯤꯄꯜꯗꯒꯤ ꯀꯃꯥꯏꯅ ꯔꯦꯁꯄꯣꯟꯁ ꯇꯥꯏ ꯑꯗꯨꯅ ꯃꯗꯨ ꯃꯇꯝꯗꯨꯗ ꯌꯦꯡꯕ ꯇꯥꯔꯦ꯫ ꯑꯗꯨ ꯑꯩꯒꯤ ꯍꯥꯏꯄꯣꯊꯤꯁꯤꯁꯇꯤ ꯍꯧꯖꯤꯛ ꯂꯩꯔꯤꯕ ꯏꯟꯗꯤꯌꯥꯒꯤ ꯁ꯭ꯇ꯭ꯔꯛꯆꯔꯁꯦ, ꯃꯁꯤ ꯏꯟꯗꯤꯌꯥꯒꯤ ꯁ꯭ꯇ꯭ꯔꯛꯆꯔꯁꯤꯗꯩꯗ ꯃꯥꯒꯤ ꯁ꯭ꯇ꯭ꯔꯛꯆꯔꯦꯜꯂꯤ ꯃꯁꯤ ꯏꯟꯀ꯭ꯂꯨꯁꯤꯞ ꯀꯣꯂꯣꯅꯤꯌꯦꯂꯤꯖꯝꯒꯤ ꯑꯦꯇꯤꯆꯨꯠ ꯑꯃ ꯂꯩꯕ꯭ꯔꯥ, ꯃꯗꯨꯒꯤ ꯑꯦꯇꯤꯆꯨꯠꯇꯨ ꯃꯅꯤꯄꯨꯔꯗꯁꯨ ꯑꯦꯛꯁꯄꯥꯟ ꯇꯧꯕ꯭ꯔꯥ, ꯃꯗꯨꯒꯤ ꯄꯤꯄꯜ ꯀꯟꯁꯤꯌꯁꯅꯦꯁꯇꯨ ꯀꯔꯥꯏꯋꯥꯏꯗ ꯂꯩꯕꯅꯣ ꯍꯥꯏꯕꯗꯣ, ꯃꯗꯨ ꯑꯩ ꯁꯨꯃꯥꯏꯅ ꯌꯦꯡꯅꯤꯡꯉꯤ꯫ ꯑꯗꯨꯅ ꯃꯔꯝ ꯑꯣꯏꯒꯅꯦꯅ ꯈꯜꯂꯦꯕꯀꯣ꯫ ꯑꯩꯈꯣꯏ ꯄꯨꯝꯅꯃꯛꯅ ꯍꯣꯠꯅꯕ ꯄꯨꯝꯅꯃꯛꯇ ꯐꯣꯟ ꯇꯥꯗꯕ ꯃꯃꯤ ꯑꯃ ꯑꯩꯈꯣꯏꯗ ꯁꯨꯝ ꯆꯔꯥꯡꯅꯕ ꯑꯃ ꯂꯩꯔꯤꯁꯦꯅ ꯑꯩ ꯑꯗꯨꯃꯥꯏꯅ ꯑꯦꯛꯁꯄꯦꯛ ꯇꯧꯋꯦ꯫ ꯑꯗꯨꯅ ꯃꯁꯤ ꯍꯧꯖꯤꯛ ꯂꯩꯔꯤꯕ ꯑꯩꯈꯣꯏꯒꯤ ꯃꯨꯚꯃꯦꯟ, ꯑꯩꯈꯣꯏꯒꯤ ꯄꯔꯁꯦꯞꯁꯟ, ꯑꯩꯈꯣꯏꯒꯤ ꯚꯤꯖꯟ ꯃꯌꯥꯝꯁꯤꯡ ꯑꯁꯦ, ꯃꯁꯤ ꯑꯃꯨꯛꯇꯪ ꯑꯩꯈꯣꯏ ꯄꯨꯟꯅ ꯑꯩꯈꯣꯏꯒꯤ ꯔꯤꯁꯔꯁ ꯍꯥꯏꯇꯥꯔꯦꯀꯣ, ꯑꯃꯨꯛꯇꯪ ꯑꯩꯈꯣꯏ ꯔꯤꯁꯔꯁ ꯇꯧꯕ ꯑꯃ ꯗꯔꯀꯥꯔ ꯂꯩꯕ꯭ꯔꯥ ꯍꯥꯏꯅ ꯑꯩꯗꯤ ꯁꯨꯃꯥꯏꯅ ꯊꯝꯖꯅꯤꯡꯉꯤ ꯁꯤ ꯃꯇꯥꯡꯁꯦ꯫ ꯑꯣꯀꯦ, ꯊꯥꯒꯠꯆꯔꯤ ꯑꯣꯖꯥ, ꯌꯥꯝ ꯅꯨꯡꯉꯥꯏꯖꯩ꯫ ꯑꯩꯈꯣꯏꯒꯤ ꯑꯣꯖꯥꯒꯤ ꯃꯃꯜ ꯌꯥꯝꯂꯕ ꯃꯇꯝ ꯈꯔ ꯈꯖꯤꯛꯇꯪ ꯀꯥꯏꯊꯣꯛꯄꯤꯗꯨꯅ ꯑꯁꯤꯒꯨꯝꯂꯕ ꯑꯩꯈꯣꯏꯒꯤ ꯑꯌꯨꯛꯀꯤ ꯇꯣꯉꯥꯟ ꯇꯣꯉꯥꯟꯕ ꯄꯥꯎꯆꯦꯁꯤꯡ ꯅꯩꯅꯕꯗ ꯑꯣꯖꯥꯅ ꯁꯔꯨꯛ ꯌꯥꯕꯤꯕꯒꯤꯗꯃꯛꯇ ꯍꯟꯅ ꯍꯟꯅ ꯅꯣꯔꯠ ꯏꯁ ꯋꯤꯟꯗꯣꯒꯤ ꯃꯥꯏꯀꯩꯗꯒꯤ ꯑꯣꯖꯥꯕꯨ ꯊꯥꯒꯠꯄ ꯑꯃꯗꯤ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯃꯤꯠꯌꯦꯡ ꯇꯥꯕꯤꯔꯤꯕ ꯈ꯭ꯋꯥꯏ ꯄꯨꯝꯅꯃꯛꯀꯤ ꯃꯐꯝꯗꯒꯤ ꯉꯁꯤꯒꯤ ꯑꯣꯏꯅꯗꯤ ꯑꯩꯈꯣꯏꯒꯤ ꯑꯌꯨꯛꯀꯤ ꯅ꯭ꯌꯨꯁ ꯑꯦꯅꯥꯂꯥꯏꯁꯤꯁ ꯑꯁꯤ ꯃꯇꯥꯡ ꯑꯁꯤꯗ ꯂꯣꯏꯁꯤꯟꯖꯕꯒꯤ ꯈꯨꯗꯣꯡꯆꯥꯕꯁꯤ ꯃꯤꯌꯥꯝꯗꯒꯤ ꯂꯧꯖꯕꯒ ꯂꯣꯏꯅꯅ ꯀꯥꯏꯅꯔꯤꯕ ꯌꯥꯊꯪ ꯄꯤꯅꯕꯤꯔꯁꯤ꯫ Have a good day. ꯅꯔꯁꯁꯤꯡꯒꯤꯗꯃꯛ ꯑꯆꯧꯕ ꯑꯣꯄꯣꯔꯆꯨꯅꯤꯇꯤ ꯑꯃ ꯄꯨꯗꯨꯅ ꯂꯥꯛꯆꯔꯤ, ꯃꯗꯨꯗꯤ ꯍꯧꯖꯤꯛ ꯍꯧꯖꯤꯛ ꯃꯂꯦꯁꯤꯌꯥꯅ ꯏꯟꯗꯤꯌꯟ ꯅꯔꯁꯁꯤꯡꯒꯤ ꯑꯣꯏꯕ ꯈꯨꯗꯣꯡꯆꯥꯕ ꯄꯤꯅꯕꯒꯤꯗꯃꯛ ꯃꯤꯠꯌꯦꯡ ꯆꯪꯂꯛꯂꯤ꯫ BSc ꯅꯔꯁꯤꯡ ꯂꯣꯏꯔꯕ ꯆꯍꯤ 3ꯗꯒꯤ ꯇꯥꯗꯅ ꯑꯦꯛꯁꯄꯤꯔꯤꯌꯦꯟꯁ ꯂꯩꯔꯕ ꯃꯤꯑꯣꯏꯁꯤꯡꯅ ꯈꯨꯗꯣꯡꯆꯥꯕ ꯑꯁꯤ ꯂꯧꯕꯤꯍꯧ꯫ ꯈꯨꯗꯣꯡꯆꯥꯕ ꯑꯗꯨꯗꯤ ꯊꯥꯒꯤ ꯑꯣꯏꯕ salary 1 lakh, overtime incentive, free accommodation, ticketing ꯑꯃꯁꯨꯡ ꯂꯣꯡ ꯇꯥꯔꯝ ꯚꯤꯖꯥ ꯑꯁꯤꯅꯆꯤꯡꯕ ꯈꯨꯗꯣꯡꯆꯥꯕꯁꯤꯡ ꯑꯁꯤ ꯐꯪꯕꯤꯒꯅꯤ꯫ ꯑꯀꯨꯞꯄ ꯃꯔꯣꯜꯒꯤꯗꯃꯛ ꯃꯈꯥꯗ ꯄꯤꯖꯔꯤꯕ 7005273217 ꯅꯠꯇ꯭ꯔꯒ 7005063196ꯇ ꯀꯟꯇꯦꯛ ꯇꯧꯕꯤꯔꯛꯎ ꯅꯠꯇ꯭ꯔꯒ ꯑꯩꯈꯣꯏꯒꯤ office, North East Window TV Building, ꯍꯠꯇꯥ, new Checkon ꯔꯣꯗꯇ ꯂꯦꯡꯁꯤꯟꯕꯤꯔꯛꯎ꯫ ꯀ꯭ꯂꯥꯁ 12 ꯑꯃꯁꯨꯡ ꯒ꯭ꯔꯦꯖꯨꯋꯦꯠ ꯂꯣꯏꯔꯕ ꯃꯍꯩꯔꯣꯏꯁꯤꯡꯒꯤꯗꯃꯛꯇ ꯖꯔꯃꯅꯤꯗ ꯑꯣꯁꯕꯤꯜꯗꯨꯡ ꯄ꯭ꯔꯣꯒ꯭ꯔꯥꯝ ꯇꯝꯕ ꯌꯥꯕꯒꯤ ꯈꯨꯗꯣꯡꯆꯥꯕ ꯄꯤꯖꯔꯤ꯫ ꯍꯥꯏꯔꯤꯕ ꯄ꯭ꯔꯣꯒ꯭ꯔꯥꯝꯁꯤꯡ ꯑꯗꯨꯗꯤ, ꯑꯍꯥꯟꯕꯗ ꯑꯦꯀꯥꯎꯟꯇꯦꯟꯁꯤ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯀꯃꯔꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯑꯅꯤꯁꯨꯕꯗ ꯍꯣꯇꯦꯜ ꯃꯦꯅꯦꯖꯃꯦꯟꯠ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯑꯍꯨꯝꯁꯨꯕꯗ ꯏꯂꯦꯛꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯔꯤꯁꯨꯕꯗ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯉꯥꯁꯨꯕꯗ ꯀꯟꯁꯇ꯭ꯔꯛꯁꯟ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯨꯛꯁꯨꯕꯗ ꯑꯣꯇꯣꯃꯦꯇꯤꯛ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯦꯠꯁꯨꯕꯗ ꯏꯂꯦꯛꯇ꯭ꯔꯤꯀꯦꯜ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯅꯤꯄꯥꯟꯁꯨꯕꯗ ꯃꯦꯗꯤꯀꯦꯜ ꯇꯦꯛꯅꯤꯁꯤꯌꯟ ꯔꯦꯗꯤꯑꯣꯂꯣꯖꯤ ꯑꯦꯁꯤꯁꯇꯦꯟꯠ, MTRA, ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯃꯥꯄꯟꯁꯨꯕꯗ ꯃꯦꯗꯤꯀꯦꯜ ꯑꯦꯁꯤꯁꯇꯦꯟꯠ ꯑꯃꯁꯨꯡ 10ꯁꯨꯕꯗ ꯅꯔꯁꯤꯡ꯫ ꯍꯥꯏꯔꯤꯕꯁꯤꯡ ꯑꯁꯤ ꯇꯝꯅꯕꯒꯤꯗꯃꯛꯇ 12 ꯅꯠꯇ꯭ꯔꯒ ꯒ꯭ꯔꯦꯖꯨꯋꯦꯠ ꯂꯣꯏꯔꯕꯁꯤꯡꯅ ꯑꯦꯄ꯭ꯂꯥꯏ ꯇꯧꯕ ꯌꯥꯒꯅꯤ꯫ ꯂꯣꯏꯅꯅ ꯍꯥꯏꯔꯤꯕ ꯄ꯭ꯔꯣꯒ꯭ꯔꯥꯝꯁꯤꯡ ꯑꯁꯤ ꯇꯝꯕ ꯃꯍꯩꯔꯣꯏꯁꯤꯡꯅ ꯊꯥꯒꯤ ꯑꯣꯏꯕ ꯁ꯭ꯇꯥꯏꯄꯦꯟ 75,000ꯗꯒꯤꯅ 1 ꯂꯥꯈ ꯐꯥꯎꯕ ꯆꯍꯤ 3 ꯐꯪꯒꯅꯤ꯫ ꯂꯣꯏꯅꯅ 100% ꯖꯣꯕ ꯒꯥꯔꯦꯟꯇꯤ ꯏꯟ ꯖꯔꯃꯅꯤꯗ ꯑꯣꯏꯒꯅꯤ꯫ ꯂꯣꯏꯅ ꯂꯣꯏꯅꯅ 100% ꯑꯦꯖꯨꯀꯦꯁꯟ ꯂꯣꯟꯁꯨ ꯁꯄꯣꯔꯠ ꯇꯧꯖꯒꯅꯤ꯫ ꯑꯀꯨꯞꯄ ꯃꯔꯣꯜꯒꯤꯗꯃꯛ 7005063196ꯇ ꯀꯟꯇꯦꯛ ꯇꯧꯕꯤꯔꯛꯎ꯫ ꯃꯥꯁꯇꯔ ꯇꯧꯕꯤꯅꯤꯡꯕ ꯃꯍꯩꯔꯣꯏꯁꯤꯡꯒꯤꯗꯃꯛꯇ ꯁ꯭ꯄꯥꯔꯀꯜ ꯏꯖꯨ ꯁꯔꯚꯤꯁꯅ ꯑꯦꯕ꯭ꯔꯣꯗꯇ ꯃꯥꯁꯇꯔ ꯇꯧꯕ ꯌꯥꯕꯒꯤ ꯈꯨꯗꯣꯡꯆꯥꯕ ꯄꯤꯖꯔꯤ꯫ ꯃꯦꯅꯦꯖꯃꯦꯟꯠ, ꯏꯟꯖꯤꯅꯤꯌꯔꯤꯡ, ꯄ꯭ꯔꯣꯐꯦꯁꯅꯦꯜ ꯀꯣꯔꯁ ꯌꯥꯎꯅ ꯑꯦꯅꯤ ꯁꯕꯖꯦꯛꯇ ꯃꯥꯁꯇꯔ ꯇꯧꯕꯒꯤ ꯈꯨꯗꯣꯡꯆꯥꯕ ꯄꯤꯖꯔꯤ꯫ ꯇꯝꯕꯤꯅꯤꯡꯕ ꯃꯍꯩꯔꯣꯏꯁꯤꯡꯒꯤꯗꯃꯛꯇ course selection, documentation, English language training, visa application, mock interview preparation, ꯑꯦꯀꯣꯃꯣꯗꯦꯁꯟꯅꯆꯤꯡꯕ ꯁ꯭ꯄꯥꯔꯀꯜꯒꯤ ꯃꯥꯏꯀꯩꯗꯒꯤ ꯃꯇꯦꯡ ꯄꯤꯖꯔꯤ꯫ ꯂꯣꯏꯅꯅ 100% education loan, scholarship facilities, part time job ꯑꯦꯁꯤꯁꯇꯦꯟꯒꯤ ꯈꯨꯗꯣꯡꯆꯥꯕꯁꯨ ꯄꯤꯖꯔꯤ꯫ ꯍꯥꯏꯔꯤꯕ ꯀꯟꯇ꯭ꯔꯤꯁꯤꯡ ꯑꯗꯨꯗꯤ UK, USA, Ireland, Australia, Russia, Italy, ꯖꯔꯃꯅꯤꯅꯆꯤꯡꯕꯅꯤ꯫ ꯑꯀꯨꯞꯄ ꯃꯔꯣꯜꯒꯤꯗꯃꯛꯇ 7005273217 ꯅꯠꯇ꯭ꯔꯒ 9366230077 ꯅꯠꯇ꯭ꯔꯒ ꯑꯩꯈꯣꯏꯒꯤ office, North East Window TV Building, ꯍꯠꯇꯥ, new Checkon ꯔꯣꯗꯇ ꯂꯦꯡꯁꯤꯟꯕꯤꯔꯛꯎ꯫